ꯉꯁꯤꯒꯤ ꯃꯔꯨꯑꯣꯏꯕ ꯄꯥꯎꯗ, ꯑꯅꯤꯁꯨꯕ ꯇꯥꯡꯀꯛꯀꯤ ꯃꯤꯈꯜꯗ ꯚꯣꯇꯔ 7,77,000 ꯍꯦꯟꯕꯅ ꯅꯨꯄꯤ ꯃꯔꯤ ꯌꯥꯎꯅ ꯃꯤꯔꯦꯞ 98ꯒꯤꯗꯃꯛ ꯄꯣꯂꯤꯡ ꯁ꯭ꯇꯦꯁꯟ 1,151ꯗ ꯚꯣꯠ ꯊꯥꯗꯅꯒꯗꯧꯔꯤ꯫ ꯑꯊꯥꯞꯄ ꯄꯣꯂꯤꯡ ꯁ꯭ꯇꯦꯁꯟꯗ ꯃꯊꯧ ꯇꯧꯒꯗꯕ ꯄꯔꯁꯣꯅꯦꯜꯁꯤꯡ ꯆꯠꯅꯕ ꯍꯧꯈ꯭ꯔꯦ꯫ BJPꯅ ꯚꯥꯔꯠꯀꯤ ꯑꯇꯣꯞꯄ ꯁ꯭ꯇꯦꯠꯇ ꯅꯝꯗꯨꯅ ꯁꯥꯁꯟ ꯄꯥꯏꯅꯅꯕ ꯍꯣꯠꯅꯕꯒꯨꯝ ꯃꯅꯤꯄꯨꯔꯗꯗꯤ ꯃꯗꯨꯒꯤ ꯑꯥꯁꯥ ꯇꯧꯕꯤꯔꯨꯒꯅꯨ ꯍꯥꯏꯅ ꯆꯤꯐ ꯃꯤꯅꯤꯁꯇꯔ ꯑꯣꯀ꯭ꯔꯝ ꯏꯕꯣꯕꯤꯅ ꯐꯣꯡꯗꯣꯛꯈ꯭ꯔꯦ꯫ ꯑꯃꯗꯤ ꯔꯤꯁꯣꯔꯁ ꯀꯌꯥꯃꯔꯨꯝ ꯂꯩꯕ ꯁ꯭ꯇꯦꯠ ꯑꯁꯤ ꯀꯪꯒ꯭ꯔꯦꯁꯅ ꯆꯍꯤ 15 ꯑꯁꯤꯗ ꯊꯕꯛ ꯅꯤꯡꯊꯤꯅ ꯄꯥꯏꯈꯠꯄ ꯉꯝꯗ꯭ꯔꯦ ꯍꯥꯏꯅ BJPꯒꯤ ꯅꯦꯁꯅꯦꯜ ꯖꯦꯅꯔꯦꯜ ꯁꯦꯀ꯭ꯔꯦꯇꯔꯤ ꯔꯥꯝ ꯃꯥꯙꯕꯅ ꯐꯣꯡꯗꯣꯛꯈ꯭ꯔꯦ꯫ ꯈꯨꯔꯨꯝꯖꯔꯤ꯫ ISTVꯒꯤ ꯄꯥꯎ ꯃꯤꯠꯌꯦꯡ ꯇꯥꯕꯤꯔꯤꯕꯁꯤꯡꯕꯨ ꯇꯔꯥꯝꯅ ꯑꯣꯛꯆꯔꯤ꯫ ꯍꯧꯖꯤꯛ ꯄꯥꯎ ꯁꯟꯗꯣꯛꯅ ꯄꯤꯖꯔꯤ꯫ ꯉꯔꯥꯡ 11ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤ ꯃꯤꯈꯜꯒꯤ ꯑꯍꯥꯟꯕ ꯇꯥꯡꯀꯛꯀꯤ ꯚꯣꯠ ꯊꯥꯗꯅꯈ꯭ꯔꯕ ꯃꯇꯨꯡꯗ, ꯂꯥꯛꯂꯤꯕ ꯇꯥꯡ 8ꯗ ꯑꯅꯤꯁꯨꯕ ꯇꯥꯡꯀꯛꯀꯤ ꯚꯣꯠ ꯊꯥꯗꯅꯕꯒꯤꯗꯃꯛ ꯚꯣꯠ ꯈꯣꯝꯕꯒꯤ ꯆꯥꯡ ꯑꯌꯧꯕꯤ ꯊꯥꯛꯇ ꯀꯟꯈꯠꯅꯔꯛꯂꯤ꯫ ꯑꯅꯤꯁꯨꯕ ꯇꯥꯡꯀꯛꯀꯤ ꯃꯤꯈꯜ ꯑꯁꯤꯗ ꯚꯣꯇꯔ 7,77,121ꯅ ꯅꯨꯄꯤ ꯃꯔꯤ ꯌꯥꯎꯅ ꯃꯤꯔꯦꯞ 98ꯒꯤꯗꯃꯛ ꯄꯣꯂꯤꯡ ꯁ꯭ꯇꯦꯁꯟ 1,151ꯗ ꯚꯣꯠ ꯊꯥꯗꯅꯒꯗꯧꯔꯤ꯫ ꯇꯣꯉꯥꯟ ꯇꯣꯉꯥꯟꯕ ꯄꯣꯂꯤꯇꯤꯀꯦꯜ ꯄꯥꯔꯇꯤꯁꯤꯡ, ꯃꯔꯨꯑꯣꯏꯅ ꯀꯪꯒ꯭ꯔꯦꯁ, BJP, NPF, NPP, AITC ꯑꯃꯗꯤ ꯑꯇꯩ ꯄꯥꯔꯇꯤꯁꯤꯡꯒꯤ ꯂꯨꯆꯤꯡꯕꯁꯤꯡꯅ ꯃꯈꯣꯏ ꯃꯈꯣꯏꯒꯤ ꯃꯤꯔꯦꯞꯁꯤꯡꯒꯤꯗꯃꯛ ꯃꯤꯈꯜ ꯄꯥꯡꯊꯣꯛꯀꯗꯧꯔꯤꯕ ꯄꯣꯂꯤꯡ ꯁ꯭ꯇꯦꯁꯟ 22ꯗ ꯚꯣꯠ ꯈꯣꯝꯕꯒꯤ ꯊꯕꯛ ꯌꯥꯝꯅ ꯀꯟꯅ ꯆꯠꯊꯅꯔꯤ꯫ ꯑꯅꯤꯁꯨꯕ ꯇꯥꯡꯀꯛꯀꯤ ꯃꯤꯈꯜ ꯑꯁꯤꯗ ꯅꯨꯄꯤ ꯃꯔꯤ ꯌꯥꯎꯅ ꯃꯤꯔꯦꯞ 98ꯅ ꯃꯤꯈꯜ ꯊꯦꯡꯅꯒꯅꯤ꯫ ꯃꯤꯔꯦꯞ ꯊꯥꯗꯣꯛꯂꯤꯕ ꯄꯥꯔꯇꯤꯁꯤꯡꯗꯤ ꯀꯪꯒ꯭ꯔꯦꯁꯀꯤ 22, BJPꯒꯤ 22, CPIꯒꯤ ꯑꯅꯤ, ꯑꯣꯜ ꯏꯟꯗꯤꯌꯥ ꯇ꯭ꯔꯤꯅꯥꯃꯨꯜ ꯀꯪꯒ꯭ꯔꯦꯁꯀꯤ ꯇꯔꯨꯛ, NCPꯒꯤ ꯑꯃ, ꯄꯤꯄꯜꯁ ꯗꯦꯃꯣꯀ꯭ꯔꯦꯇꯤꯛ ꯑꯦꯂꯥꯌꯟꯁꯀꯤ ꯑꯃ, NPFꯀꯤ 11, NPPꯒꯤ ꯇꯔꯦꯠ, MPPꯒꯤ ꯑꯃ, MNDFꯀꯤ ꯃꯔꯤ, ꯂꯣꯛ ꯖꯅꯁꯛꯇꯤ ꯄꯥꯔꯇꯤꯒꯤ ꯃꯉꯥ, PRJAꯒꯤ ꯑꯅꯤ, NEIDPꯒꯤ ꯃꯉꯥ ꯑꯃꯗꯤ ꯏꯟꯗꯤꯄꯦꯟꯗꯦꯟꯠ ꯃꯤꯔꯦꯞ ꯃꯥꯄꯜꯅꯤ꯫ ꯃꯤꯈꯜ ꯄꯥꯡꯊꯣꯛꯀꯗꯧꯔꯤꯕ ꯑꯦꯁꯦꯝꯕ꯭ꯂꯤ ꯀꯣꯟꯁꯇꯤꯇꯨꯌꯦꯟꯁꯤ 22 ꯑꯗꯨꯗꯤ ꯂꯤꯂꯣꯡ, ꯊꯧꯕꯥꯜ, ꯋꯥꯡꯈꯦꯝ, ꯍꯩꯔꯣꯛ, ꯋꯥꯡꯖꯤꯡ ꯇꯦꯟꯊꯥ, ꯈꯥꯉꯕꯣꯛ, ꯋꯥꯕꯒꯥꯏ, ꯀꯛꯆꯤꯡ, ꯍꯤꯌꯥꯡꯂꯝ, ꯁꯨꯒꯅꯨ, ꯖꯤꯔꯤꯕꯥꯝ, ꯆꯥꯟꯗꯦꯜ, ꯇꯦꯡꯅꯧꯄꯜ, ꯐꯨꯡꯌꯥꯔ, ꯎꯈ꯭ꯔꯨꯜ, ꯆꯤꯉꯥꯏ, ꯀꯥꯔꯣꯡ, ꯃꯥꯎ, ꯇꯗꯨꯕꯤ, ꯇꯥꯃꯩ, ꯇꯃꯦꯡꯂꯣꯡ ꯑꯃꯗꯤ ꯅꯨꯡꯕꯥꯅꯤ꯫ ꯊꯧꯕꯥꯜ ACꯗ ꯆꯤꯐ ꯃꯤꯅꯤꯁꯇꯔ ꯑꯣ ꯏꯕꯣꯕꯤ, ꯅꯨꯡꯕꯥ ACꯗ ꯗꯤꯄꯨꯇꯤ ꯆꯤꯐ ꯃꯤꯅꯤꯁꯇꯔ ꯒꯥꯏꯈꯉꯝ ꯑꯃꯁꯨꯡ ꯆꯤꯉꯥꯏ ACꯗ ꯗꯤꯄꯨꯇꯤ ꯁ꯭ꯄꯤꯀꯔ ꯄ꯭ꯔꯦꯁꯣ ꯁꯤꯃꯔꯦ ꯃꯤꯈꯜ ꯊꯦꯡꯅꯔꯤ꯫ ꯑꯃꯔꯣꯝꯗ ꯃꯤꯈꯜ ꯅꯨꯃꯤꯠꯇ ꯄꯥꯝꯗꯕ ꯊꯧꯗꯣꯛ ꯊꯣꯛꯇꯅꯕ ꯃꯤꯈꯜ ꯄꯥꯡꯊꯣꯛꯀꯗꯧꯔꯤꯕ ꯑꯦꯁꯦꯝꯕ꯭ꯂꯤ ꯀꯣꯟꯁꯇꯤꯇꯨꯌꯦꯟꯁꯤꯁꯤꯡꯗ ꯁꯦꯟꯇ꯭ꯔꯦꯜ ꯄꯦꯔꯥꯃꯤꯂꯤꯇꯔꯤ ꯐꯣꯔꯁ ꯑꯃꯗꯤ ꯁ꯭ꯇꯦꯠ ꯄꯨꯂꯤꯁꯅ ꯑꯀꯟꯕ ꯆꯦꯛꯁꯤꯟ ꯊꯧꯔꯥꯡ ꯂꯧꯈꯠꯄ ꯍꯧꯈ꯭ꯔꯦ꯫ ꯑꯅꯤꯁꯨꯕ ꯇꯥꯡꯀꯛꯀꯤ ꯃꯤꯈꯜ ꯑꯁꯤꯒꯤꯗꯃꯛ ꯇꯃꯦꯡꯂꯣꯡ ꯗꯤꯁꯇ꯭ꯔꯤꯛꯀꯤ ꯑꯊꯥꯞꯄ ꯄꯣꯂꯤꯡ ꯁ꯭ꯇꯦꯁꯟ 10ꯒꯤ ꯑꯣꯐꯤꯁꯤꯌꯦꯜꯁꯤꯡ ꯉꯁꯤ ꯗꯤꯁꯇ꯭ꯔꯤꯛ ꯍꯦꯗꯀ꯭ꯋꯥꯔꯇꯔ ꯊꯥꯗꯣꯛꯈ꯭ꯔꯦ꯫ ꯄꯣꯂꯤꯡ ꯁ꯭ꯇꯦꯁꯟ ꯑꯗꯨꯗꯤ ꯃꯀꯨꯏꯅꯣ, ꯂꯦꯝꯇꯥ, ꯅꯥꯂꯣꯡ, ꯀꯥꯇꯤꯌꯥꯡ, ꯀꯇꯥꯡꯅꯝ, ꯄꯨꯝꯔꯥꯝ, ꯁꯦꯝꯄꯥꯇꯦ, ꯆꯣꯡꯃꯨꯟ, ꯇꯨꯏꯐꯥꯏ ꯑꯃꯁꯨꯡ ꯒꯥꯂꯣꯟꯅꯤ꯫ ꯉꯁꯤ ꯅꯣꯡ ꯆꯤꯡꯒꯤ ꯐꯤꯕꯝ ꯐꯠꯆꯤꯜꯂꯛꯇꯕ ꯑꯃꯁꯨꯡ ꯂꯝꯕꯤ ꯊꯣꯡ ꯐꯤꯕꯝ ꯆꯥꯗꯕꯅ ꯆꯠꯊꯣꯛ ꯆꯠꯁꯤꯟꯗ ꯈꯨꯗꯣꯡꯆꯥꯗꯕ ꯀꯌꯥ ꯃꯔꯨꯝ ꯃꯥꯌꯣꯛꯅꯈꯤ ꯍꯥꯏꯔꯤ꯫ ꯑꯇꯣꯞꯄ ꯄꯣꯂꯤꯡ ꯄꯔꯁꯅꯦꯜ ꯇꯤꯝ 70 ꯑꯃꯁꯨ ꯍꯌꯦꯡ ꯈꯣꯡꯁꯥꯟꯕ ꯍꯧꯒꯅꯤ ꯍꯥꯏꯔꯤ꯫ ꯄꯣꯂꯤꯡ ꯄꯔꯁꯅꯦꯜ ꯑꯃꯁꯨꯡ ꯁꯦꯀ꯭ꯌꯨꯔꯤꯇꯤꯁꯤꯡ ꯑꯁꯣꯏ ꯑꯉꯥꯝ ꯊꯣꯛꯇꯅꯕ ꯇꯥꯎꯟ ꯕꯦꯞꯇꯤꯁ ꯆꯔꯆꯀꯤ ꯄꯥꯁꯇꯔ ꯗꯣꯛꯇꯔ ꯅꯥꯝꯁꯥꯗꯥꯏꯅ ꯏꯁꯣꯔꯗ ꯊꯧꯅꯤꯖꯕꯒꯤ ꯊꯧꯔꯝꯁꯨ ꯄꯥꯡꯊꯣꯛꯈꯤ꯫ ꯊꯧꯔꯝ ꯑꯗꯨꯗ DEO B zone ꯂꯥꯜꯇꯤꯡꯀꯨꯃꯥ, SP P ꯒꯣꯂꯤꯌꯥꯃꯥꯡꯁꯨ ꯁꯔꯨꯛ ꯌꯥꯈꯤ꯫ ꯍꯧꯖꯤꯛꯇꯤ ꯁꯦꯝꯄꯠ ꯒꯥꯡꯊꯦ ꯆꯠꯀꯗꯕ꯫ ꯆꯩꯔꯛꯁꯤꯗ ꯆꯨꯔꯥꯆꯥꯟꯄꯨꯔ ꯗꯤꯁꯇ꯭ꯔꯤꯛꯀꯤ ꯃꯅꯨꯡ ꯍꯟꯖꯤꯟꯕ ꯄꯣꯂꯤꯡ ꯁ꯭ꯇꯦꯁꯟꯁꯤꯡꯒꯤ EVMꯁꯤꯡ ꯖꯤꯔꯤꯕꯥꯝ ꯐꯥꯎꯕ ꯄꯨꯊꯣꯛꯂꯕ ꯃꯇꯨꯡ, ꯖꯤꯔꯤꯕꯥꯝꯗꯒꯤ ꯍꯦꯂꯤꯀꯣꯞꯇꯔꯗ ꯗꯤꯁꯇ꯭ꯔꯤꯛ ꯍꯦꯗꯀ꯭ꯋꯥꯔꯇꯔ ꯐꯥꯎꯕ ꯉꯁꯤ ꯑꯁꯣꯏ ꯑꯉꯥꯝ ꯌꯥꯎꯗꯅ ꯄꯨꯔꯛꯈ꯭ꯔꯦ꯫ ꯄꯨꯟꯅ ꯄꯣꯂꯤꯡ ꯁ꯭ꯇꯦꯁꯟ 20ꯒꯤ EVM machine ꯑꯃꯗꯤ ꯄ꯭ꯔꯤꯖꯥꯏꯗꯤꯡ ꯑꯣꯐꯤꯁꯔꯁꯤꯡ ꯏꯟꯗꯤꯌꯟ ꯑꯦꯌꯔ ꯐꯣꯔꯁꯀꯤ ꯍꯦꯂꯤꯀꯣꯞꯇꯔ ꯁꯤꯖꯤꯟꯅꯗꯨꯅ ꯄꯨꯔꯛꯈꯤꯕꯅꯤ꯫ ꯄꯣꯂꯤꯡ ꯁ꯭ꯇꯦꯁꯟꯁꯤꯡ ꯑꯁꯤꯒꯤ ꯔꯦꯀꯣꯔꯗꯀ ꯂꯣꯏꯅꯅ ꯉꯔꯥꯡ ꯚꯣꯠ ꯊꯥꯗꯅꯈꯤꯕꯒꯤ ꯆꯥꯡ ꯑꯁꯤ ꯆꯥꯗ 84.50 ꯌꯧꯔꯦ ꯍꯥꯏꯔꯤ꯫ ꯉꯔꯥꯡ ꯄꯥꯡꯊꯣꯛꯈꯤꯕ ꯑꯍꯥꯟꯕ ꯇꯥꯡꯀꯛꯀꯤ ꯕꯤꯁꯅꯨꯄꯨꯔ ꯗꯤꯁꯇ꯭ꯔꯤꯛꯀꯤ ꯑꯣꯏꯅ ꯀꯦꯟꯗ꯭ꯔ ꯇꯔꯨꯛꯀꯤ ꯚꯣꯠ ꯊꯥꯗꯅꯈꯤꯕꯒꯤ ꯁ꯭ꯀ꯭ꯔꯨꯇꯤꯅꯤ ꯉꯁꯤ ꯃꯤꯅꯤ ꯁꯦꯀ꯭ꯔꯦꯇꯔꯤꯌꯦꯠꯇ ꯄꯥꯡꯊꯣꯛꯈ꯭ꯔꯦ꯫ ꯖꯦꯅꯔꯦꯜ ꯑꯣꯕꯖꯔꯚꯔ ꯑꯅꯤ ꯌꯥꯎꯅ ꯀꯦꯟꯗ꯭ꯔ ꯀꯦꯟꯗ꯭ꯔꯒꯤ ROꯁꯤꯡ ꯑꯃꯁꯨꯡ ꯃꯤꯔꯦꯞ ꯑꯣꯏꯈꯤꯕꯁꯤꯡꯒꯤ ꯃꯤꯍꯨꯠꯁꯤꯡꯁꯨ ꯁꯔꯨꯛ ꯌꯥꯈꯤ꯫ ꯄꯣꯂꯤꯡ ꯁ꯭ꯇꯦꯁꯟ ꯈꯔꯗ ꯆꯥꯗ 95 ꯍꯦꯟꯅ ꯚꯣꯠ ꯊꯥꯗꯈꯤꯕꯁꯤꯡ ꯅꯩꯅꯗꯨꯅ ꯑꯆꯨꯝ ꯑꯔꯥꯟ ꯄꯨꯊꯣꯛꯈꯤ꯫ ꯄꯣꯂꯤꯡ ꯁ꯭ꯇꯦꯁꯟ ꯈꯔꯗ ꯄꯣꯁꯇꯦꯜ ꯕꯦꯂꯣꯠ ꯆꯠꯈ꯭ꯔꯕ ꯃꯤꯑꯣꯏ ꯑꯅꯤ ꯚꯣꯠ ꯊꯥꯗꯕꯗ ꯑꯃꯨꯛ ꯌꯥꯎꯔꯝꯕꯗꯒꯤ ꯃꯈꯥ ꯇꯥꯅ ꯚꯣꯠ ꯑꯅꯤ ꯑꯗꯨ ꯕꯦꯂꯣꯠꯇ ꯆꯠꯅꯔꯔꯣꯏ ꯍꯥꯏꯅ ꯌꯥꯅꯈꯤ꯫ ꯗꯤꯁꯇ꯭ꯔꯤꯛ ꯑꯁꯤꯒꯤ ꯑꯣꯏꯅ ꯅꯧꯅ ꯃꯤꯈꯜ ꯍꯟꯒꯗꯕ ꯌꯥꯎꯗ꯭ꯔꯦ ꯍꯥꯏꯅ ꯗꯤꯁꯇ꯭ꯔꯤꯛ ꯏꯂꯦꯛꯁꯟ ꯑꯣꯐꯤꯁꯥꯔꯅ ꯐꯣꯡꯗꯣꯛꯂꯤ꯫ ꯉꯔꯥꯡ ꯕꯤꯁꯅꯨꯄꯨꯔ ꯖꯤꯂꯥꯒꯤ ꯑꯣꯏꯅ ꯚꯣꯠ ꯊꯥꯗꯕ ꯂꯣꯏꯁꯤꯟꯈ꯭ꯔꯦ꯫ ꯅꯨꯡꯗꯥꯡ ꯑꯊꯦꯡꯕꯗ ꯚꯣꯠꯇ ꯁꯤꯖꯤꯟꯅꯈꯤꯕ EVM machine, VVPAT machine ꯂꯣꯏꯅꯃꯛ ꯁ꯭ꯇ꯭ꯔꯣꯡ ꯔꯨꯝꯗ ꯊꯝꯖꯤꯟꯈ꯭ꯔꯦ꯫ ꯌꯥꯝ ꯆꯦꯛꯁꯤꯟꯅ CRPFꯅ ꯉꯥꯛꯑꯒ, ꯂꯦꯌꯔ ꯂꯦꯌꯔ ꯉꯥꯛꯑꯒ, CCTV fit ꯇꯧꯔꯒ ꯊꯝꯈ꯭ꯔꯦ꯫ BJPꯅ ꯚꯥꯔꯠꯀꯤ ꯑꯇꯣꯞꯄ ꯁ꯭ꯇꯦꯠꯇ ꯅꯝꯗꯨꯅ ꯁꯥꯁꯟ ꯄꯥꯏꯅꯅꯕ ꯍꯣꯠꯅꯕꯒꯨꯝ ꯃꯅꯤꯄꯨꯔꯗꯗꯤ ꯃꯗꯨꯒꯤ ꯑꯥꯁꯥ ꯇꯧꯕꯤꯔꯨꯅꯨ ꯍꯥꯏꯅ ꯆꯤꯐ ꯃꯤꯅꯤꯁꯇꯔ ꯑꯣꯀ꯭ꯔꯝ ꯏꯕꯣꯕꯤꯅ ꯐꯣꯡꯗꯣꯛꯈ꯭ꯔꯦ꯫ ꯋꯥꯐꯝ ꯑꯁꯤ 11ꯁꯨꯕ ꯃꯅꯤꯄꯨꯔ ꯑꯦꯁꯦꯝꯕ꯭ꯂꯤ ꯏꯂꯦꯛꯁꯟꯒꯤ ꯑꯅꯤꯁꯨꯕ ꯐꯦꯖꯒꯤ ꯄꯥꯡꯊꯣꯛꯀꯗꯧꯔꯤꯕ ꯃꯤꯈꯜꯒꯤ ꯂꯤꯂꯣꯡ ꯀꯦꯟꯗ꯭ꯔꯗ ꯀꯪꯒ꯭ꯔꯦꯁꯀꯤ ꯃꯤꯔꯦꯞ ꯑꯣꯏꯔꯤꯕ ꯑꯕꯗꯨꯜ ꯅꯥꯖꯤꯔꯒꯤ ꯐꯤꯔꯥꯜ ꯆꯤꯡꯈꯠꯄꯒꯤ ꯊꯧꯔꯝ ꯑꯃꯗ ꯐꯣꯡꯗꯣꯛꯈꯤꯕꯅꯤ꯫ ꯊꯧꯔꯝ ꯑꯗꯨꯗ MLA ꯑꯃꯗꯤ ꯃꯤꯅꯤꯁꯇꯔ ꯀꯌꯥꯁꯨ ꯁꯔꯨꯛ ꯌꯥꯈꯤ꯫ ꯆꯤꯐ ꯃꯤꯅꯤꯁꯇꯔꯅ ꯃꯈꯥ ꯇꯥꯅ BJPꯅ ꯃꯅꯤꯄꯨꯔꯗ ꯁꯥꯁꯟ ꯄꯥꯏꯅꯅꯕ ꯄꯥꯎꯆꯦꯁꯤꯡꯒꯤ ꯈꯨꯠꯊꯥꯡꯗ ꯄꯪꯍꯥꯏꯗ ꯍꯥꯏꯖꯤꯟꯕ, ꯒꯥꯔꯤ ꯑꯃꯟꯕꯗ ꯏꯁꯩ ꯈꯔ ꯁꯛꯂꯒ ꯚꯣꯠ ꯐꯪꯒꯅꯤ ꯈꯜꯂꯤꯕ BJPꯒꯤ ꯋꯥꯈꯜꯂꯣꯟ ꯃꯪꯐꯥꯎꯅꯔꯣꯏ꯫ ꯃꯅꯤꯄꯨꯔꯒꯤ ꯃꯤꯌꯥꯝ ꯂꯥꯏꯔꯤꯛ ꯍꯩꯕꯒꯤ ꯆꯥꯡ ꯌꯥꯝꯅ ꯋꯥꯡꯂꯕꯅꯤ꯫ BJPꯅ ꯃꯅꯤꯄꯨꯔꯒꯤ ꯃꯤꯈꯜ ꯑꯁꯤꯗ ꯃꯆꯤꯟ ꯃꯅꯥꯎ ꯐꯥꯎꯕ ꯇꯤꯀꯦꯠ ꯄꯤꯁꯤꯟꯗꯨꯅ ꯈꯠꯅꯅꯕ ꯁꯤꯟꯕ ꯊꯧꯑꯣꯡ ꯀꯌꯥꯁꯨ ꯆꯠꯊꯔꯤ꯫ ꯃꯈꯣꯏꯒꯤ ꯊꯧꯑꯣꯡ ꯑꯁꯤ ꯁꯤꯔꯕꯁꯨ ꯃꯔꯨꯅ ꯌꯨꯕꯒ ꯆꯞ ꯃꯥꯟꯅꯩ꯫ ꯃꯅꯤꯄꯨꯔꯒꯤ ꯃꯤꯈꯜ ꯑꯁꯤꯗ BJPꯅ ꯃꯈꯣꯏꯒꯤ ꯇꯤꯀꯦꯠ ꯄꯤꯕꯗ ꯁꯨꯞꯅꯇꯒꯤ ꯃꯨꯁꯂꯤꯝ ꯑꯃꯈꯛ ꯌꯥꯎꯔꯤ꯫ ꯀꯪꯒ꯭ꯔꯦꯁ ꯄꯥꯔꯇꯤꯒꯤꯗꯤ ꯃꯐꯝ ꯑꯍꯨꯝꯗ ꯇꯤꯀꯦꯠ ꯄꯤꯔꯤ ꯍꯥꯏꯈꯤ꯫ ꯚꯥꯔꯠꯀꯤ ꯆꯥꯎꯈ꯭ꯔꯕ ꯚꯥꯔꯠ ꯑꯁꯤ ꯃꯍꯥꯗꯦꯁ ꯑꯃꯅꯤ꯫ ꯁꯤꯒꯨꯝꯕꯒꯤ ꯄ꯭ꯔꯥꯏꯝ ꯃꯤꯅꯤꯁꯇꯔ ꯑꯃꯅ ꯆꯍꯤ 15ꯗ ꯇꯧꯕ ꯉꯝꯗꯕ ꯊꯕꯛꯁꯦ ꯊꯥ 15ꯗ ꯇꯧꯕꯤꯒꯦ ꯍꯥꯏꯕꯒꯨꯝꯕ꯫ ꯑꯩꯈꯣꯏ ꯃꯅꯤꯄꯨꯔꯁꯦ ꯑꯄꯪꯕꯔꯕ ꯃꯣꯏꯅ ꯉꯥꯡꯉꯤꯕ ꯃꯌꯥꯝꯁꯦ? ꯃꯅꯤꯄꯨꯔꯗ ꯂꯩꯕ ꯄ꯭ꯔꯖꯥꯁꯤꯡꯁꯦ ꯅꯍꯥꯟ ꯑꯩꯈꯣꯏꯒꯤ ꯏꯀꯥꯏ ꯈꯨꯝꯅꯖꯔꯤꯕ ꯔꯥꯍꯨꯜ ꯒꯥꯟꯙꯤꯖꯤꯅ ꯂꯥꯛꯑꯒ ꯁꯤꯗꯩꯗ ꯃꯤꯇꯤꯡꯗ ꯑꯦꯗ꯭ꯔꯦꯁ ꯇꯧꯕꯗ ꯃꯅꯤꯄꯨꯔꯗ ꯃꯅꯤꯄꯨꯔꯒꯤ ꯄꯥꯏꯅꯦꯄꯜ, ꯀꯤꯍꯣꯝ, ꯃꯁꯤꯒꯤ ꯃꯍꯥꯎꯁꯦ ꯏꯇꯣꯝ ꯇꯣꯉꯥꯟꯕꯅꯤ꯫ ꯁꯤꯗꯩꯗ ꯐꯖꯅ ꯐꯦꯛꯇꯔꯤ, ꯏꯟꯗꯁꯇ꯭ꯔꯤ ꯂꯤꯡꯈꯠꯂꯒꯗꯤ ꯂꯟꯗꯟꯗꯐꯥꯎ ꯊꯥꯕ ꯌꯥꯏ ꯍꯥꯏꯕꯗꯨꯕꯨ ꯃꯥꯅ ꯑꯥꯗ UPꯗ ꯆꯠꯂꯒ ꯔꯥꯍꯨꯜ ꯒꯥꯟꯙꯤꯅ ꯃꯅꯤꯄꯨꯔꯗ ꯀꯦꯔꯂꯥꯗ ꯍꯧꯕ ꯌꯨꯕꯤꯗꯨꯒꯤ ꯃꯍꯤꯗꯨꯕꯨ ꯂꯧꯊꯣꯛꯑꯒ ꯂꯟꯗꯟꯗ ꯊꯥꯒꯅꯦꯅ UPꯗ ꯃꯥꯅ ꯚꯣꯠ ꯈꯣꯝꯕꯗ ꯃꯆꯤꯟ ꯊꯤꯅ ꯍꯥꯏꯕ ꯉꯝꯃꯤꯕ ꯚꯥꯔꯠꯀꯤ ꯄ꯭ꯔꯥꯏꯝ ꯃꯤꯅꯤꯁꯇꯔꯁꯦ ꯀꯌꯥ ꯌꯥꯝꯅ ꯃꯆꯤꯟ ꯊꯤꯔꯝꯒꯅꯤ ꯍꯥꯏꯕꯁꯤ ꯈꯪꯅ ꯌꯦꯡꯕꯤꯌꯣꯕ꯫ ꯃꯁꯤ ꯈꯟꯅ ꯑꯗꯨꯝ, ꯃꯗꯨꯗ ꯑꯗꯨꯝ ꯈꯟꯅ ꯌꯦꯡꯕꯤꯌꯣꯕ꯫ ꯂꯝꯗꯝ ꯑꯁꯤꯒꯤ ꯆꯥꯎꯈꯠ ꯊꯧꯔꯥꯡꯒꯤ ꯊꯥꯗꯔꯛꯄ ꯐꯟ ꯃꯌꯥꯝ ꯑꯃ ꯀꯪꯒ꯭ꯔꯦꯁ ꯒꯚꯔꯟꯃꯦꯟꯠꯅ ꯃꯁꯥꯒꯤ ꯀꯥꯟꯅꯅꯕ ꯊꯩꯗꯣꯛꯏ ꯍꯥꯏꯅ ꯂꯤꯂꯣꯡ ꯀꯦꯟꯗ꯭ꯔꯗ BJPꯒꯤ ꯃꯤꯔꯦꯞ ꯑꯣꯏꯔꯤꯕ ꯑꯟꯋꯔ ꯍꯨꯁꯦꯟꯅ ꯃꯔꯥꯜ ꯁꯤꯔꯤ꯫ ꯑꯅꯤꯁꯨꯕ ꯇꯥꯡꯀꯛꯇ ꯄꯥꯡꯊꯣꯛꯀꯗꯧꯔꯤꯕ ꯃꯤꯈꯜꯒ ꯃꯔꯤ ꯂꯩꯅꯅ ꯂꯤꯂꯣꯡ ꯍꯥꯎꯔꯩꯕꯤ ꯃꯈꯥ ꯂꯩꯀꯥꯏꯗ ꯉꯁꯤ ꯄꯥꯡꯊꯣꯛꯈꯤꯕ ꯄꯣꯂꯤꯇꯤꯀꯦꯜ ꯀꯟꯐꯔꯦꯟꯁ ꯑꯃꯗ ꯋꯥꯐꯝ ꯑꯁꯤ ꯃꯍꯥꯛꯅ ꯐꯣꯡꯗꯣꯛꯈꯤꯕꯅꯤ꯫ ꯊꯧꯔꯝ ꯑꯗꯨꯗ BJPꯒꯤ ꯅꯦꯁꯅꯦꯜ ꯖꯦꯅꯔꯦꯜ ꯁꯦꯀ꯭ꯔꯦꯇꯔꯤ ꯔꯥꯝ ꯃꯥꯙꯕ ꯑꯃꯗꯤ ꯃꯅꯤꯄꯨꯔ ꯄ꯭ꯔꯗꯦꯁꯀꯤ ꯂꯨꯆꯤꯡꯕ ꯀꯌꯥꯁꯨ ꯁꯔꯨꯛ ꯌꯥꯈꯤ꯫ MLA local area development ꯐꯟꯁꯤꯡ ꯃꯁꯥꯒꯤ ꯂꯅꯥꯏ ꯑꯣꯏꯅ ꯁꯤꯖꯤꯟꯅꯗꯨꯅ ꯃꯄꯥꯟ ꯂꯝꯗ ꯃꯔꯜ ꯃꯊꯨꯝ ꯂꯦꯞꯁꯤꯜꯂꯦ ꯍꯥꯏꯈꯤ꯫ ꯅꯦꯁꯅꯦꯜ ꯖꯦꯅꯔꯦꯜ ꯁꯦꯀ꯭ꯔꯦꯇꯔꯤ ꯔꯥꯝ ꯃꯥꯙꯕꯅ ꯃꯅꯤꯄꯨꯔꯒꯤ ꯀꯜꯆꯔ ꯌꯥꯎꯗꯅ ꯏꯟꯗꯤꯌꯥꯒꯤ ꯀꯜꯆꯔ ꯃꯄꯨꯡ ꯐꯥꯔꯣꯏ꯫ ꯔꯤꯁꯣꯔꯁ ꯀꯌꯥꯃꯔꯨꯝ ꯂꯩꯕ ꯁ꯭ꯇꯦꯠ ꯑꯁꯤ ꯀꯪꯒ꯭ꯔꯦꯁꯅ ꯆꯍꯤ 15 ꯑꯁꯤꯗ ꯊꯕꯛ ꯅꯤꯡꯊꯤꯅ ꯄꯥꯏꯈꯠꯄ ꯉꯝꯗ꯭ꯔꯤ ꯍꯥꯏꯈꯤ꯫ इस बंद और ब्लॉकेज से आपको मुक्ति देना है, आपको डेवलपमेंट का परिचय देना है। डेवलपमेंट क्या होता है, आप आपके आंखों से देख सके, उसका आनंद ले सके, आपके जीवन में परिवर्तन आए, अच्छा जीवन आपको मिले, इसीलिए बीजेपी आया है। ꯈ꯭ꯋꯥꯏꯗꯒꯤ ꯑꯣꯏꯗꯕ ꯉꯥꯡꯕ ꯄꯥꯔꯇꯤ ꯑꯁꯤ BJPꯅ ꯑꯣꯏꯔꯦ꯫ ꯄꯥꯔꯇꯤ ꯑꯁꯤꯒꯤ ꯂꯨꯆꯤꯡꯕꯁꯤꯡꯅ ꯂꯥꯟꯅ ꯂꯝꯖꯤꯡꯗꯨꯅ ꯅꯨꯃꯤꯠ ꯈꯨꯗꯤꯡꯒꯤ ꯏꯝꯐꯥꯜꯗ ꯐꯣꯡꯕ ꯄꯥꯎꯆꯦ ꯈꯔ ꯗꯁꯥ ꯇꯥꯍꯟꯒꯗꯧꯔꯦ ꯍꯥꯏꯅ ꯆꯤꯐ ꯃꯤꯅꯤꯁꯇꯔ ꯑꯣꯀ꯭ꯔꯝ ꯏꯕꯣꯕꯤꯅ ꯐꯣꯡꯗꯣꯛꯈ꯭ꯔꯦ꯫ ꯍꯩꯔꯣꯛ ꯕ꯭ꯂꯣꯛ ꯀꯪꯒ꯭ꯔꯦꯁ ꯀꯃꯤꯇꯤꯅ ꯁꯤꯟꯗꯨꯅ ꯀꯦꯟꯗ꯭ꯔ ꯑꯁꯤꯒꯤ ꯁꯂꯨꯡꯐꯝ ꯃꯌꯥꯏ ꯂꯩꯀꯥꯏꯗ ꯂꯩꯕ ꯄꯕ꯭ꯂꯤꯛ ꯒ꯭ꯔꯥꯎꯟꯗ ꯄꯥꯡꯊꯣꯛꯈꯤꯕ ꯄꯣꯂꯤꯇꯤꯀꯦꯜ ꯀꯟꯐꯔꯦꯟꯁ ꯑꯃꯗ ꯋꯥꯐꯝ ꯑꯁꯤ ꯃꯍꯥꯛꯅ ꯐꯣꯡꯗꯣꯛꯈꯤꯕꯅꯤ꯫ ꯆꯤꯐ ꯃꯤꯅꯤꯁꯇꯔꯅ ꯃꯈꯥ ꯇꯥꯅ ꯀꯃꯤꯁꯟꯗꯒꯤ ꯑꯌꯥꯕ ꯂꯧꯔꯒ ꯐꯣꯡꯒꯗꯕ ꯑꯦꯗꯚꯔꯇꯤꯁꯃꯦꯟꯠ ꯌꯥꯔꯦ ꯄꯨꯔꯛꯂꯒꯅꯤ ꯍꯥꯏꯗꯨꯅ ꯍꯥꯏꯖꯤꯜꯂꯒ ꯄꯥꯎꯆꯦꯗ ꯍꯥꯞꯍꯜꯂꯨꯕꯗꯒꯤ ꯗꯁꯥ ꯑꯁꯤ ꯇꯥꯍꯟꯒꯗꯧꯔꯤꯕꯅꯤ꯫ ꯑꯦꯗꯤꯇꯔꯁꯤꯡꯅ ꯑꯦꯗꯚꯔꯇꯥꯏꯖ ꯇꯧꯈꯤꯕ ꯄꯥꯎꯆꯦꯁꯤꯡ ꯑꯗꯨ ꯅꯤꯡꯊꯧꯀꯥꯕ ꯐꯥꯎꯕꯒꯤ ꯃꯅꯨꯡꯗ FIR ꯄꯥꯜꯂꯒ ꯐꯥꯒꯗꯕꯅꯤ ꯍꯥꯏꯗꯨꯅ ECIꯅ ꯑꯣꯔꯗꯔ ꯑꯃ ꯊꯣꯛꯈ꯭ꯔꯦ꯫ ꯄꯥꯔꯇꯤ ꯑꯁꯤꯅ ꯃꯤꯗꯤꯌꯥꯕꯨ ꯂꯥꯟꯅ ꯂꯝꯖꯤꯡꯂꯤꯕ ꯑꯁꯤ ꯃꯈꯣꯏꯗ ꯄꯔꯥ ꯑꯃ ꯇꯝꯕꯤꯕ ꯃꯇꯝ ꯑꯣꯏꯔꯦ꯫ ꯏꯟꯗꯤꯌꯥꯅ ꯅꯤꯡꯈꯥ ꯇꯝꯂꯕ ꯃꯇꯨꯡ ꯂꯩꯕꯥꯛ ꯑꯁꯤꯒꯤ ꯐꯨꯔꯨꯞ ꯀꯥꯡꯂꯨꯞ ꯈꯨꯗꯤꯡꯃꯛ ꯆꯞ ꯃꯥꯟꯅꯅ ꯅꯨꯡꯁꯤ ꯆꯥꯟꯅꯅ ꯂꯩꯃꯤꯟꯅꯅꯕ ꯀꯣꯡꯒ꯭ꯔꯦꯁꯅ ꯁꯥꯒꯠꯂꯛꯈꯤꯕ ꯑꯁꯤꯒꯤ ꯑꯣꯟꯅ ꯇꯩꯅꯕꯗ ꯀꯥꯡꯂꯨꯞ ꯅꯥꯏꯕ ꯐꯨꯔꯨꯞ ꯑꯃꯈꯛꯇꯒꯤ ꯈꯟꯕ ꯑꯁꯤꯒꯨꯝꯕ ꯄꯥꯔꯇꯤꯁꯤꯡ ꯑꯁꯤ ꯃꯄꯥꯡꯒꯜ ꯀꯟꯈꯠꯍꯟꯕ ꯇꯥꯔꯕꯗꯤ ꯂꯩꯕꯥꯛ ꯑꯁꯤ ꯄꯨꯡꯆꯥꯏ ꯆꯥꯏꯗꯨꯅ ꯃꯅꯤꯄꯨꯔ ꯑꯁꯤꯁꯨ ꯂꯩꯔꯔꯣꯏ꯫ ꯍꯟꯗꯛꯀꯤ ꯏꯟꯗꯤꯌꯥ ꯁ꯭ꯇꯦꯠ ꯃꯉꯥ ꯑꯦꯁꯦꯝꯕ꯭ꯂꯤ ꯃꯤꯈꯜꯗ MLA seat 757ꯀꯤ ꯃꯅꯨꯡꯗ ꯁꯨꯞꯅꯒꯤ ꯃꯨꯁꯂꯤꯝ ꯀꯦꯟꯗꯤꯗꯦꯠ ꯀꯦꯟꯗ꯭ꯔꯗ ꯇꯤꯀꯦꯠ ꯄꯤꯕ ꯍꯥꯏꯕꯁꯤ ꯃꯥꯏꯅꯣꯔꯤꯇꯤꯁꯤꯡꯕꯨ ꯅꯝꯊꯕꯅꯤ꯫ ꯃꯁꯤꯗꯕꯨ ꯀꯔꯝꯅ ꯃꯥꯟꯅꯕ ꯈꯨꯟꯅꯥꯏ ꯄꯨꯔꯛꯀꯗꯧꯔꯤꯕꯅꯣ? BJP ꯑꯁꯤ ꯀꯥꯡꯂꯨꯞ ꯅꯥꯏꯗꯦ ꯍꯥꯏꯕ ꯌꯥꯔꯤꯕ꯭ꯔꯥ ꯍꯥꯏꯅ ꯆꯤꯐ ꯃꯤꯅꯤꯁꯇꯔꯅ ꯍꯪꯈꯤ꯫ ꯉꯁꯤꯒꯤ ꯊꯧꯔꯝ ꯑꯗꯨꯗ ꯗꯤꯄꯨꯇꯤ ꯆꯤꯐ ꯃꯤꯅꯤꯁꯇꯔ ꯒꯥꯏꯈꯉꯝ ꯒꯣꯕꯤꯟꯗꯥꯁ ꯀꯣꯟꯊꯧꯖꯝ, I ꯍꯦꯃꯣꯆꯟꯗ꯭ꯔ, N ꯂꯣꯀꯦꯟ, ꯀꯦꯟꯗ꯭ꯔ ꯑꯁꯤꯒꯤ ꯀꯣꯡꯒ꯭ꯔꯦꯁ ꯃꯤꯔꯦꯞ ꯑꯣꯏꯔꯤꯕ ꯃꯣꯏꯔꯥꯡꯊꯦꯝ ꯑꯣꯀꯦꯟꯗ꯭ꯔꯣꯁꯨ ꯁꯔꯨꯛ ꯌꯥꯈꯤ꯫ ꯍꯩꯔꯣꯛ ꯀꯦꯟꯗ꯭ꯔꯗ ꯄꯥꯏꯈꯠꯈ꯭ꯔꯕ ꯆꯥꯎꯈꯠ ꯊꯧꯔꯥꯡꯁꯤꯡ ꯎꯠꯄ ꯕꯨꯛꯂꯦꯠ ꯑꯃꯁꯨ ꯐꯣꯡꯈꯤ꯫ ꯑꯩꯈꯣꯏꯒꯤ ꯏꯝꯐꯥꯜꯗ ꯐꯣꯡꯕ ꯂꯣꯀꯦꯜꯒꯤ ꯈꯕꯔ ꯈꯔ ꯑꯃꯗꯤ ꯗꯁꯥ ꯇꯥꯍꯜꯂꯦꯅ ꯃꯣꯏꯅ ꯂꯥꯟꯅ ꯏꯂꯦꯛꯁꯟ ꯀꯃꯤꯁꯟ ꯑꯣꯐ ꯏꯟꯗꯤꯌꯥꯅ, ꯑꯩ ꯁꯤꯗ ꯑꯣꯔꯗꯔꯁꯨ ꯌꯥꯎꯔꯤꯑꯕ ꯁꯤꯗꯩꯗꯕ, ꯏꯂꯦꯛꯁꯟ ꯀꯃꯤꯁꯟ ꯑꯣꯐ ꯏꯟꯗꯤꯌꯥꯅ, ꯏꯂꯦꯛꯁꯟ ꯀꯃꯤꯁꯟ ꯑꯣꯐ ꯏꯟꯗꯤꯌꯥꯒꯤ ꯒꯥꯏꯗꯂꯥꯏꯟꯗꯨꯒꯤ ꯃꯇꯨꯡ ꯏꯟꯅ ꯃꯣꯏꯗꯒꯤ ꯄꯔꯃꯤꯁꯟ ꯂꯧꯔꯒ ꯐꯣꯡꯒꯗꯕ ꯈꯕꯔꯗ ꯐꯣꯡꯒꯗꯕꯁꯦ ꯐꯣꯡꯕ ꯌꯥꯔꯣꯏꯗꯧꯕꯁꯦ BJPꯒꯤ ꯂꯤꯗꯔꯁꯤꯡꯅ ꯌꯥꯔꯦ, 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 ꯄꯨꯔꯛꯑꯅꯤ, ꯄꯨꯔꯛꯑꯅꯤ ꯍꯥꯏꯔꯒ ꯈꯕꯔꯁꯤ ꯉꯁꯤ ꯅꯣꯡ ꯅꯤꯅꯤꯁꯦ BJPꯒꯤ ꯉꯥꯛꯇ ꯈꯕꯔ ꯁ꯭ꯄꯦꯁ ꯑꯝꯇ ꯂꯩꯇ꯭ꯔꯤꯈꯩ ꯑꯣꯏꯗ ꯄꯥꯗꯕ ꯃꯌꯥꯝꯗꯣ ꯍꯥꯞꯆꯤꯜꯂꯨꯕꯗꯒꯤ ꯍꯌꯦꯡ ꯅꯤꯡꯊꯧꯀꯥꯕ ꯐꯥꯎꯒꯤ ꯃꯅꯨꯡꯗ ꯍꯧꯖꯤꯛ ꯁꯤꯗ ꯂꯩꯔꯤꯕ BJPꯒꯤ ꯑꯣꯐꯤꯁ ꯕꯤꯌꯔꯔꯁꯤꯡ, ꯑꯗꯨꯗꯒꯤ ꯈꯕꯔ ꯐꯣꯡꯂꯤꯕ, ꯏꯆꯝ ꯆꯝꯖꯕ ꯈꯕꯔ ꯐꯣꯡꯂꯤꯕ ꯃꯌꯥꯝꯁꯦ FIR ꯄꯥꯜꯂꯒ ꯐꯥꯒꯗꯕꯅꯦꯅ ꯏꯂꯦꯛꯁꯟ ꯀꯃꯤꯁꯟ ꯑꯣꯐ ꯏꯟꯗꯤꯌꯥꯅ ꯍꯧꯖꯤꯛ ꯏꯟꯁꯇ꯭ꯔꯛꯁꯟ ꯄꯤꯔꯛꯑꯦꯕ꯫ ꯉꯔꯥꯡ ꯄꯥꯡꯊꯣꯛꯈꯤꯕ ꯑꯍꯥꯟꯕ ꯐꯦꯖꯀꯤ ꯏꯂꯦꯛꯁꯟꯗ ꯃꯤꯌꯥꯝ ꯍꯨꯞꯅ ꯁꯔꯨꯛ ꯌꯥꯈꯤꯕ ꯑꯃꯗꯤ ꯏꯪꯅ ꯆꯤꯛꯅ ꯄꯥꯡꯊꯣꯛꯈꯤꯕꯒꯤꯗꯃꯛ BJP Manipur ꯄ꯭ꯔꯗꯦꯁꯀꯤ ꯃꯥꯏꯀꯩꯗꯒꯤ ꯍꯥꯟꯅꯒꯤ ꯄ꯭ꯔꯁꯤꯗꯦꯟꯠ Th ꯆꯥꯎꯕꯅ ꯃꯅꯤꯄꯨꯔ ꯃꯤꯌꯥꯝꯗ ꯇꯧꯕꯤꯃꯜ ꯈꯪꯕ ꯎꯠꯂꯛꯂꯤ꯫ ꯉꯁꯤ ꯄꯥꯔꯇꯤꯒꯤ ꯑꯣꯐꯤꯁꯇ ꯄꯥꯡꯊꯣꯛꯈꯤꯕ ꯄꯥꯎꯒꯤ ꯃꯤꯐꯝ ꯑꯃꯗ ꯆꯥꯎꯕꯅ ꯋꯥꯐꯝ ꯑꯁꯤ ꯐꯣꯡꯗꯣꯛꯈꯤꯕꯅꯤ꯫ ꯂꯣꯏꯅꯅ ꯉꯔꯥꯡꯒꯤ ꯃꯤꯐꯝ ꯑꯗꯨꯗ ꯀꯔꯝ ꯀꯔꯝꯕ ꯄꯣꯂꯤꯡ ꯁ꯭ꯇꯦꯁꯟꯁꯤꯡ ꯔꯤꯄꯣꯜ ꯇꯧꯒꯗꯒꯦ ꯍꯥꯏꯕ ꯍꯧꯖꯤꯛ ꯐꯥꯎꯕ ꯈꯪꯕ ꯉꯝꯗ꯭ꯔꯤ ꯍꯥꯏꯅꯁꯨ ꯐꯣꯡꯗꯣꯛꯈꯤ꯫ ꯄꯣꯂꯤꯡ ꯈꯔꯗ ꯆꯤꯡꯗ ꯑꯃꯁꯨꯡ ꯇꯝꯄꯥꯛꯇꯁꯨ ꯃꯐꯝ ꯑꯃꯒꯨꯝꯕꯗ ꯈꯔ ꯌꯦꯠꯅꯕ ꯂꯩꯈꯤꯕꯗꯨꯅ ꯍꯧꯖꯤꯛ ꯗꯤꯁꯤꯁꯟ ꯂꯥꯛꯇ꯭ꯔꯤ, ꯔꯤꯄꯣꯜ ꯇꯧꯒꯗ꯭ꯔꯥ ꯇꯧꯔꯣꯏꯗ꯭ꯔꯥ ꯍꯥꯏꯕꯗꯨ꯫ ꯑꯗꯨꯕꯨ ꯃꯦꯖꯣꯔꯤꯇꯤ ꯑꯣꯐ the ꯃꯤꯠꯌꯦꯡꯗ ꯌꯦꯡꯉꯛꯄꯗ ꯌꯥꯝꯅ ꯄꯤꯁꯐꯨꯜꯂꯤ ꯇꯧꯕ, ꯑꯗꯨꯒ ꯄꯥꯔꯁꯦꯟꯇꯦꯖꯁꯨ ꯍꯥꯏꯌꯦꯁ ꯑꯣꯏꯕ ꯔꯦꯀꯣꯔꯠꯇ ꯃꯊꯛꯇ ꯇꯧꯈꯤꯕ ꯏꯂꯦꯛꯁꯟ ꯄꯨꯝꯅꯃꯛꯇꯒꯤ꯫ ꯃꯗꯨꯒꯤꯗꯃꯛꯇ ꯄ꯭ꯔꯖꯥꯗ, ꯃꯅꯤꯄꯨꯔꯒꯤ ꯄ꯭ꯔꯖꯥ ꯄꯨꯝꯅꯃꯛꯇ ꯃꯗꯨꯒꯤ ꯇꯧꯕꯤꯃꯟ ꯈꯪꯕꯗꯨ ꯚꯥꯔꯇꯤꯌ ꯖꯅꯇꯥ ꯄꯥꯔꯇꯤꯅ ꯎꯠꯆꯔꯤ꯫ ꯂꯤꯂꯣꯡ ꯀꯦꯟꯗ꯭ꯔꯗ ꯏꯟꯗꯤꯄꯦꯟꯗꯦꯟꯠ ꯃꯤꯔꯦꯞ ꯑꯣꯏꯔꯤꯕ Y ꯑꯟꯇꯥꯁ ꯈꯥꯟꯒꯤ ꯐꯤꯔꯥꯜ ꯆꯤꯡꯈꯠꯄꯒꯤ ꯊꯧꯔꯝ ꯑꯃ ꯂꯤꯂꯣꯡ ꯍꯥꯎꯔꯩꯕꯤ ꯃꯌꯥꯏ ꯂꯩꯀꯥꯏꯗ ꯂꯩꯕ ꯃꯁꯥꯒꯤ ꯌꯨꯝꯗ ꯄꯥꯡꯊꯣꯛꯈ꯭ꯔꯦ꯫ ꯐꯤꯔꯥꯜ ꯆꯤꯡꯈꯠꯄꯒꯤ ꯊꯧꯔꯝꯒ ꯃꯔꯤ ꯂꯩꯅꯅ ꯃꯤꯌꯥꯝꯒꯤ ꯃꯤꯐꯝ ꯑꯃꯁꯨ ꯄꯥꯡꯊꯣꯛꯈꯤ꯫ ꯃꯤꯔꯦꯞ ꯑꯣꯏꯔꯤꯕ ꯑꯟꯇꯥꯁ ꯈꯥꯟꯅ ꯀꯣꯡꯒ꯭ꯔꯦꯁ ꯑꯃꯗꯤ BJP party ꯑꯅꯤꯅ ꯇꯣꯉꯥꯟ ꯇꯣꯉꯥꯟꯕ ꯏꯁꯨ ꯀꯌꯥ ꯄꯨꯊꯣꯛꯇꯨꯅ ꯃꯤꯌꯥꯝꯕꯨ ꯃꯤꯅꯝꯗꯨꯅ ꯚꯣꯠ ꯈꯣꯝꯂꯤ꯫ ꯀꯣꯡꯒ꯭ꯔꯦꯁꯅ ꯀꯦꯟꯗ꯭ꯔꯁꯤꯗ ꯄꯥꯏꯈꯠꯂꯦ ꯍꯥꯏꯔꯤꯕ ꯊꯕꯛ ꯊꯧꯔꯝꯁꯤꯡ ꯑꯁꯤꯗꯤ ꯁꯔꯀꯥꯔ ꯑꯃ ꯂꯩꯕꯒꯤ ꯇꯧꯗꯕ ꯌꯥꯗ꯭ꯔꯕ ꯊꯕꯛ ꯊꯧꯔꯝꯁꯤꯡꯅꯤ꯫ ꯃꯁꯤꯅ ꯃꯈꯣꯏꯅ ꯃꯤꯌꯥꯝꯗ ꯂꯥꯟꯅ ꯄꯥꯎꯗꯝꯗꯨꯅ ꯑꯐꯕ ꯁꯥꯔꯤ꯫ ꯀꯔꯤꯒꯨꯝꯕ ꯃꯍꯥꯛꯅ ꯃꯥꯏ ꯄꯥꯛꯂꯕꯗꯤ ꯀꯦꯟꯗ꯭ꯔ ꯑꯁꯤꯒꯤ ꯁꯣꯠꯊꯔꯕ ꯏꯀꯣꯅꯣꯃꯤꯛ ꯐꯤꯕꯝ ꯐꯒꯠꯍꯟꯅꯕ ꯍꯣꯠꯅꯒꯅꯤ ꯍꯥꯏꯈꯤ꯫ ꯏꯀꯣꯅꯣꯃꯤꯀꯦꯜꯂꯤ ꯌꯥꯝꯅ ꯕꯦꯛꯋꯥꯔꯗ ꯑꯣꯏꯔꯒ ꯂꯩꯔꯤꯕ, ꯁꯦꯜꯐ ꯁꯁꯇꯦꯅꯦꯕꯜ ꯑꯣꯏꯅꯕ ꯃꯌꯥꯝꯁꯤꯡꯁꯤꯗ, ꯑꯟꯏꯝꯄ꯭ꯂꯣꯏꯃꯦꯟꯠ ꯌꯨꯠꯁꯤꯡꯁꯤꯗ ꯏꯝꯄ꯭ꯂꯣꯏꯃꯦꯟꯠ ꯖꯦꯅꯦꯔꯦꯠ ꯇꯧꯕ ꯑꯃꯁꯨꯡ ꯑꯩꯈꯣꯏꯒꯤ ꯑꯦꯒ꯭ꯔꯤꯀꯜꯆꯔ ꯔꯣꯝꯗ ꯃꯦꯟꯂꯤ ꯐꯣꯀꯁ ꯇꯧꯖꯒꯦꯅ ꯈꯟꯖꯔꯤ꯫ ꯑꯗꯨꯒ ꯑꯌꯥꯝꯕ ꯃꯇꯝꯗ ꯏꯂꯦꯛꯁꯟ ꯍꯦꯛ ꯂꯥꯛꯄ ꯃꯇꯝꯗ ꯅꯦꯁꯅꯦꯜ ꯄꯥꯔꯇꯤꯁꯤꯡꯅ ꯑꯃꯁꯨꯡ ꯑꯇꯣꯞ ꯑꯇꯣꯞꯄ ꯄꯥꯔꯇꯤꯁꯤꯡꯅ ꯂꯝꯕꯤ ꯊꯣꯡꯗ ꯑꯃꯁꯨꯡ ꯏꯁꯤꯡ ꯊꯛꯅꯉꯥꯏꯗ ꯄꯣꯂꯤꯇꯤꯁꯥꯏꯖ ꯇꯧꯕ ꯑꯃ ꯂꯩ꯫ ꯃꯁꯤꯗꯤ ꯑꯃꯔꯣꯝꯗ ꯍꯦꯛ ꯍꯥꯏꯖꯔꯒꯗꯤ, ꯇꯧꯗꯕ ꯌꯥꯗꯕ ꯒꯣꯔꯃꯦꯟꯒꯤ ꯏꯁꯦꯟꯁꯤꯌꯦꯜ ꯑꯣꯏꯕ ꯄꯣꯠ ꯑꯃ ꯑꯣꯏꯕꯅꯤꯅ ꯃꯁꯤꯗꯗꯤ ꯑꯩ ꯐꯣꯀꯁ ꯇꯧꯖꯗ꯭ꯔꯦ꯫ ꯑꯃꯔꯣꯝꯗ ꯀꯦꯟꯗ꯭ꯔꯁꯤꯒꯤ ꯆꯥꯎꯈꯠꯅꯉꯥꯏ ꯔꯤꯁꯣꯔꯁ ꯔꯣꯝꯗ ꯑꯣꯏꯅ ꯑꯩꯒꯤ ꯑꯣꯏꯅꯗꯤ ꯐꯣꯀꯁ ꯇꯧꯖꯒꯦ꯫ ꯂꯝꯕꯤ ꯊꯣꯡꯁꯤꯗꯤ ꯇꯧꯗꯕ ꯌꯥꯗꯕ ꯊꯕꯛ ꯑꯃꯅꯤꯅ ꯑꯩ ꯁꯨꯡꯁꯣꯏ ꯁꯣꯏꯗꯅ ꯃꯁꯤꯃꯗꯤ ꯐꯣꯀꯁ ꯇꯧꯖꯅꯤ꯫ ꯑꯦꯝꯁꯀꯤ ꯊꯥꯛꯇ ꯄꯨꯈꯠꯀꯅꯤ ꯍꯥꯏꯅ ꯌꯨꯅꯤꯌꯟ ꯃꯤꯅꯤꯁꯇꯔ ꯑꯣꯐ ꯍꯦꯜꯊ ꯌꯥꯎꯅ ꯔꯤꯝꯁꯀꯤ ꯃꯀꯣꯛ ꯊꯣꯡꯕ ꯑꯣꯐꯤꯁꯤꯌꯦꯜ ꯀꯌꯥꯅ ꯇꯠꯇꯅ ꯍꯥꯏꯈ꯭ꯔꯕꯁꯨ, ꯍꯧꯖꯤꯛ ꯔꯤꯝꯁ ꯑꯁꯤ ꯔꯤꯒꯨꯂꯔ ꯗꯥꯏꯔꯦꯛꯇꯔ ꯂꯩꯇꯕꯅ ꯃꯄꯨ ꯄꯥꯟꯗꯕꯒ ꯆꯞ ꯃꯥꯟꯅꯔꯦ꯫ ꯍꯦꯗ ꯑꯣꯐ ꯑꯦꯗꯃꯤꯅꯤꯁꯇ꯭ꯔꯦꯁꯟ ꯑꯃ ꯂꯩꯇꯕ ꯑꯁꯤꯅ ꯊꯕꯛ ꯊꯧꯔꯝ ꯀꯌꯥ ꯂꯦꯞꯇꯨꯅ ꯂꯩꯔꯦ ꯍꯥꯏꯔꯤ꯫ ISTV ꯅ꯭ꯌꯨꯁꯅ ꯐꯪꯕ ꯄꯥꯎꯒꯤ ꯃꯇꯨꯡ ꯏꯟꯅ, ꯔꯤꯝꯁꯇ ꯃꯇꯝ ꯃꯇꯝꯒꯤ ꯃꯇꯨꯡ ꯏꯟꯅ ꯗꯥꯏꯔꯦꯛꯇꯔ ꯏꯟꯆꯥꯔꯖ ꯍꯥꯞꯇꯨꯅ ꯁꯥꯁꯟ ꯇꯧꯗꯨꯅ ꯂꯥꯛꯈꯤꯕꯅꯤ꯫ ꯍꯥꯟꯅꯒꯤ ꯗꯥꯏꯔꯦꯛꯇꯔ ꯏꯟꯆꯥꯔꯖꯀꯤ ꯃꯇꯝ ꯂꯣꯏꯗꯨꯅ ꯊꯕꯛꯇꯒꯤ ꯄꯣꯊꯥꯈ꯭ꯔꯕ ꯃꯇꯨꯡꯗ ꯍꯧꯖꯤꯛ ꯔꯤꯝꯁꯇ ꯗꯥꯏꯔꯦꯛꯇꯔ ꯂꯩꯇꯅ ꯂꯥꯛꯂꯤ꯫ ꯑꯇꯣꯞꯄ ꯁꯣꯔꯁ ꯑꯃꯒꯤ ꯃꯇꯨꯡ ꯏꯟꯅ, ꯔꯤꯒꯨꯂꯔ ꯗꯥꯏꯔꯦꯛꯇꯔ ꯈꯟꯅꯅꯕꯒꯤꯗꯃꯛꯇ ꯊꯕꯛ ꯊꯧꯔꯝ ꯄꯨꯝꯅꯃꯛ ꯄꯥꯡꯊꯣꯛꯄ ꯂꯣꯏꯈ꯭ꯔꯦ ꯍꯥꯏꯔꯤ꯫ ꯏꯂꯦꯛꯁꯟ ꯀꯣꯗ ꯑꯣꯐ ꯀꯟꯗꯛ ꯂꯥꯛꯈꯤꯕꯅ ꯔꯤꯒꯨꯂꯔ ꯗꯥꯏꯔꯦꯛꯇꯔ ꯀꯅꯥꯅ ꯑꯣꯏꯒꯅꯤ ꯍꯥꯏꯕꯒꯤ ꯑꯔꯣꯏꯕ ꯐꯣꯜ ꯑꯗꯨ ꯍꯥꯏꯗꯣꯛꯄ ꯌꯥꯗꯅ ꯂꯩꯕꯅꯤ ꯍꯥꯏꯔꯤ꯫ ꯔꯤꯒꯨꯂꯔ ꯗꯥꯏꯔꯦꯛꯇꯔꯒꯤꯗꯃꯛꯇ ꯍꯧꯖꯤꯛ ꯑꯣꯏꯔꯕ ꯌꯥꯏ ꯍꯥꯏꯅ ꯊꯥꯖꯅꯔꯤꯕ ꯑꯁꯤ ꯔꯤꯝꯁꯀꯤ ꯗꯤꯄꯥꯔꯠꯃꯦꯟ ꯑꯃꯒꯤ ꯃꯀꯣꯛ ꯊꯣꯡꯕ ꯗꯣꯛꯇꯔ ꯑꯃ ꯅꯠꯇ꯭ꯔꯒꯅ ꯑꯇꯣꯞꯄ ꯃꯄꯥꯟ ꯂꯝꯗꯒꯤ ꯂꯥꯛꯀꯗꯕ ꯅꯟ ꯃꯅꯤꯄꯨꯔꯤ ꯑꯃꯅꯤ ꯍꯥꯏꯅ ꯄꯥꯎ ꯑꯁꯤꯅ ꯃꯈꯥ ꯇꯥꯔꯤ꯫ ꯔꯤꯝꯁꯀꯤ ꯔꯤꯒꯨꯂꯔ ꯗꯥꯏꯔꯦꯛꯇꯔ ꯂꯩꯇꯕꯅ ꯃꯔꯝ ꯑꯣꯏꯗꯨꯅ ꯊꯕꯛ ꯊꯧꯔꯝ ꯄꯨꯝꯅꯃꯛ ꯄꯨꯡꯂꯦꯞ ꯂꯦꯞꯈꯤꯕ ꯑꯁꯤꯒꯤ ꯌꯦꯡꯂꯒ ꯔꯤꯝꯁꯀꯤ ꯃꯔꯤ ꯂꯩꯅꯕ ꯃꯀꯣꯛ ꯊꯣꯡꯕ ꯑꯣꯐꯤꯁꯤꯌꯦꯜꯁꯤꯡ ꯑꯃꯗꯤ ꯃꯥꯏꯀꯩ ꯀꯌꯥꯗꯒꯤ ꯑꯊꯨꯕ ꯃꯇꯝꯗ ꯔꯤꯝꯁꯀꯤ ꯗꯥꯏꯔꯦꯛꯇꯔ ꯍꯥꯞꯅꯅꯕ ꯃꯤꯅꯤꯁꯇ꯭ꯔꯤꯒꯤ ꯄꯨꯛꯅꯤꯡ ꯆꯤꯡꯁꯤꯜꯂꯛꯂꯤ꯫ Armed Violence and Nationalism: Reflection in Manipur Literature ꯍꯥꯏꯕ ꯍꯤꯔꯝꯗ ꯁꯦꯃꯤꯅꯥꯔ ꯑꯃ ꯃꯅꯤꯄꯨꯔ ꯌꯨꯅꯤꯚꯔꯁꯤꯇꯤꯒꯤ ꯑꯦꯟꯊ꯭ꯔꯣꯄꯣꯂꯣꯖꯤ ꯗꯤꯄꯥꯔꯠꯃꯦꯟꯠꯀꯤ ꯀꯟꯐꯔꯦꯟꯁ ꯍꯣꯜꯗ ꯄꯥꯡꯊꯣꯛꯈ꯭ꯔꯦ꯫ ꯁꯦꯟꯇꯔ ꯐꯣꯔ ꯃꯅꯤꯄꯨꯔ ꯁ꯭ꯇꯗꯤꯁ, ꯃꯅꯤꯄꯨꯔ ꯌꯨꯅꯤꯚꯔꯁꯤꯇꯤꯅ ꯁꯤꯟꯗꯨꯅ ꯄꯥꯡꯊꯣꯛꯈꯤꯕ ꯁꯦꯃꯤꯅꯥꯔ ꯍꯧꯗꯣꯛꯄꯒꯤ ꯊꯧꯔꯝꯗ ꯃꯅꯤꯄꯨꯔ ꯌꯨꯅꯤꯚꯔꯁꯤꯇꯤꯒꯤ ꯚꯥꯏꯁ ꯆꯥꯟꯁꯦꯂꯔ ꯄ꯭ꯔꯣꯐꯦꯁꯔ ꯑꯗ꯭ꯌ ꯄ꯭ꯔꯁꯥꯗ ꯄꯥꯟꯗꯦ, School of Human and Environmental Scienceꯀꯤ professor W ꯅꯕꯀꯨꯃꯥꯔꯅꯆꯤꯡꯕ ꯃꯤꯑꯣꯏ ꯀꯌꯥꯅ ꯁꯔꯨꯛ ꯌꯥꯈꯤ꯫ ꯚꯥꯏꯁ ꯆꯥꯟꯁꯦꯂꯔ ꯄ꯭ꯔꯣꯐꯦꯁꯔ ꯑꯗ꯭ꯌ ꯄ꯭ꯔꯁꯥꯗ ꯄꯥꯟꯗꯦꯅ ꯁꯦꯃꯤꯅꯥꯔ ꯑꯁꯤꯒ ꯃꯔꯤ ꯂꯩꯅꯅ ꯋꯥꯐꯝ ꯀꯌꯥ ꯐꯣꯡꯗꯣꯛꯈꯤ꯫ It is learned that the literary text of 18th and 19th century promote the common thread of India's greatness. The movement of translating Bengali, Hindi and Sanskrit text is great significant in shaping new horizons of Manipur and its beautiful mind. We should be very grateful for our literature, for our writers, for our poets, that they are enlightening the society for development of the people, for development of the society. BJPꯒꯤ ꯁꯦꯟꯇꯔꯒꯤ ꯂꯨꯆꯤꯡꯕꯁꯤꯡꯅ ꯐ꯭ꯔꯦꯝꯋꯔꯛ ꯑꯦꯒ꯭ꯔꯤꯃꯦꯟꯠꯀꯤ ꯃꯇꯥꯡꯗ ꯆꯞ ꯆꯥꯕ ꯋꯥꯐꯝꯁꯤꯡ ꯃꯤꯌꯥꯝꯗ ꯈꯪꯍꯟꯕꯒꯤ ꯃꯍꯨꯠꯇ, ꯑꯦꯒ꯭ꯔꯤꯃꯦꯟꯠ ꯑꯁꯤꯗ ꯃꯅꯤꯄꯨꯔꯒꯤ ꯑꯣꯏꯕ ꯍꯤꯔꯝ ꯑꯃꯠꯇꯗ ꯁꯣꯛꯀꯗꯕ ꯂꯩꯇꯦ ꯍꯥꯏꯔꯕꯁꯨ, ꯑꯦꯒ꯭ꯔꯤꯃꯦꯟꯠ ꯑꯗꯨꯒꯤ ꯃꯅꯨꯡꯗ ꯌꯥꯎꯔꯤꯕ ꯋꯥꯔꯣꯜ ꯑꯁꯤ ꯃꯤꯌꯥꯝꯗ ꯈꯪꯍꯟꯗꯕ ꯑꯁꯤ ꯑꯔꯣꯟꯕ ꯑꯦꯖꯦꯟꯗꯥ ꯑꯃꯅꯤ ꯍꯥꯏꯅ National Students Union of India Manipur ꯁ꯭ꯇꯦꯠꯀꯤ ꯄ꯭ꯔꯦꯁꯤꯗꯦꯟꯠ ꯄꯤ ꯕꯪꯀꯤꯝ ꯆꯟꯗ꯭ꯔꯅ ꯄꯥꯎꯃꯤꯁꯤꯡꯒ ꯎꯅꯕ ꯑꯃꯗ ꯐꯣꯡꯗꯣꯛꯈ꯭ꯔꯦ꯫ ꯉꯁꯤ ꯀꯪꯒ꯭ꯔꯦꯁ ꯚꯕꯟꯗ ꯄꯥꯎꯃꯤꯁꯤꯡꯒ ꯎꯅꯕ ꯑꯗꯨꯗ ꯃꯍꯥꯛꯅ ꯃꯈꯥ ꯇꯥꯅ ꯐꯣꯡꯗꯣꯛꯈꯤꯕꯗ, ꯁꯦꯟꯇꯔ ꯑꯃꯗꯤ ꯁ꯭ꯇꯦꯠꯇ ꯂꯩꯔꯤꯕ BJPꯒꯤ ꯃꯤꯑꯣꯏꯁꯤꯡꯅ ꯏꯀꯣꯅꯣꯃꯤꯛ ꯕ꯭ꯂꯣꯀꯦꯠꯄꯨ ꯕ꯭ꯂꯦꯝ ꯒꯦꯝ ꯑꯣꯏꯅ ꯇꯧꯗꯨꯅ ꯂꯩꯔꯦ, ꯃꯤꯌꯥꯝꯒꯤ ꯑꯋꯥꯕ ꯀꯣꯛꯅꯕ ꯊꯕꯛ ꯑꯃꯠꯇ ꯂꯧꯈꯠꯇ꯭ꯔꯦ, ꯁꯦꯟꯇ꯭ꯔꯦꯜ ꯄꯦꯔꯥꯃꯤꯂꯤꯇꯔꯤ ꯐꯣꯔꯁꯁꯤꯡ ꯄꯤꯔꯛꯂꯒ ꯏꯀꯣꯅꯣꯃꯤꯛ ꯕ꯭ꯂꯣꯀꯦꯠ ꯍꯦꯛꯇ ꯂꯣꯏꯁꯤꯟꯕ ꯌꯥꯔꯣꯏ, ꯂꯣꯏꯁꯤꯟꯅꯕ ꯍꯣꯠꯅꯕꯗ ꯑꯇꯣꯞꯄ ꯂꯝꯕꯤꯁꯤꯡ ꯊꯤꯕ ꯆꯪꯏ꯫ ꯀꯥꯔꯒꯣ ꯄ꯭ꯂꯦꯟꯗ ꯊꯥꯎ ꯈꯔ ꯄꯨꯔꯛꯂꯒ ꯃꯤꯌꯥꯝꯒꯤ ꯑꯋꯥꯕ ꯀꯣꯛꯍꯟꯕ ꯉꯝꯂꯣꯏ꯫ BJPꯅ ꯃꯅꯤꯄꯨꯔꯗ ꯁ꯭ꯄꯣꯔꯠꯁ ꯌꯨꯅꯤꯚꯔꯁꯤꯇꯤ ꯑꯁꯤ ꯃꯈꯣꯏꯒꯤ ꯈꯨꯗꯣꯜꯅꯤ ꯍꯥꯏꯔꯕꯁꯨ ꯃꯤꯌꯥꯝꯗ ꯄꯣꯠꯁꯛ ꯑꯣꯏꯅ ꯎꯍꯟꯕ ꯉꯝꯗ꯭ꯔꯤ꯫ BJPꯅ ꯂꯩꯕꯥꯛꯀꯤ ꯋꯥꯊꯣꯛ ꯑꯣꯏꯍꯟꯕꯒꯤ ꯃꯍꯨꯠꯇ ꯋꯥꯊꯣꯛ ꯂꯣꯏꯁꯤꯟꯅꯕ ꯍꯣꯠꯅꯒꯗꯕꯅꯤ꯫ ꯄꯣꯠ ꯆꯩꯒꯤ ꯃꯃꯜ ꯀꯟꯇ꯭ꯔꯣꯜ ꯇꯧꯒꯅꯤ ꯍꯥꯏꯈꯤꯕ BJP ꯂꯩꯉꯥꯛꯅ ꯉꯁꯤ ꯆꯍꯤ ꯑꯍꯨꯝꯂꯛ ꯁꯨꯔꯛꯂꯕꯁꯨ ꯉꯁꯤ ꯐꯥꯎꯕ ꯀꯟꯇ꯭ꯔꯣꯜ ꯇꯧꯕ ꯉꯝꯗ꯭ꯔꯤ꯫ ꯑꯃꯔꯣꯝꯗ BJPꯅ ꯚꯥꯔꯠ ꯄꯨꯝꯕꯗ ꯃꯤꯗ ꯗꯦ ꯃꯤꯜꯒꯤ ꯃꯍꯩꯔꯣꯏꯁꯤꯡꯗ ꯄꯤꯔꯝꯕ ꯈꯨꯗꯣꯡꯆꯥꯕꯁꯤꯡ ꯑꯗꯨ ꯂꯩꯕꯥꯛ ꯑꯁꯤꯒꯤ ꯆꯍꯤ 6ꯇꯒꯤ 14 ꯐꯥꯎꯕꯗ ꯂꯩꯕ ꯑꯉꯥꯡ ꯃꯤꯂꯤꯌꯟ 1 ꯍꯦꯟꯕꯕꯨ ꯈꯨꯗꯣꯡꯆꯥꯕ ꯄꯤꯔꯔꯣꯏ ꯍꯥꯏꯕꯁꯤ ꯈꯨꯗꯛꯇ ꯍꯟꯗꯣꯛꯀꯗꯕꯅꯤ꯫ ꯃꯈꯣꯏꯅ ꯂꯧꯈꯠꯂꯛꯂꯤꯕ ꯊꯧꯁꯤꯜ ꯑꯁꯤ ꯂꯩꯕꯥꯛ ꯑꯁꯤꯒꯤ ꯂꯥꯏꯔꯕ ꯃꯍꯩꯔꯣꯏꯁꯤꯡꯕꯨ ꯆꯔꯝ ꯃꯦꯠꯅꯕ ꯍꯣꯠꯅꯕꯅꯤ ꯍꯥꯏꯈꯤ꯫ NSUI ꯃꯅꯤꯄꯨꯔꯅ clarification as well as concrete answers for these eight questions from the BJP ꯁꯤ ꯗꯤꯃꯥꯟ ꯇꯧꯖꯔꯤ꯫ ꯑꯍꯥꯟꯕ ꯀꯣꯏꯁꯟꯗ ꯑꯩꯈꯣꯏ ꯐ꯭ꯔꯦꯝꯋꯥꯔꯛ ꯑꯦꯒ꯭ꯔꯤꯃꯦꯟꯠꯁꯤꯒꯤ ꯃꯅꯨꯡꯗ ꯂꯩꯔꯤꯕ ꯍꯤꯗꯟ ꯑꯦꯖꯦꯟꯗꯥ ꯑꯁꯤ ꯀꯔꯤꯅꯣ? ꯑꯩꯈꯣꯏ ꯃꯅꯨꯡꯗ ꯀꯔꯤꯃꯠꯇ ꯌꯥꯎꯗꯦ ꯍꯥꯏꯔꯒ ꯁꯣ ꯐꯥꯔ ꯃꯥꯒꯤ ꯀꯣꯟꯇꯦꯟꯠꯁꯤ ꯑꯩꯈꯣꯏ ꯍꯧꯖꯤꯛ ꯐꯥꯎꯕ ꯃꯌꯥꯝꯗ ꯑꯦꯛꯁꯄꯣꯖ ꯇꯧꯊꯣꯛꯇ꯭ꯔꯤꯕꯁꯤ ꯀꯔꯤꯒꯤꯅꯣ? ꯌꯨꯅꯤꯌꯟ ꯂꯤꯗꯔꯁ ꯃꯌꯥꯝ ꯑꯃ ꯂꯥꯛꯑꯦ꯫ ꯂꯥꯛꯑꯝꯃꯤꯕ ꯃꯌꯥꯝꯁꯤꯅ ꯀꯔꯤꯒꯨꯝꯕ ꯗꯤꯇꯦꯜꯁꯇꯤ ꯑꯝꯇ ꯐꯣꯡꯗꯣꯛꯇꯅ ꯃꯅꯤꯄꯨꯔꯗ ꯀꯩꯝꯇ ꯑꯁꯣꯛꯄ ꯂꯩꯔꯣꯏ, ꯃꯁꯤꯅ ꯑꯀꯥꯏꯕ ꯑꯃꯠꯇ ꯄꯤꯒꯗꯕ ꯂꯩꯇꯦ ꯈꯛꯇꯃꯛ ꯍꯥꯏꯕ꯫ ꯑꯗꯨꯒ ꯃꯅꯨꯡꯗ ꯀꯔꯤ ꯌꯥꯎꯔꯤꯒꯦꯅ ꯃꯌꯥꯝꯅ ꯍꯪꯉꯤꯕ ꯄꯣꯠꯇꯨꯅ ꯑꯗꯨꯝ ꯅꯥꯊꯩꯔꯒ ꯆꯠꯈꯤꯕ, ꯑꯟꯁꯔꯗꯨꯅ ꯈꯨꯝꯃꯝꯗꯕ, ꯀꯔꯤꯝ ꯌꯥꯎꯗꯦ, ꯀꯔꯤꯝ ꯌꯥꯎꯗꯦꯅ ꯁꯦꯝ ꯑꯟꯁꯔꯗꯣ ꯑꯗꯨꯝ ꯈꯨꯝꯃ ꯍꯦꯛꯇ ꯍꯟꯈꯤꯕ꯫ ꯑꯗꯨꯅ ꯀꯔꯤꯝꯇ ꯌꯥꯎꯗꯕ ꯄꯣꯠꯁꯛꯇꯨꯅꯦꯕ ꯑꯩꯈꯣꯏꯅ ꯀꯔꯤ ꯌꯥꯎꯒꯦ ꯑꯃꯨꯛꯇꯗꯤ ꯍꯥꯏꯕꯤꯌꯣ, ꯃꯅꯤꯄꯨꯔ ꯁꯣꯛꯑꯣꯏꯗꯕ ꯑꯣꯏꯔꯒꯗꯤ ꯁꯣꯛꯑꯣꯏꯗꯕ ꯄꯣꯠꯇꯨ ꯃꯌꯥꯝꯗ ꯇꯥꯛꯊꯣꯛꯄꯗ ꯀꯔꯤ ꯑꯀꯥꯏꯕ ꯂꯩꯕꯒꯦ? ꯑꯗꯨꯅꯦ ꯑꯩꯈꯣꯏꯅ ꯐꯣꯡꯗꯣꯛꯄꯤꯌꯣ ꯍꯥꯏꯔꯤꯁꯦ꯫ ꯉꯁꯤ ꯅꯨꯡꯁꯤꯠꯅ 33 kV ꯏꯔꯣꯏꯁꯦꯝꯕ ꯁꯕꯁ꯭ꯇꯦꯁꯟ ꯃꯅꯥꯛꯀꯤ ꯆꯤꯡꯗ ꯎꯆꯥꯟ ꯄꯥꯝꯕꯤ ꯀꯌꯥꯃꯔꯨꯝ ꯇꯨꯕꯗꯒꯤ ꯃꯐꯝ ꯑꯍꯨꯝꯗ DC feeder ꯑꯃꯁꯨꯡ ꯂꯝꯁꯥꯡ ꯐꯤꯗꯔ ꯄꯨꯕ 11 kV line ꯇꯠꯂꯦ꯫ ꯃꯁꯤꯅ ꯃꯔꯝ ꯑꯣꯏꯗꯨꯅ ꯏꯔꯣꯏꯁꯦꯝꯕ, ꯂꯝꯕꯣꯏ ꯈꯣꯡꯅꯥꯡꯈꯣꯡ, ꯅꯥꯎꯔꯦꯝꯊꯣꯡ, ꯂꯝꯁꯥꯡ, ꯂꯝꯗꯦꯡ, ꯃꯌꯥꯡ ꯂꯥꯡꯆꯤꯡꯅꯆꯤꯡꯕ ꯃꯐꯝꯁꯤꯡꯗ ꯃꯩ ꯄꯤꯕ ꯉꯝꯗ꯭ꯔꯦ꯫ ꯁꯦꯝꯖꯤꯟꯕꯒꯤ ꯊꯕꯛ ꯍꯧꯖꯤꯛ ꯀꯟꯅ ꯆꯠꯊꯔꯤ꯫ ꯍꯌꯦꯡ ꯐꯥꯎꯕꯒꯤ ꯃꯅꯨꯡꯗ ꯂꯣꯏꯁꯤꯜꯂꯕ ꯌꯥꯏ ꯍꯥꯏꯔꯤ꯫ ꯍꯧꯖꯤꯛ ꯄꯥꯎꯒꯤ ꯃꯔꯛ ꯊꯠꯅ ꯇꯦꯟꯕ ꯕ꯭ꯔꯦꯛ ꯑꯃꯇꯪ ꯂꯧꯃꯤꯟꯅꯁꯤ꯫ Beneath 100 meters from the earth's surface, naturally filtered through sand and stones, pure, clean, and healthy water. Swiss rolls with exotic fillings from Winkies, the cake specialist. ꯃꯤꯌꯥꯝꯒꯤ ꯅꯨꯡꯉꯥꯏꯔꯕ ꯄꯥꯎꯖꯦꯜ꯫ ꯃꯊꯪꯗ ꯑꯗꯣꯝꯅ ꯗꯦꯜꯂꯤ ꯆꯠꯄꯗ ꯂꯨꯀꯥꯛꯇꯤꯁ ꯍꯣꯁꯄꯤꯇꯥꯂꯤꯇꯤ ꯁꯔꯚꯤꯁꯦꯁꯅ ꯃꯤꯌꯥꯝꯗ air condition rooms, ethnic cuisine ꯑꯃꯁꯨꯡ ꯇꯦꯛꯁꯤꯒꯤ ꯈꯨꯗꯣꯡꯆꯥꯕ ꯊꯝꯖꯩ꯫ Please contact 09999055302 or 09821819453. Locactis Hospitality Services, assurance redefined. North eastern ꯏꯟꯗꯤꯌꯥꯗ ꯈ꯭ꯋꯥꯏꯗꯒꯤ ꯑꯍꯥꯟꯕ ꯑꯣꯏꯅ ꯖꯔꯃꯟ ꯂꯦꯖꯔ ꯇꯦꯛꯅꯣꯂꯣꯖꯤꯒꯤ ꯃꯇꯦꯡꯅ ꯚꯦꯔꯤꯀꯣꯁ ꯚꯦꯟꯁ ꯍꯥꯏꯕꯗꯤ ꯈꯣꯡꯗ ꯁꯤꯡꯂꯤ ꯄꯣꯝꯊꯣꯛꯄꯕꯨ ꯊꯥꯡ ꯊꯥꯗꯅ ꯂꯥꯌꯦꯡꯕꯒꯤ ꯈꯨꯗꯣꯡꯆꯥꯕ ꯁꯤꯖꯥ ꯍꯣꯁꯄꯤꯇꯥꯜꯁꯇ ꯂꯩꯖꯔꯦ꯫ ꯑꯀꯨꯞꯄ ꯃꯔꯣꯜ ꯁꯤꯖꯥ ꯍꯣꯁꯄꯤꯇꯥꯜꯁꯇꯒꯤ ꯅꯠꯇ꯭ꯔꯒ ꯃꯣꯕꯥꯏꯜ ꯅꯝꯕꯔ 9436807346ꯇꯒꯤ ꯈꯪꯕꯤꯕ ꯌꯥꯒꯅꯤ꯫ ꯑꯣꯖꯥ ꯄꯦꯟ ꯔꯤꯂꯤꯐ ꯑꯣꯏꯟꯃꯦꯟ, ꯈ꯭ꯋꯥꯡ ꯅꯥꯕ, ꯀꯣꯛ ꯆꯤꯛꯄ, ꯇꯥꯡ ꯆꯤꯛꯄ, ꯈꯨ ꯅꯥꯕꯅꯆꯤꯡꯕꯗ ꯁꯤꯖꯤꯟꯅꯕ ꯌꯥꯔꯕ ꯂꯤꯞꯁꯥ ꯒ꯭ꯔꯨꯞꯅ ꯄꯨꯊꯣꯛꯆꯕ ꯑꯣꯖꯥ꯫ The new Gixxer 2017 series beats your heartbeat. ꯕ꯭ꯔꯦꯛꯀꯤ ꯃꯇꯨꯡꯗ ꯑꯃꯨꯛ ꯍꯟꯅ ꯇꯔꯥꯝꯅ ꯑꯣꯛꯆꯔꯤ꯫ ꯃꯈꯥ ꯇꯥꯕ ꯄꯥꯎꯗ, ꯖꯥꯃꯤꯌꯥ ꯃꯤꯂꯤꯌꯥ ꯏꯁꯂꯥꯃꯤꯌꯥ ꯗꯦꯜꯂꯤꯗ ꯍꯟꯗꯛꯇ ꯄꯥꯡꯊꯣꯛꯈꯤꯕ ꯅꯣꯔꯊ ꯏꯁ꯭ꯠ ꯀꯜꯆꯔꯦꯜ ꯐꯦꯁꯇꯤꯚꯦꯜꯗ ꯃꯅꯤꯄꯨꯔꯤ ꯃꯨꯁꯂꯤꯝ ꯀꯜꯆꯔꯦꯜ ꯇ꯭ꯔꯨꯞꯀꯤ ꯊꯃꯣꯏ ꯇꯥꯍꯧꯔꯦ ꯍꯥꯏꯕ ꯂꯨꯍꯣꯡꯕꯒꯤ ꯏꯁꯩꯅ ꯗꯦꯜꯂꯤꯒꯤ ꯚꯥꯕꯣꯛꯁꯤꯡꯒꯤ ꯄꯨꯛꯅꯤꯡ ꯆꯤꯡꯁꯤꯟꯈ꯭ꯔꯦ꯫ Centre for North East Cultural Studies and Policies Researchꯅ ꯁꯤꯟꯗꯨꯅ ꯖꯥꯃꯤꯌꯥ ꯌꯨꯅꯤꯚꯔꯁꯤꯇꯤꯗ ꯄꯥꯡꯊꯣꯛꯈꯤꯕ ꯀꯜꯆꯔꯦꯜ ꯁꯣ ꯑꯗꯨꯗ ꯃꯣꯍꯝꯃꯗ ꯔꯍꯤꯝ, ꯔꯦꯁꯃꯥ ꯁꯥꯍꯅꯤ, ꯍꯦꯅꯥ ꯁꯥꯍꯅꯤ ꯑꯃꯗꯤ ꯏꯕꯦꯝ ꯁꯅꯥꯅ ꯃꯅꯤꯄꯨꯔꯤ ꯄꯥꯉꯜ ꯂꯨꯍꯣꯡꯕꯒꯤ ꯏꯁꯩ, ꯄꯥꯉꯜ ꯈꯨꯅꯨꯡ ꯏꯁꯩ ꯑꯃꯗꯤ ꯅꯥꯠꯀꯤ ꯑꯣꯏꯕ ꯖꯒꯣꯏꯁꯤꯡ ꯎꯠꯈꯤ꯫ ꯊꯧꯔꯝꯒꯤ ꯁꯔꯨꯛ ꯑꯃ ꯑꯣꯏꯅ ꯃꯪꯀꯥꯒꯤ ꯍꯥꯗ ꯁꯃꯗꯣꯟ ꯑꯌꯥꯡꯕ ꯍꯥꯏꯕ ꯐꯤꯆꯔ ꯑꯃꯁꯨ ꯎꯠꯈꯤ꯫ ꯊꯧꯔꯝ ꯑꯁꯤ ꯌꯨꯅꯤꯚꯔꯁꯤꯇꯤ ꯑꯁꯤꯒꯤ Centre for North East Cultural Studies and Research Policyꯒꯤ ꯃꯈꯥꯗ ꯃꯅꯤꯄꯨꯔꯤ ꯃꯨꯁꯂꯤꯝ ꯀꯜꯆꯔꯒꯤ ꯁꯦꯂꯦꯕꯁ ꯑꯃꯗꯤ ꯀꯔꯤꯀꯨꯂꯝꯗ ꯍꯥꯞꯆꯤꯟꯅꯕꯒꯤ ꯄꯥꯟꯗꯝꯗ ꯁꯤꯟꯕꯅꯤ ꯍꯥꯏꯅ ꯂꯨꯞ ꯑꯁꯤꯕꯨ ꯂꯨꯆꯤꯡꯗꯨꯅ ꯁꯔꯨꯛ ꯌꯥꯔꯨꯕ ꯗꯣꯛꯇꯔ MD ꯔꯦꯖꯨꯗꯤꯟ ꯁꯦꯈꯅ ꯐꯣꯡꯗꯣꯛꯂꯤ꯫ ꯈꯥꯒꯦꯝꯄꯜꯂꯤ ꯄꯟꯈꯥꯗ ꯂꯩꯕ ꯇꯣꯡꯕ꯭ꯔꯝ ꯔꯣꯕꯤꯟꯗ꯭ꯔꯣꯒꯤ ꯌꯨꯝꯒꯤ ꯊꯣꯡꯒꯥꯜꯗ ꯁꯛꯈꯪꯗꯕꯁꯤꯡꯅ ꯉꯔꯥꯡ ꯕꯣꯝ ꯊꯝꯖꯤꯜꯂꯝꯕ ꯊꯧꯗꯣꯛ ꯑꯗꯨꯕꯨ ꯌꯥꯅꯤꯡꯗꯕ ꯐꯣꯡꯗꯣꯛꯇꯨꯅ ꯉꯁꯤ ꯈꯥꯒꯦꯝꯄꯜꯂꯤ ꯄꯟꯈꯥ ꯃꯩꯔꯥ ꯄꯥꯏꯕꯤ ꯑꯃꯗꯤ YBDO club ꯈꯥꯒꯦꯝꯄꯜꯂꯤ ꯄꯟꯈꯥꯅ ꯁꯔꯨꯛ ꯌꯥꯗꯨꯅ ꯋꯥꯀꯠ ꯃꯤꯐꯝ ꯆꯠꯊꯈ꯭ꯔꯦ꯫ ꯉꯁꯤꯒꯤ ꯋꯥꯀꯠ ꯃꯤꯐꯝ ꯑꯗꯨꯗ ꯑꯩꯈꯣꯏ ꯁꯥꯟꯇꯤ ꯄꯥꯝꯃꯤ, ꯌꯨꯝꯂꯛꯇ ꯕꯣꯝ ꯊꯝꯕꯤꯒꯅꯨ ꯍꯥꯏꯕꯅꯆꯤꯡꯕ ꯄ꯭ꯂꯦꯀꯥꯔꯗꯁꯤꯡ ꯁꯤꯖꯤꯟꯅꯈꯤ꯫ ꯋꯥꯀꯠ ꯃꯤꯐꯝ ꯑꯗꯨꯗ ꯁꯔꯨꯛ ꯌꯥꯈꯤꯕꯤ ꯅꯨꯄꯤ ꯑꯃꯅ ꯌꯨꯝꯂꯛꯇ ꯕꯣꯝ ꯊꯝꯖꯤꯜꯂꯝꯕ ꯑꯁꯤ ꯌꯥꯅꯤꯡꯗꯦ, ꯃꯁꯤ ꯃꯇꯨꯡꯗ ꯑꯃꯨꯛ ꯍꯟꯅ ꯆꯠꯊꯕꯤꯒꯅꯨ ꯍꯥꯏꯈꯤ꯫ ꯕꯣꯝ ꯂꯩꯔꯝꯕꯁꯦ ꯑꯩꯈꯣꯏ ꯁꯨꯃꯥꯏꯅ ꯂꯩꯀꯥꯏꯗ ꯌꯨꯝꯂꯛꯇ ꯊꯝꯃꯝꯕꯩꯁꯦ ꯃꯁꯥꯁꯨ ꯂꯩꯇꯦ꯫ ꯂꯩꯇꯕ ꯇꯥꯔꯁꯨ ꯀꯔꯤꯒꯨꯝꯕ ꯄꯣꯛꯈꯥꯏꯕ ꯇꯥꯔꯗꯤ ꯌꯨꯝꯂꯣꯟ ꯀꯩꯔꯣꯟꯅꯕ ꯂꯩꯀꯥꯏꯒꯤ ꯃꯤ ꯁꯣꯛꯇꯣꯔꯤꯅꯤꯅ ꯁꯤꯒꯨꯝꯕꯁꯦ ꯊꯝꯕꯤꯗꯅꯕ, ꯃꯇꯨꯡꯗ ꯑꯁꯣꯏ ꯑꯉꯥꯝ ꯂꯩꯀꯥꯏꯒꯤꯁꯦ ꯌꯥꯎꯗꯅꯕ ꯇꯧꯕꯤꯗꯅꯕ ꯍꯥꯏꯅ ꯑꯩꯈꯣꯏ ꯃꯌꯥꯝꯅ ꯃꯇꯨꯡꯗ ꯊꯣꯛꯇꯅꯕ ꯍꯥꯏꯅ ꯙꯔꯅꯥꯁꯦ ꯐꯝꯖꯕꯅꯤ꯫ ꯉꯔꯥꯡ ꯅꯨꯃꯤꯗꯥꯡ ꯄꯨꯡ 11:30ꯔꯣꯝ ꯇꯥꯕ ꯑꯗꯨꯋꯥꯏꯗ ꯊꯥꯡꯒ ꯀꯦꯟꯗ꯭ꯔꯒꯤ ꯃꯅꯨꯡ ꯆꯟꯅ ꯂꯩꯕ ꯃꯣꯏꯔꯥꯡ ꯈꯨꯅꯧ ꯃꯃꯥꯡ ꯁꯥꯕ ꯂꯩꯀꯥꯏꯗ ꯂꯩꯕ ꯂꯥꯏꯁ꯭ꯔꯝ ꯊꯝꯕꯥꯜ ꯀꯧꯕ ꯃꯤꯑꯣꯏ ꯑꯃꯒꯤ ꯌꯨꯝꯒ ꯄꯨꯟꯅ ꯂꯩꯕ ꯗꯨꯀꯥꯟ ꯆꯤꯡꯅꯅꯤꯡꯉꯥꯏ ꯑꯣꯏꯕ ꯃꯑꯣꯡꯗ ꯃꯩꯅ ꯇꯨꯝꯅ ꯆꯥꯛꯈ꯭ꯔꯦ ꯍꯥꯏꯔꯤ꯫ ꯌꯨꯝꯕꯨ ꯊꯝꯕꯥꯜꯅ ꯐꯣꯡꯗꯣꯔꯛꯄꯗ ꯃꯤꯈꯜꯒ ꯃꯔꯤ ꯂꯩꯅꯅ ꯃꯉꯣꯟꯗ ꯀꯤꯍꯜꯂꯛꯄ ꯂꯩꯕꯗꯒꯤ ꯃꯍꯥꯛ ꯉꯔꯥꯡ ꯗꯨꯀꯥꯟꯗ ꯇꯨꯝꯕ ꯀꯤꯕꯗꯒꯤ ꯃꯌꯨꯝꯗ ꯑꯣꯏꯅ ꯇꯨꯝꯈꯤ꯫ ꯃꯤꯌꯥꯝꯅ ꯃꯩ ꯆꯥꯛꯂꯦ ꯍꯥꯏꯅ ꯂꯥꯎꯅꯔꯛꯄꯗꯒꯤ ꯈꯪꯂꯛꯈꯤꯕꯅꯤ꯫ ꯑꯁꯤꯒꯨꯝꯕ ꯊꯧꯗꯣꯛ ꯑꯁꯤ ꯇꯁꯦꯡꯅ ꯂꯥꯏꯕꯛ ꯊꯤꯕꯅꯤ꯫ ꯃꯔꯤ ꯂꯩꯅꯕ ꯑꯣꯊꯣꯔꯤꯇꯤꯅ ꯑꯆꯨꯝꯕ ꯄꯨꯊꯣꯛꯄꯤꯌꯨ ꯍꯥꯏꯈꯤ꯫ ꯑꯩꯅ ꯍꯥꯏꯖꯅꯤꯡꯕꯗꯤ ꯍꯧꯖꯤꯛ ꯑꯩꯈꯣꯏ ꯃꯣꯏꯔꯥꯡ ꯈꯨꯅꯧ ꯃꯃꯥꯡ ꯁꯥꯕꯟ ꯍꯥꯏꯔꯤꯕ ꯑꯦꯔꯤꯌꯥꯁꯤꯗꯗꯤꯅꯦ, ꯃꯥꯒꯤ ꯃꯤ ꯅꯠꯇꯕꯉꯩꯗꯤ ꯂꯣꯏꯅꯃꯛ ꯀꯣꯡꯒ꯭ꯔꯦꯁ ꯑꯣꯏꯗꯕꯉꯩꯗꯤ ꯊ꯭ꯔꯦꯠ ꯇꯧꯔꯦ ꯃꯈꯣꯏꯅ꯫ ꯂꯥꯏꯁ꯭ꯔꯝ ꯊꯝꯕꯥꯜꯒꯤ ꯗꯨꯀꯥꯟ ꯃꯩ ꯊꯥꯔꯝꯕ ꯊꯧꯗꯣꯛ ꯌꯥꯅꯤꯡꯗꯕ ꯐꯣꯡꯗꯣꯛꯇꯨꯅ ꯃꯣꯏꯔꯥꯡ ꯈꯨꯅꯧꯗ ꯋꯥꯀꯠ ꯃꯤꯐꯝ ꯆꯠꯊꯈ꯭ꯔꯦ꯫ ꯀꯣꯡꯒ꯭ꯔꯦꯁꯀꯤ ꯋꯥꯔꯀꯔꯁꯤꯡꯅ ꯀꯣꯡꯒ꯭ꯔꯦꯁꯇ ꯚꯣꯠ ꯄꯤꯗ꯭ꯔꯕꯗꯤ ꯅꯨꯡꯉꯥꯏꯔꯣꯏ ꯍꯥꯏꯅ ꯀꯤꯍꯜꯂꯝꯕ ꯃꯇꯨꯡꯗ ꯉꯔꯥꯡꯒꯤ ꯊꯧꯗꯣꯛ ꯑꯁꯤ ꯊꯣꯛꯈꯤꯕꯅꯤ꯫ ꯅꯨꯄꯤ ꯑꯃꯅ ꯐꯣꯡꯗꯣꯔꯛꯄꯗ ꯃꯤꯈꯜꯗ ꯑꯄꯥꯝꯕ ꯃꯤꯑꯣꯏꯗ ꯃꯁꯥ ꯃꯁꯥꯅ ꯚꯣꯠ ꯄꯤꯕ ꯍꯥꯏꯕꯁꯤ ꯃꯁꯥꯒꯤ ꯍꯛꯅꯤ꯫ ꯀꯤꯍꯟ ꯈꯪꯍꯟꯗꯨꯅ ꯃꯤꯈꯜ ꯃꯥꯏ ꯄꯥꯛꯅꯕ ꯍꯣꯠꯅꯔꯣꯏꯗꯕꯅꯤ꯫ ꯑꯁꯤꯒꯨꯝꯕ ꯍꯤꯡꯁꯥꯒꯤ ꯊꯧꯗꯣꯛ ꯃꯇꯨꯡꯗ ꯇꯧꯕꯤꯒꯅꯨ ꯍꯥꯏꯔꯤ꯫ ꯄ꯭ꯔꯖꯥꯁꯤꯡꯗ ꯍꯥꯏꯗꯤ ꯃꯇꯨ ꯁꯣꯟꯕ ꯂꯩꯕ ꯌꯥꯔꯣꯏꯗꯕ, ꯚꯣꯠ ꯍꯥꯏꯁꯤꯗꯤ ꯔꯥꯖꯅꯤꯇꯤ ꯃꯁꯥꯒꯤ ꯑꯄꯥꯝꯕꯗ ꯊꯥꯗꯕ ꯉꯥꯛꯇꯅꯤ꯫ ꯁꯤꯒꯨꯝꯕ ꯀꯌꯥ ꯊꯧꯑꯣꯡ ꯃꯇꯨꯡꯗꯁꯨ ꯇꯧꯍꯟꯅꯤꯡꯗꯦ, ꯑꯩ ꯁꯤꯒꯨꯝꯕꯁꯦ ꯍꯥꯏꯖꯅꯤꯡꯉꯤ꯫ ꯑꯗꯨꯒ ꯄ꯭ꯔꯖꯥꯁꯤꯡꯒꯤ ꯏꯍꯧ ꯍꯥꯏꯕꯁꯦ ꯀꯥꯒꯗꯧꯕ ꯀꯦꯟꯗꯤꯗꯦꯠ ꯀꯅꯥꯅꯣ, ꯀꯥꯔꯣꯏꯗꯕ ꯀꯅꯥꯅꯣ ꯍꯥꯏꯗꯤ ꯑꯄꯥꯝꯕ ꯈꯨꯗꯤꯡꯃꯛ ꯃꯥꯏ ꯃꯥꯒꯤ ꯑꯄꯥꯝꯕ ꯂꯣꯏꯅ ꯂꯩ, ꯑꯄꯥꯝꯕꯗꯨꯗ ꯃꯣꯏ ꯊꯥꯗꯕꯅꯤ꯫ ꯑꯃꯔꯣꯝꯗ ꯌꯨꯝ ꯃꯩ ꯆꯥꯛꯈꯤꯕ ꯑꯗꯨ ꯈꯨꯖꯤꯜ ꯊꯧꯔꯥꯡ ꯇꯧꯔꯒ ꯔꯥꯖꯅꯤꯇꯤꯒꯤ ꯈꯨꯗꯣꯡꯆꯥꯅꯕ ꯍꯣꯠꯅꯕ ꯊꯧꯑꯣꯡꯅꯤ ꯍꯥꯏꯅ ꯊꯥꯡꯒ ꯀꯦꯟꯗ꯭ꯔ ꯀꯣꯡꯒ꯭ꯔꯦꯁ ꯃꯍꯤꯂꯥ ꯀꯃꯤꯇꯤꯅ ꯃꯣꯏꯔꯥꯡ ꯈꯨꯅꯧ ꯀꯩꯊꯦꯜꯗ ꯋꯥꯀꯠ ꯃꯤꯐꯝ ꯆꯠꯊꯈ꯭ꯔꯦ꯫ ꯀꯃꯤꯇꯤꯒꯤ ꯃꯦꯝꯕꯔ ꯑꯦꯝ ꯂꯩꯃꯅ ꯀꯦꯟꯗ꯭ꯔꯁꯤꯒꯤ ꯁꯤꯇꯤꯡ MLAꯒꯤ ꯄꯣꯂꯤꯡ ꯁ꯭ꯇꯦꯁꯟ 28/19ꯗ ꯊꯝꯕꯥꯜꯅ ꯇ꯭ꯔꯤꯅꯥꯃꯨꯜꯒꯤ ꯃꯤꯔꯦꯞꯀꯤ ꯄꯣꯂꯤꯡ ꯑꯦꯖꯦꯟꯠ ꯑꯣꯏꯔꯒ INCꯒꯤ ꯃꯤꯑꯣꯏ ꯈꯔ ꯄ꯭ꯔꯣꯛꯁꯤ ꯚꯣꯠ ꯊꯥꯗꯍꯟꯒꯗꯧꯔꯦ ꯍꯥꯏꯅ ꯂꯥꯟꯅ ꯄꯥꯎ ꯄꯤꯁꯤꯜꯂꯒ ꯇ꯭ꯔꯤꯅꯥꯃꯨꯜꯒꯤ ꯃꯤꯔꯦꯞ ꯂꯥꯛꯂꯒ ꯏꯔꯥꯡ ꯁꯥꯒꯠꯄ ꯍꯧꯔꯛꯈꯤꯕꯅꯤ꯫ ꯑꯗꯨꯕꯨ ꯚꯣꯠ ꯐꯥꯎꯕꯗꯤ ꯑꯁꯣꯏ ꯑꯉꯥꯝ ꯌꯥꯎꯗꯅ ꯊꯥꯗꯅꯈ꯭ꯔꯕ ꯃꯇꯨꯡ ꯅꯨꯃꯤꯗꯥꯡ ꯑꯊꯦꯡꯕꯗ ꯊꯝꯕꯥꯜ ꯃꯁꯥꯅ ꯗꯨꯀꯥꯟꯒꯤ ꯄꯣꯠꯂꯝꯁꯤꯡ ꯂꯧꯊꯣꯛꯂꯒ ꯃꯩ ꯊꯥꯖꯈꯤꯕꯅꯤ꯫ ꯑꯁꯤꯒꯨꯝꯕ ꯔꯥꯖꯅꯤꯇꯤꯒꯤ ꯈꯨꯗꯣꯡꯆꯥꯅꯕ ꯂꯧꯕ ꯁꯤꯟꯕ ꯊꯧꯗꯣꯛ ꯑꯁꯤ ꯃꯇꯨꯡꯗ ꯊꯣꯛꯅꯕ ꯁꯤꯜꯂꯕꯗꯤ ꯃꯗꯨꯒꯤ ꯑꯐ ꯐꯠꯇ ꯈꯨꯗꯤꯡꯃꯛ ꯇ꯭ꯔꯤꯅꯥꯃꯨꯜꯒꯤ ꯃꯤꯔꯦꯞꯅ ꯄꯨꯒꯗꯕꯅꯤ ꯍꯥꯏꯔꯤ꯫ ꯃꯔꯛꯁꯤꯗ ꯍꯥꯏꯔꯤꯕ ꯇ꯭ꯔꯤꯅꯥꯃꯨꯜ ꯀꯣꯡꯒ꯭ꯔꯦꯁꯀꯤ ꯋꯥꯔꯀꯔ ꯑꯣꯏꯅ ꯂꯩꯕ ꯂꯥꯏꯁ꯭ꯔꯝ ꯊꯝꯕꯥꯜ, ꯂꯥꯏꯁ꯭ꯔꯝ ꯊꯝꯕꯥꯜꯒꯤ ꯗꯨꯀꯥꯟ ꯃꯁꯥꯅ ꯑꯩꯈꯣꯏꯒꯤ ꯄꯣꯂꯤꯡ ꯈꯨꯗꯤꯡꯃꯛꯀꯤ ꯂꯥꯛꯑꯒ MLAꯒꯤ ꯌꯨꯝꯗ ꯑꯦꯛꯖꯤꯠ ꯔꯤꯄꯣꯔꯠ ꯄꯤꯅꯔꯤꯉꯩ ꯃꯔꯛꯇ ꯃꯁꯥꯅ ꯊꯥꯎ ꯍꯩꯖꯤꯜꯂꯒ ꯃꯩ ꯊꯥꯔꯤꯕꯅꯤ ꯈꯪꯗꯦ, ꯀꯔꯤꯅꯤ ꯈꯪꯗꯦ ꯇꯧꯔꯒ ꯑꯩꯈꯣꯏꯒꯤ ꯀꯩꯅꯣꯝꯃ ꯁꯣꯁꯤꯌꯦꯜ ꯋꯥꯔꯀꯔ ꯑꯃ ꯑꯣꯏꯔꯒꯁꯨ ꯂꯩꯔꯤꯕ ꯔꯤꯇꯤꯌꯥꯔ ꯂꯥꯏꯁ꯭ꯔꯝ, ꯑꯦꯗꯤꯁꯅꯦꯜ SP ꯂꯥꯏꯁ꯭ꯔꯝ ꯕꯤꯔꯕꯥꯕꯨꯅ ꯃꯩ ꯊꯥꯕꯅꯦꯅ ꯄ꯭ꯔꯆꯥꯔ ꯇꯧꯕꯁꯤꯕꯨꯁꯨ ꯊꯥꯡꯒ ꯀꯦꯟꯗ꯭ꯔ ꯃꯍꯤꯂꯥ ꯀꯃꯤꯇꯤꯅ ꯑꯗꯨꯛꯀꯤ ꯃꯇꯤꯛ ꯄꯦꯟꯗꯕ ꯐꯣꯡꯗꯣꯛꯂꯤ꯫ ꯊꯥꯡꯃꯩꯕꯟ ꯀꯦꯟꯗ꯭ꯔꯗ ꯄ꯭ꯔꯖꯥꯒꯤ ꯃꯤꯔꯦꯞ ꯑꯣꯏꯔꯤꯕ ꯏꯂꯦꯟꯗ꯭ꯔꯣꯗ ꯃꯤꯑꯣꯏ ꯈꯔꯅ ꯉꯔꯥꯡ ꯈꯨꯠ ꯊꯥꯈꯤꯕ ꯊꯧꯑꯣꯡ ꯌꯥꯅꯤꯡꯗꯕ ꯐꯣꯡꯗꯣꯛꯇꯨꯅ ꯊꯥꯡꯃꯩꯕꯟ ꯈꯣꯝꯕ꯭ꯔꯥꯝ ꯁꯦꯂꯨꯡꯕ ꯂꯩꯀꯥꯏꯗ ꯍꯤꯖꯝ ꯗꯦꯋꯥꯟ ꯂꯩꯀꯥꯏꯒꯤ ꯅꯨꯄꯤꯁꯤꯡ ꯌꯥꯎꯅ ꯋꯥꯀꯠ ꯃꯤꯐꯝ ꯆꯠꯊꯈ꯭ꯔꯦ꯫ ꯈ꯭ꯋꯥꯏ ꯂꯝꯐꯦꯜ ꯋꯨꯃꯦꯟ ꯌꯨꯅꯥꯏꯇꯦꯗ ꯗꯦꯕꯂꯞꯃꯦꯟꯠ ꯑꯣꯔꯒꯅꯥꯏꯖꯦꯁꯟꯒꯤ ꯁꯦꯀ꯭ꯔꯦꯇꯔꯤ RK ꯊꯔꯥꯛꯁꯅꯥꯅ ꯃꯤꯔꯦꯞ ꯑꯃꯕꯨ ꯐꯨꯕꯗ ꯅꯠꯇꯅ ꯄꯥꯔꯇꯤꯒꯤ ꯐꯤꯔꯥꯜ ꯈꯣꯡꯄꯥꯛꯅ ꯅꯦꯠꯈꯤꯕ ꯊꯧꯑꯣꯡ ꯑꯁꯤ ꯗꯤꯃꯣꯀ꯭ꯔꯦꯁꯤꯕꯨ ꯁꯤꯡꯅꯕ ꯃꯤꯑꯣꯏꯕꯒꯤ ꯍꯛ ꯈꯣꯡꯒꯥꯎꯅꯕꯅꯤ ꯍꯥꯏꯔꯤ꯫ ꯑꯩꯈꯣꯏꯒꯨꯝꯕ ꯂꯥꯏꯔꯤꯛ ꯍꯩꯕ ꯃꯤꯑꯣꯏꯕꯒꯤ ꯍꯛꯄꯨ ꯐꯖꯅ ꯈꯪꯕ ꯅꯈꯣꯏꯁꯤꯗꯤ ꯊꯣꯛꯂꯛꯄ ꯌꯥꯈꯤꯔꯣꯏꯅ ꯅꯝꯁꯤꯟꯕꯒ ꯆꯞ ꯃꯥꯟꯅꯩ꯫ ꯑꯗꯨꯅ ꯃꯁꯤꯒꯤ ꯊꯕꯛꯁꯦ ꯃꯁꯤ ꯃꯔꯤ ꯂꯩꯅꯕ ECꯅ ꯑꯃꯁꯨꯡ DCꯅ ꯑꯃꯗꯤ ꯃꯔꯤ ꯂꯩꯅꯕ ꯒꯚꯔꯟꯃꯦꯟꯠ ꯑꯦꯖꯦꯟꯁꯤ ꯈꯨꯗꯤꯡꯃꯛꯅ ꯃꯈꯣꯏꯒꯤ ꯃꯊꯛꯇ ꯂꯧꯈꯠꯐꯝ ꯊꯣꯛꯄ ꯑꯗꯨꯒꯨꯝꯕ ꯑꯦꯛꯁꯟꯗꯣ ꯂꯧꯈꯠꯄꯤꯌꯨ ꯍꯥꯏꯗꯅ ꯉꯁꯤ ꯂꯩꯖꯔꯤꯕ ꯂꯩꯀꯥꯏꯁꯤꯒꯤ ꯑꯁꯤꯒꯨꯝꯕ ꯑꯩꯈꯣꯏꯒꯤ ꯏꯃꯥ ꯏꯕꯦꯜꯁꯤꯡꯅ ꯊꯃꯣꯏ ꯁꯦꯡꯅ ꯀꯟꯗꯦꯝ ꯇꯧꯗꯨꯅ ꯉꯁꯤꯒꯤ ꯃꯤꯐꯝꯁꯦ ꯑꯩꯈꯣꯏ ꯐꯝꯖꯕꯅꯤ꯫ ꯑꯃꯔꯣꯝꯗ ꯀꯅꯥꯒꯨꯝꯕ ꯑꯃꯠꯇꯅ ꯃꯤꯔꯦꯞ ꯏꯔꯦꯟꯗ꯭ꯔꯣꯗ ꯈꯨꯠ ꯊꯥꯈꯤꯕ ꯂꯩꯇꯦ, ꯃꯍꯥꯛꯅ ꯂꯥꯟꯅ ꯁꯟꯗꯣꯛꯇꯨꯅ ꯊꯥꯡꯃꯩꯕꯟ ꯁꯤꯅꯥꯝ ꯂꯩꯀꯥꯏꯕꯨ ꯃꯤꯃꯥꯡ ꯐꯝꯅꯕ ꯍꯣꯠꯅꯔꯦ ꯍꯥꯏꯅ ꯅꯍꯥꯔꯣꯜ ꯂꯩꯁꯦꯝꯕ ꯀ꯭ꯂꯕꯅ ꯁꯤꯟꯗꯨꯅ ꯋꯥꯀꯠ ꯃꯤꯐꯝ ꯆꯠꯊꯈ꯭ꯔꯦ꯫ ꯂꯩꯀꯥꯏ ꯃꯩꯔꯥ ꯄꯥꯏꯕꯤꯒꯤ ꯑꯦꯗꯚꯥꯏꯖꯔ ꯁꯤꯅꯥꯝ ꯔꯣꯃꯥꯅ ꯂꯩꯀꯥꯏ ꯑꯁꯤꯗ ꯃꯍꯩꯔꯣꯏꯁꯤꯡꯒꯤ ꯌꯦꯡꯂꯒ ꯃꯤꯔꯦꯞ ꯈꯨꯗꯤꯡꯃꯛꯅ ꯅꯣꯡꯃ ꯅꯣꯡꯃꯒꯤ ꯌꯦꯟꯅꯔꯒ ꯄꯕ꯭ꯂꯤꯁꯤꯇꯤ ꯆꯠꯅꯕ ꯌꯥꯅꯕ ꯑꯗꯨ ꯊꯨꯒꯥꯏꯕꯒꯤ ꯋꯥ ꯈꯔ ꯉꯥꯡꯅꯈꯤꯕꯅꯤ, ꯃꯉꯣꯟꯗ ꯀꯅꯥꯃꯠꯇꯅ ꯈꯨꯠ ꯊꯥꯈꯤꯕ ꯂꯩꯇꯦ ꯍꯥꯏꯔꯤ꯫ ꯑꯗꯨꯒꯤ ꯌꯥꯅꯆꯦꯁꯤꯡꯗꯨ ꯁꯍꯤ ꯇꯧꯈ꯭ꯔꯕꯅꯤꯅ ꯑꯗꯨꯒꯤ ꯔꯨꯜꯗꯨꯗ ꯆꯠꯄꯤꯌꯨ ꯍꯥꯏꯕꯅꯦꯕ꯫ ꯑꯗꯨꯒꯤ ꯔꯨꯜꯗꯨꯗ ꯃꯥꯅ ꯆꯠꯄꯤꯗ꯭ꯔꯦꯕ꯫ ꯑꯗꯨ ꯑꯣꯏ ꯇꯥꯔꯒꯗꯤ ꯄ꯭ꯔꯖꯥꯁꯦ ꯃꯇꯨꯡ ꯃꯅꯥꯎ ꯚꯣꯠ ꯂꯦꯞꯇꯅꯕ ꯍꯥꯏꯕ ꯇꯥꯕ ꯑꯩꯈꯣꯏꯅ ꯃꯤꯌꯥꯝꯗ꯫ ꯑꯗꯨꯅ ꯍꯧꯖꯤꯛꯇꯤ ꯑꯩꯈꯣꯏ ꯁꯤꯅꯥꯝ ꯂꯩꯀꯥꯏꯁꯦ ꯊꯥꯡꯃꯩꯕꯟ ꯄꯨꯝꯕꯒꯤ ꯅꯠꯇꯅ ꯃꯅꯤꯄꯨꯔ ꯄꯨꯝꯕꯒꯤ ꯃꯤꯠꯌꯦꯡ ꯑꯃꯈꯛ ꯑꯩꯈꯣꯏ ꯊꯥꯡꯃꯩꯕꯟꯁꯤ ꯁꯤꯅꯥꯝ ꯂꯩꯀꯥꯏꯁꯤꯗ ꯆꯪꯁꯤꯜꯂꯛꯑꯦꯕ꯫ ꯁꯤꯒꯨꯝꯕ ꯃꯤꯠꯌꯦꯡꯁꯦ ꯊꯤꯡꯅꯅꯕꯒꯤꯗꯃꯛꯇꯅꯦꯕ ꯑꯩꯈꯣꯏꯅ ꯉꯁꯤ ꯏꯃꯥ ꯏꯕꯦꯟꯁꯤꯡꯅ ꯑꯋꯥ ꯑꯅꯥ ꯈꯥꯡꯉꯒ ꯀ꯭ꯂꯕꯀꯤ ꯅꯍꯥꯔꯣꯟꯁꯤꯡꯅ ꯆꯦꯟ ꯆꯣꯡꯅ ꯑꯩꯈꯣꯏ ꯉꯁꯤ ꯙꯔꯅꯥ ꯐꯝꯃꯤꯁꯦ꯫ ꯃꯅꯤꯄꯨꯔꯤ ꯁ꯭ꯇꯣꯔꯤ ꯀꯂꯦꯛꯁꯟꯒꯤ ꯃꯔꯤꯁꯨꯕ ꯐꯥꯎꯟꯗꯦꯁꯟ ꯉꯁꯤ ꯑꯦꯝꯁꯨ ꯍꯦꯗꯀ꯭ꯋꯥꯔꯇꯔꯗ ꯄꯥꯡꯊꯣꯛꯈ꯭ꯔꯦ꯫ ꯊꯧꯔꯝ ꯑꯗꯨꯗ ꯍꯩꯉꯥꯡ ꯍꯥꯏ ꯁ꯭ꯀꯨꯜꯒꯤ ꯍꯦꯗ ꯃꯤꯁꯇ꯭ꯔꯦꯁ ꯅꯤꯔꯃꯂꯥ, ꯑꯦꯝꯁꯨꯒꯤ ꯖꯦꯅꯔꯦꯜ ꯁꯦꯀ꯭ꯔꯦꯇꯔꯤ ꯃꯟꯖꯤꯠ, ꯃꯅꯤꯄꯨꯔꯤ ꯁ꯭ꯇꯣꯔꯤ ꯀꯂꯦꯛꯁꯟꯒꯤ ꯄ꯭ꯔꯁꯤꯗꯦꯟꯠ ꯑꯃꯔꯖꯤꯠꯁꯨ ꯁꯔꯨꯛ ꯌꯥꯈꯤ꯫ ꯅꯍꯥꯁꯤꯡꯅ ꯂꯩꯕꯥꯛꯀꯤꯗꯃꯛ ꯐꯣꯡꯗꯣꯛꯅꯤꯡꯕ ꯀꯌꯥꯗ ꯕꯦꯖ ꯇꯧꯔꯒ ꯁꯣꯁꯤꯌꯦꯜ ꯃꯦꯗꯤꯌꯥꯒꯤ ꯈꯨꯠꯊꯥꯡꯗ ꯄꯥꯡꯊꯣꯛꯈꯤꯕ ꯁꯣꯔꯠ ꯁ꯭ꯇꯣꯔꯤ ꯀꯝꯄꯤꯇꯤꯁꯟꯒꯤ ꯃꯅꯥꯁꯤꯡꯁꯨ ꯌꯦꯟꯊꯣꯛꯈꯤ꯫ ꯉꯔꯥꯡ ꯁꯒꯣꯜꯕꯟ ꯀꯦꯟꯗ꯭ꯔꯒꯤ 11/11 ꯇꯈꯦꯂꯝꯕꯝ ꯂꯩꯀꯥꯏ ꯄ꯭ꯔꯥꯏꯃꯥꯔꯤ ꯁ꯭ꯀꯨꯜ ꯄꯣꯂꯤꯡ ꯁ꯭ꯇꯦꯁꯟꯗ ꯀꯦꯟꯗ꯭ꯔ ꯑꯁꯤꯒꯤ ꯁꯤꯇꯤꯡ MLA ꯂꯥꯛꯂꯒ ꯉꯥꯡꯂꯝꯕ ꯋꯥꯍꯩ ꯇꯈꯦꯂꯝꯕꯝ ꯂꯩꯀꯥꯏ ꯌꯨꯊ ꯀ꯭ꯂꯕꯅ ꯌꯥꯅꯤꯡꯗꯕ ꯐꯣꯡꯗꯣꯛꯈ꯭ꯔꯦ꯫ ꯀ꯭ꯂꯕꯀꯤ ꯁꯦꯀ꯭ꯔꯦꯇꯔꯤ CH ꯃꯤꯅꯥꯅ MLAꯒꯤ ꯋꯥꯉꯥꯡ ꯑꯗꯨ ꯂꯩꯀꯥꯏ ꯃꯤꯌꯥꯝꯕꯨ ꯀꯔꯤꯁꯨ ꯂꯩꯇꯅ ꯈꯟꯕꯅꯤ, BLOꯅ MLAꯒ ꯌꯥꯅꯔꯒ ꯂꯩꯀꯥꯏꯗ ꯂꯩꯇꯕ ꯃꯤꯑꯣꯏ ꯈꯔ ꯚꯣꯇꯔ ꯂꯤꯁꯇ ꯍꯥꯞꯆꯤꯜꯂꯤ, BLOꯅ ꯚꯣꯇꯔ ꯁ꯭ꯂꯤꯞ ꯌꯦꯟꯊꯣꯛꯄꯗ ꯃꯤꯆꯪ ꯃꯤꯈꯥꯏ ꯅꯥꯏ ꯍꯥꯏꯈꯤ꯫ ꯀꯔꯝꯕ ꯕꯥꯏꯁꯅꯦꯁꯇ ꯇꯈꯦꯜꯂꯝꯕꯝ ꯂꯩꯀꯥꯏꯕꯨ ꯑꯗꯨ ꯌꯥꯝ ꯍꯟꯊꯅ ꯌꯦꯡꯕꯤꯔꯀꯥꯟꯗ ꯇꯈꯦꯜꯂꯝꯕꯝ ꯂꯩꯀꯥꯏ ꯇꯦꯝꯊꯣꯛꯀꯅꯦꯅ ꯍꯥꯏꯕꯤꯔꯝꯃꯤꯅꯣ? ꯑꯇꯣꯞꯄ ꯀꯦꯟꯗꯤꯗꯦꯠ ꯑꯃꯒꯤ ꯋꯦꯜ ꯋꯤꯁꯔ ꯑꯣꯏꯔꯝꯕ ꯌꯥꯏ, ꯅꯠꯇ꯭ꯔꯒ ꯍꯥꯔꯗ ꯋꯥꯔꯀꯔ ꯑꯃꯅ ꯃꯉꯣꯟꯗ ꯑꯦꯇꯦꯛ ꯇꯧꯔꯝꯕꯗꯤ ꯌꯥꯏ, ꯃꯥꯒꯤ ꯌꯨꯝꯗ ꯅꯨꯡꯅꯆꯤꯡꯕ ꯊꯣꯝꯖꯤꯜꯂꯝꯕꯗꯤ ꯌꯥꯏ꯫ ꯑꯗꯨꯕꯨ ꯂꯩꯀꯥꯏ ꯑꯁꯤꯗ ꯂꯩꯃꯤꯟꯅꯔꯤꯕ ꯑꯩꯈꯣꯏꯒꯤ ꯃꯦꯝꯕꯔ ꯑꯃꯠꯇꯅ ꯅꯠꯇ꯭ꯔꯒ ꯑꯩꯈꯣꯏꯒꯤ ꯀ꯭ꯂꯕꯀꯤ ꯈꯣꯡꯂꯣꯏ ꯑꯃꯠꯇꯅ ꯉꯁꯥꯏꯒꯤ ꯃꯥꯒꯤ ꯌꯨꯝꯁꯤꯗ ꯑꯦꯇꯦꯛ ꯇꯧꯈꯤꯕ ꯂꯩꯇꯦ꯫ ꯉꯁꯤ ꯑꯁꯤ ꯅꯣꯡꯃꯥꯏꯖꯤꯡ ꯑꯣꯏꯖꯔꯕꯁꯨ ꯈ꯭ꯋꯥꯏꯔꯝꯕꯟ ꯀꯩꯊꯦꯜꯗ ꯃꯤꯌꯥꯝꯅ ꯄꯣꯠ ꯆꯩ ꯂꯩꯕꯒꯤ ꯆꯥꯡ ꯍꯥꯟꯅꯗꯒꯤ ꯍꯦꯟꯒꯠꯈꯤ꯫ ꯉꯥ ꯌꯣꯟꯐꯝ, ꯐꯤꯔꯣꯜ ꯑꯃꯗꯤ ꯏꯟꯁꯥꯡ ꯅꯥꯄꯤ ꯌꯣꯟꯐꯝꯁꯤꯡꯗ ꯍꯥꯟꯅ ꯇꯧꯅꯗꯕ ꯃꯑꯣꯡꯗ ꯃꯤ ꯀ꯭ꯔꯤꯛ ꯀ꯭ꯔꯤꯛ ꯏꯟꯅꯈꯤ꯫ ꯉꯔꯥꯡ ꯃꯤꯈꯜꯒꯤ ꯁꯨꯇꯤ ꯑꯣꯏꯈꯤꯕ ꯃꯔꯝꯅ ꯉꯁꯤ ꯅꯣꯡꯃꯥꯏꯖꯤꯡ ꯅꯨꯃꯤꯠ ꯑꯣꯏꯔꯕꯁꯨ ꯗꯨꯀꯥꯟ ꯑꯌꯥꯝꯕ ꯍꯥꯡꯅꯈꯤꯕ ꯑꯃꯗꯤ ꯌꯥꯎꯁꯪ ꯀꯨꯝꯍꯩ ꯅꯛꯁꯤꯜꯂꯛꯄꯒꯤ ꯃꯤꯌꯥꯝꯅ ꯄꯣꯠ ꯆꯩ ꯂꯩꯕ ꯂꯥꯛꯅꯕꯅꯤ ꯍꯥꯏꯔꯕꯁꯨ ꯚꯣꯠ ꯃꯇꯨꯡꯒꯤ ꯀꯩꯊꯦꯜ ꯆꯤꯟꯕ ꯃꯥꯜꯂꯤ ꯍꯥꯏꯅ ꯃꯤꯑꯣꯏ ꯈꯔꯅꯗꯤ ꯐꯣꯡꯗꯣꯛꯅꯕ ꯌꯥꯎꯔꯤ꯫ ꯃ꯭ꯌꯥꯟꯃꯥꯔꯒ ꯇꯥꯏꯅꯅ ꯂꯩꯕ ꯃꯅꯤꯄꯨꯔꯒꯤ ꯂꯝ ꯍꯣꯂꯦꯟꯐꯥꯏꯗ ꯃ꯭ꯌꯥꯟꯃꯥꯔ ꯑꯥꯔꯃꯤꯅ ꯆꯪꯁꯤꯜꯂꯛꯇꯨꯅ ꯃꯐꯝ ꯑꯗꯨꯗ ꯂꯩꯔꯤꯕ ꯁꯣ ꯃꯤꯜ ꯑꯃ ꯑꯃꯥꯡ ꯑꯇꯥ ꯊꯣꯛꯍꯟꯈ꯭ꯔꯦ ꯍꯥꯏꯔꯤ꯫ ꯊꯧꯗꯣꯛ ꯑꯗꯨꯗꯒꯤ ꯍꯣꯂꯦꯟꯐꯥꯏ ꯑꯃꯗꯤ ꯕꯔꯃꯤꯖ ꯑꯥꯔꯃꯤ ꯑꯅꯤꯒꯤ ꯃꯔꯛꯇ ꯆꯥꯎꯅ ꯃꯨꯛꯅꯕ ꯊꯣꯛꯈ꯭ꯔꯦ꯫ ꯍꯣꯂꯦꯟꯐꯥꯏꯒꯤ ꯈꯨꯟꯖꯥꯁꯤꯡꯅ ꯂꯝꯕꯤ ꯊꯤꯡꯗꯨꯅ ꯃ꯭ꯌꯥꯟꯃꯥꯔꯒꯤ ꯒꯥꯔꯤ ꯑꯃꯠꯇ ꯆꯠꯍꯟꯈꯤꯗ꯭ꯔꯦ ꯍꯥꯏꯔꯤ꯫ ꯕꯔꯃꯤꯖ ꯑꯥꯔꯃꯤꯅ ꯃꯅꯤꯄꯨꯔꯒꯤ ꯉꯝꯈꯩ ꯂꯥꯟꯁꯤꯜꯂꯛꯇꯨꯅ ꯆꯠꯊꯔꯤꯕ ꯊꯧꯑꯣꯡ ꯑꯗꯨꯗ ꯑꯁꯥꯝ ꯔꯥꯏꯐꯜꯁ ꯑꯃꯗꯤ ꯃꯅꯤꯄꯨꯔꯒꯤ ꯁ꯭ꯇꯦꯠ ꯐꯣꯔꯁꯅ ꯀꯔꯤꯒꯨꯝꯕ ꯊꯕꯛ ꯑꯃꯠꯇ ꯂꯧꯈꯠꯇꯕꯕꯨ ꯍꯣꯂꯦꯟꯐꯥꯏꯒꯤ ꯄ꯭ꯔꯖꯥꯁꯤꯡꯅ ꯌꯥꯅꯤꯡꯗꯕ ꯐꯣꯡꯗꯣꯛꯈ꯭ꯔꯦ꯫ ꯄꯟꯕ ꯌꯥꯏ, ꯍꯣꯂꯦꯟꯐꯥꯏꯒꯤ ꯖꯒꯥꯁꯤꯡ ꯌꯥꯎꯅ ꯃꯅꯤꯄꯨꯔꯒꯤ ꯕꯣꯔꯗꯔꯒꯤ ꯂꯝ ꯀꯌꯥ ꯃ꯭ꯌꯥꯟꯃꯥꯔ ꯑꯥꯔꯃꯤꯅ ꯇꯠꯇꯅ ꯈꯣꯞꯆꯤꯜꯂꯛꯄꯒꯤ ꯋꯥꯊꯣꯛ ꯂꯩꯈ꯭ꯔꯕꯅꯤ꯫ ꯍꯧꯖꯤꯛ ꯃꯈꯥ ꯇꯥꯕ ꯄꯥꯎ ꯄꯤꯖꯗ꯭ꯔꯤꯉꯩꯒꯤ ꯃꯔꯛ ꯊꯠꯅ W ꯀꯨꯃꯥꯔꯖꯤꯠꯇꯒꯤ ꯊꯕꯛꯀꯤ ꯄꯥꯎ ꯑꯃꯨꯛ ꯂꯧꯕꯤꯁꯤ꯫ ꯃꯔꯛ ꯊꯠꯅ ꯊꯕꯛꯀꯤ ꯄꯥꯎ ꯂꯧꯕꯤꯔꯁꯤ꯫ ꯁ꯭ꯇꯦꯠ ꯕꯦꯡꯛ ꯑꯣꯐ ꯏꯟꯗꯤꯌꯥꯒꯤ ꯄ꯭ꯔꯣꯕꯦꯁꯅꯔꯤ ꯑꯣꯐꯤꯁꯥꯔ ꯂꯧꯅꯕꯒꯤ ꯃꯇꯤꯛ ꯆꯥꯔꯕ ꯀꯦꯟꯗꯤꯗꯦꯠꯁꯤꯡꯗꯒꯤ ꯑꯦꯄ꯭ꯂꯤꯀꯦꯁꯟ ꯀꯧꯔꯤ꯫ ꯃꯁꯥꯒ ꯆꯍꯤ 21ꯗꯒꯤ 30 ꯐꯥꯎꯕꯗ ꯂꯩꯕ ꯒ꯭ꯔꯦꯖꯨꯑꯦꯠ ꯂꯣꯏꯔꯕꯁꯤꯡꯅ ꯑꯣꯟꯂꯥꯏꯟꯗ ꯃꯥꯔꯆ 10 ꯐꯥꯎꯕꯒꯤ ꯃꯅꯨꯡꯗ ꯔꯦꯖꯤꯁꯇ꯭ꯔꯦꯁꯟ ꯇꯧꯕ ꯌꯥꯒꯅꯤ꯫ ꯖꯨꯟ 4ꯗ ꯏꯝꯐꯥꯜꯗ ꯁꯦꯟꯇꯔ ꯑꯣꯏꯒꯅꯤ ꯍꯥꯏꯔꯤ꯫ ꯃꯊꯛꯀꯤ ꯄꯥꯎꯁꯤꯡ ꯑꯁꯤꯒꯤ ꯑꯀꯨꯞꯄ ꯃꯔꯣꯜ ꯕꯥꯕꯨꯄꯥꯔꯥꯗ ꯂꯩꯕ ꯖꯣꯕ ꯁꯦꯟꯇꯔꯗꯒꯤ ꯈꯪꯕ ꯌꯥꯒꯅꯤ꯫ ꯉꯁꯤꯒꯤꯗꯤ ꯊꯕꯛꯀꯤ ꯄꯥꯎ ꯃꯇꯥꯡ ꯑꯁꯤꯗ ꯂꯣꯏꯖꯔꯦ꯫ ꯃꯈꯥ ꯇꯥꯕ ꯄꯥꯎ ꯑꯃꯨꯛ ꯂꯧꯕꯤꯁꯤ꯫ ꯃꯈꯥ ꯇꯥꯕ ꯄꯥꯎ ꯑꯃꯨꯛ ꯄꯤꯖꯔꯤ꯫ ꯃꯅꯤꯄꯨꯔ ꯁ꯭ꯇꯦꯠ ꯀꯂꯥ ꯑꯦꯀꯥꯗꯃꯤꯅ ꯁꯤꯟꯗꯨꯅ ꯄꯥꯡꯊꯣꯛꯈꯤꯕ 45ꯁꯨꯕ ꯁꯨꯃꯥꯡ ꯂꯤꯂꯥ ꯀꯨꯝꯍꯩꯒꯤ ꯐꯣꯜ ꯂꯥꯎꯊꯣꯛꯈ꯭ꯔꯦ꯫ ꯅꯨꯄꯥ ꯀꯥꯡꯂꯨꯞꯇ ꯏꯔꯝꯗꯝ ꯃꯅꯤꯄꯨꯔ ꯑꯥꯔꯇꯤꯁ ꯑꯦꯁꯣꯁꯤꯌꯦꯁꯟꯒꯤ ꯌꯦꯅꯤꯡꯊꯥ ꯑꯃꯒꯤ ꯋꯥꯔꯤꯅ ꯑꯍꯥꯟꯕ, ꯄꯤꯁꯃꯦꯀꯔ ꯑꯥꯔꯇꯤꯁ ꯑꯦꯁꯣꯁꯤꯌꯦꯁꯟꯒꯤ ꯑꯔꯪꯕ ꯊꯋꯥꯟꯃꯤꯆꯥꯛꯅ ꯑꯅꯤꯁꯨꯕ ꯑꯃꯁꯨꯡ ꯁꯅꯥ ꯂꯩꯄꯥꯛ ꯅꯥꯆꯣꯝ ꯑꯥꯔꯇꯤꯁꯀꯤ ꯈꯣꯏ ꯃꯍꯨꯝꯅ ꯑꯍꯨꯝꯁꯨꯕ ꯇꯥꯈ꯭ꯔꯦ꯫ ꯍꯤꯔꯝꯁꯤꯗ ꯔꯤꯄꯣꯔꯠ ꯑꯃ꯫ ꯑꯍꯥꯟꯕ ꯇꯥꯈ꯭ꯔꯕ ꯂꯤꯂꯥ ꯑꯁꯤ ꯆꯤꯡꯃꯤ ꯇꯝꯃꯤ ꯅꯨꯡꯁꯤ ꯆꯥꯟꯅꯅ ꯂꯩꯃꯤꯟꯅꯅꯕ ꯄꯥꯎꯖꯦꯜ ꯄꯤꯕ ꯂꯤꯂꯥꯅꯤ꯫ ꯂꯤꯂꯥ ꯑꯁꯤꯕꯨ ꯂꯝꯖꯤꯡ ꯂꯝꯇꯥꯛꯈꯤꯕ ꯒꯤꯠꯆꯟꯗ꯭ꯔ ꯆꯣꯡꯊꯥꯝꯅ ꯁꯦꯀꯦꯟ ꯕꯦꯁ ꯗꯥꯏꯔꯦꯛꯇꯔ, ꯌꯨꯍꯦꯟꯕꯒꯤ ꯁꯛꯇꯝ ꯂꯥꯡꯈꯤꯕ ꯊꯧꯗꯥꯝ ꯑꯣꯀꯦꯅ ꯕꯦꯁ ꯑꯦꯛꯇꯔ, ꯂꯩꯄꯥꯛꯂꯩꯒꯤ ꯁꯛꯇꯝ ꯂꯥꯡꯈꯤꯕ ꯊꯣꯉꯥꯝ ꯍꯦꯔꯥꯃꯣꯇꯤꯅ ꯕꯦꯁ ꯑꯦꯛꯇ꯭ꯔꯦꯁ, ꯔꯥꯝꯕꯨꯡ ꯇꯥꯏꯒꯔꯒꯤ ꯁꯛꯇꯝ ꯂꯥꯡꯈꯤꯕ ꯔꯇꯟ ꯈꯦꯛꯃꯅ ꯁꯦꯀꯦꯟ ꯕꯦꯁ ꯁꯄꯣꯔꯇꯤꯡ ꯑꯦꯛꯇꯔꯒꯤ ꯃꯅꯥ ꯂꯧꯈꯤ꯫ ꯑꯅꯤꯁꯨꯕ ꯇꯥꯈ꯭ꯔꯕ ꯂꯤꯂꯥ ꯑꯁꯤ ꯁꯥꯟꯅꯔꯣꯏ ꯌꯣꯛꯈꯠꯅꯕ ꯈꯨꯟꯅꯥꯏꯅ ꯂꯧꯒꯗꯕ ꯊꯧꯗꯥꯡ ꯎꯠꯄ ꯂꯤꯂꯥꯅꯤ꯫ ꯂꯤꯂꯥ ꯑꯁꯤꯕꯨ ꯂꯝꯖꯤꯡ ꯂꯝꯇꯥꯛꯈꯤꯕ ꯑꯣ ꯊꯣꯏꯕꯅ ꯕꯦꯁ ꯗꯥꯏꯔꯦꯛꯇꯔ, ꯑꯏꯕ ꯃꯅꯥꯎꯕꯤ ꯑꯦꯝ ꯑꯦꯝꯅ ꯕꯦꯁ ꯁ꯭ꯀ꯭ꯔꯤꯞ, ꯃꯅꯤꯁꯅꯥꯒꯤ ꯁꯛꯇꯝ ꯂꯥꯡꯈꯤꯕ ꯌꯨꯝꯅꯥꯝ ꯑꯔꯨꯟꯅ ꯁꯦꯀꯦꯟ ꯕꯦꯁ ꯑꯦꯛꯇꯔ, ꯈꯣꯏ ꯁꯥꯈꯤꯕ ꯁꯦꯟꯖꯝ ꯗꯤꯞꯁꯟꯅ ꯁꯦꯀꯦꯟ ꯕꯦꯁ ꯑꯦꯛꯇ꯭ꯔꯦꯁ, ꯁꯅꯥꯅꯨ ꯁꯥꯈꯤꯕ ꯃꯤꯂꯟ ꯌꯨꯝꯅꯥꯝꯅ ꯕꯦꯁ ꯁꯄꯣꯔꯇꯤꯡ ꯑꯦꯛꯇ꯭ꯔꯦꯁ, ꯅꯥꯎꯔꯦꯝ ꯖꯤꯇꯦꯟ ꯀꯨꯃꯥꯔꯅ ꯕꯦꯁ ꯄ꯭ꯂꯦꯕꯦꯛ ꯁꯤꯡꯒꯔ ꯃꯦꯟꯒꯤ ꯃꯅꯥ ꯂꯧꯈꯤ꯫ ꯑꯍꯨꯝꯁꯨꯕ ꯇꯥꯈ꯭ꯔꯕ ꯂꯤꯂꯥ ꯑꯁꯤꯁꯨ ꯆꯤꯡꯃꯤ ꯇꯝꯃꯤ ꯅꯨꯡꯁꯤ ꯆꯥꯟꯅꯅ ꯂꯩꯃꯤꯟꯅꯅꯕ ꯄꯥꯎꯖꯦꯜ ꯄꯤꯕ ꯂꯤꯂꯥꯅꯤ꯫ ꯂꯤꯂꯥ ꯑꯁꯤꯗ ꯑꯕꯨꯡ ꯁꯥꯈꯤꯕ ꯋꯥꯏ ꯅꯤꯂꯆꯟꯗ꯭ꯔꯅ ꯕꯦꯁ ꯁꯄꯣꯔꯇꯤꯡ ꯑꯦꯛꯇꯔ, ꯄ꯭ꯔꯙꯥꯟ ꯃꯟꯇ꯭ꯔꯤ ꯁꯥꯈꯤꯕ ꯁꯧꯒꯥꯄꯝ ꯍꯦꯃꯟꯇꯅ ꯕꯦꯁ ꯀꯃꯦꯗꯤꯌꯟ, ꯑꯦ ꯁꯅꯥꯇꯣꯝꯕꯅ ꯕꯦꯁ ꯄ꯭ꯂꯦꯕꯦꯛ ꯁꯤꯡꯒꯔ ꯐꯤꯃꯦꯜ, ꯃꯅꯤꯁꯣꯔ ꯊꯧꯕꯥꯜꯅ ꯕꯦꯁ ꯂꯤꯔꯤꯛꯁ, ꯅꯣꯡꯃꯥꯏꯊꯦꯝ ꯏꯕꯣꯝꯆꯥꯅ ꯕꯦꯁ ꯃ꯭ꯌꯨꯖꯤꯛ ꯗꯥꯏꯔꯦꯛꯇꯔꯒꯤ ꯃꯅꯥ ꯂꯧꯈꯤ꯫ ꯀꯨꯝꯍꯩ ꯑꯁꯤꯗ ꯁꯉꯥꯏ ꯑꯥꯔꯇꯤꯁ ꯑꯦꯁꯣꯁꯤꯌꯦꯁꯟꯒꯤ ꯑꯉꯥꯡꯆꯥ ꯈꯨꯟꯗ꯭ꯔꯥꯛꯄꯝꯅ ꯁꯦꯀꯦꯟ ꯕꯦꯁ ꯁꯄꯣꯔꯇꯤꯡ ꯑꯦꯛꯇ꯭ꯔꯦꯁ, ꯁꯨꯔꯖꯤꯠ ꯁꯥꯏꯈꯣꯝꯅ ꯁꯦꯀꯦꯟ ꯕꯦꯁ ꯀꯃꯦꯗꯤꯌꯟ, ꯔꯟꯖꯤꯠ ꯅꯤꯡꯊꯧꯖꯥꯅ ꯁꯦꯀꯦꯟ ꯕꯦꯁ ꯂꯤꯔꯤꯛꯁ ꯑꯃꯁꯨꯡ ꯁ꯭ꯀ꯭ꯔꯤꯞ, ꯗꯤꯄꯛ ꯀꯥꯡꯖꯝꯅ ꯁꯦꯀꯦꯟ ꯕꯦꯁ ꯃ꯭ꯌꯨꯖꯤꯛ ꯗꯥꯏꯔꯦꯛꯇꯔꯒꯤ ꯃꯅꯥ ꯐꯪꯈꯤ꯫ ꯅꯍꯥꯔꯣꯜ ꯈꯣꯡꯊꯥꯡ ꯑꯥꯔꯇꯤꯁ ꯑꯦꯁꯣꯁꯤꯌꯦꯁꯟꯒꯤ ꯍꯋꯥꯏꯕꯝ ꯕꯨꯙꯤꯅ ꯁꯦꯀꯦꯟ ꯕꯦꯁ ꯄ꯭ꯂꯦꯕꯦꯛ ꯁꯤꯡꯒꯔ ꯃꯦꯜ ꯑꯃꯁꯨꯡ ꯕꯤꯀꯤ ꯂꯤꯛꯃꯥꯕꯝꯅ ꯁꯦꯀꯦꯟ ꯕꯦꯁ ꯄ꯭ꯂꯦꯕꯦꯛ ꯁꯤꯡꯒꯔ ꯐꯤꯃꯦꯜꯒꯤ ꯃꯅꯥ ꯂꯧꯈꯤ꯫ ꯃꯅꯤꯄꯨꯔ ꯁ꯭ꯇꯦꯠ ꯑꯦꯀꯥꯗꯃꯤꯅ ꯁꯤꯟꯗꯨꯅ ꯆꯍꯤ ꯈꯨꯗꯤꯡꯒꯤ ꯄꯥꯡꯊꯣꯔꯛꯄ ꯁꯨꯃꯥꯡ ꯂꯤꯂꯥ ꯐꯥꯡꯅ ꯀꯨꯝꯍꯩ ꯆꯍꯤ ꯑꯁꯤꯒ ꯊꯥꯔꯒꯗꯤ 45ꯔꯛ ꯁꯨꯔꯦ꯫ ꯆꯍꯤ 45 ꯑꯁꯤꯗ ꯁꯨꯃꯥꯡ ꯂꯤꯂꯥꯅ ꯐꯒꯠꯂꯛꯂꯤꯕ꯭ꯔꯥ ꯅꯠꯇ꯭ꯔꯒ ꯁꯤꯊꯔꯛꯂꯤꯕ꯭ꯔꯥ ꯍꯥꯏꯕꯒꯤ ꯃꯇꯥꯡꯗ ꯐꯦꯁꯇꯤꯚꯦꯜ ꯑꯁꯤꯒꯤ ꯑꯣꯐꯤꯁꯥꯔ ꯏꯟꯆꯥꯔꯖ ꯈꯨꯃꯟꯊꯦꯝ ꯕꯨꯕꯣꯟꯅ ꯐꯣꯡꯗꯣꯔꯛꯄꯒꯤ ꯃꯇꯨꯡ ꯏꯟꯅ, ꯃꯥꯒꯤ ꯂꯤꯂꯥꯁꯤ ꯗꯣꯜꯁꯤꯡꯁꯤ ꯇꯣꯈꯥꯏ ꯇꯣꯈꯥꯏꯕ ꯀꯩꯅꯣ ꯃꯥꯒꯤ ꯍꯣꯠꯅꯕꯒꯤ ꯆꯥꯡꯁꯤ ꯃꯈꯣꯏ ꯑꯉꯝꯕꯒꯤ ꯊꯥꯛꯇꯅꯤ ꯀꯝꯄꯤꯇꯤꯁꯟꯒꯤ ꯍꯣꯠꯅꯔꯤꯕꯗꯤ꯫ ꯑꯗꯨ ꯃꯈꯣꯏꯅ ꯍꯣꯠꯅꯔꯛꯄꯁꯤꯗ ꯈꯤꯇꯪ ꯈꯣꯠꯂꯧ ꯄꯣꯠꯂꯧꯕ ꯃꯈꯣꯏꯗꯁꯨ ꯑꯣꯏꯕ ꯁꯤꯒꯨꯝꯕꯁꯨ ꯊꯣꯛꯄꯅꯤꯅ ꯑꯌꯥꯝꯕ ꯄ꯭ꯂꯦꯁꯤꯡꯗꯤ ꯑꯩꯈꯣꯏ ꯁ꯭ꯇꯦꯟꯗꯔꯠꯁꯦ ꯀꯤꯞ ꯑꯞ ꯇꯧꯏ, ꯑꯗꯨꯒ ꯈꯔ ꯚꯥꯕꯣꯛꯅ ꯍꯦꯟꯅ ꯈꯪꯕꯗꯤ ꯅꯨꯡꯉꯥꯏ, ꯑꯩꯈꯣꯏ ꯀꯤꯞ ꯑꯞ ꯇꯧꯗꯕ ꯄ꯭ꯂꯦ ꯈꯔꯁꯨ ꯌꯥꯎꯗꯕꯗꯤ ꯅꯠꯇꯦ꯫ ꯍꯧꯖꯤꯛꯇ ꯂꯩꯔꯤꯕ ꯀꯩꯅꯣꯁꯤꯡꯁꯤꯒ ꯍꯧꯈꯤꯕ ꯃꯇꯝꯒ ꯈꯦꯠꯅꯔꯤꯕ ꯄꯣꯠꯁꯛꯇꯤ ꯁꯨꯃꯥꯡ ꯂꯤꯂꯥ ꯍꯥꯏꯕꯁꯤꯗ ꯑꯩꯈꯣꯏꯒꯤ ꯌꯨꯝꯒꯤ ꯅꯨꯄꯤ ꯑꯉꯥꯡꯗꯒꯤꯅ ꯃꯀꯨ ꯃꯅꯦꯝ ꯐꯥꯎꯕ, ꯃꯧ ꯃꯇꯩ ꯀꯣ, ꯃꯅꯥꯎꯅꯨꯄꯤ ꯂꯣꯏꯅꯃꯛ ꯌꯦꯡꯕ ꯌꯥꯕ ꯄ꯭ꯂꯦꯅꯤ꯫ ꯑꯩꯈꯣꯏ ꯁꯨꯃꯥꯡ ꯂꯤꯂꯥ ꯍꯥꯏꯁꯤꯗꯤ ꯑꯩꯈꯣꯏ ꯁꯨꯃꯥꯡꯗ ꯀꯧꯔ ꯌꯦꯡꯉꯤꯕꯅꯦꯕ꯫ ꯑꯗꯣ ꯍꯧꯖꯤꯛ ꯆꯦꯟꯖꯦꯁꯁꯤ ꯃꯗꯨꯗꯒꯤ ꯈꯔ ꯑꯩꯈꯣꯏ ꯐꯝꯃꯤꯟꯅꯕꯗ ꯅꯨꯡꯉꯥꯏꯇꯕ ꯋꯥꯍꯩ ꯋꯥꯇꯥ ꯀꯩꯅꯣꯁꯤꯡ ꯌꯥꯎꯔꯛꯇꯕ ꯅꯠꯇꯦ꯫ ꯍꯧꯖꯤꯛ ꯂꯩꯔꯤꯕ ꯁꯨꯃꯥꯡ ꯂꯤꯂꯥꯒꯤ ꯐꯤꯕꯝ ꯑꯁꯤꯗꯒꯤ ꯍꯦꯟꯅ ꯆꯥꯎꯈꯠꯍꯟꯅꯕꯒꯤ ꯂꯝꯕꯤ ꯑꯃꯁꯨ ꯚꯨꯕꯟꯅ ꯃꯈꯥ ꯇꯥꯅ ꯐꯣꯡꯗꯣꯔꯛꯈꯤ꯫ ꯂꯤꯂꯥ ꯑꯁꯤ ꯆꯥꯎꯈꯠꯍꯟꯒꯦ ꯍꯥꯏꯔꯒꯗꯤ ꯍꯧꯖꯤꯛꯀꯤ ꯑꯩꯈꯣꯏꯒꯤ ꯀꯟꯇꯦꯝꯄꯣꯔꯔꯤ ꯄ꯭ꯂꯦ, ꯁꯨꯃꯥꯡ ꯂꯤꯂꯥ ꯍꯥꯏꯕ ꯇꯥꯔꯦ꯫ ꯑꯩꯈꯣꯏꯒꯤ ꯃꯌꯥꯝꯅ ꯈꯪꯕꯤꯗꯨꯉꯥꯏ ꯑꯩꯈꯣꯏꯒꯤ ꯇ꯭ꯔꯦꯗꯤꯁꯅꯦꯜꯒꯤ ꯁꯨꯃꯥꯡ ꯂꯤꯂꯥ, ꯃꯃꯥꯡꯉꯩꯒꯤ ꯑꯩꯈꯣꯏꯒꯤ ꯂꯩꯖꯔꯝꯕ ꯁꯨꯃꯥꯡ ꯂꯤꯂꯥꯗꯤ ꯑꯩꯈꯣꯏꯅ ꯗꯥꯏꯂꯣꯒ ꯂꯤꯂꯥ ꯍꯥꯏꯅ ꯀꯧꯅꯔꯤꯕꯁꯤꯡꯁꯦ, ꯁꯤꯗ ꯏꯁꯩ ꯅꯣꯡꯃꯥꯏꯒꯤ ꯃ꯭ꯌꯨꯖꯤꯛꯀꯤ ꯁꯔꯨꯛꯁꯤꯡꯁꯤ ꯌꯥꯎꯔꯝꯗꯦ꯫ ꯑꯗꯩ ꯌꯨꯝ ꯑꯃꯒꯤ ꯅꯨꯄꯤ ꯑꯉꯥꯡ ꯄꯨꯂꯞ ꯌꯦꯡꯕ ꯌꯥꯕ ꯑꯗꯨꯒꯨꯝꯕ ꯄ꯭ꯂꯦ ꯉꯥꯛꯇꯅꯤ ꯃꯃꯥꯡꯉꯩꯗ ꯁꯥꯟꯅꯈꯤꯕ ꯀꯩꯅꯣꯁꯦ꯫ ꯃꯇꯝꯒꯤ ꯑꯍꯣꯡꯕꯅ ꯄꯨꯔꯛꯄ ꯂꯩꯔꯒꯁꯨ ꯑꯩꯈꯣꯏꯒꯤ ꯁꯨꯃꯥꯡ ꯂꯤꯂꯥꯒꯤ ꯃꯁꯛꯇꯨꯗꯤ ꯃꯥꯡꯍꯜꯂꯣꯏꯗꯧꯕꯅꯦꯕ꯫ ꯑꯗꯨꯅ ꯑꯩꯈꯣꯏꯗ ꯍꯦꯟꯅ ꯑꯋꯥꯡꯕ ꯊꯥꯛꯇ ꯁꯨꯃꯥꯡ ꯂꯤꯂꯥꯁꯤ ꯑꯩꯈꯣꯏꯒꯤ ꯇ꯭ꯔꯦꯗꯤꯁꯟꯕꯨꯁꯨ ꯀꯥꯏꯗꯅ ꯄꯨꯁꯤꯜꯂꯛꯀꯦ ꯍꯥꯏꯕꯁꯤ ꯑꯦꯀꯥꯗꯃꯤꯒꯤ ꯑꯆꯦꯠꯄ ꯄꯥꯟꯗꯝ ꯑꯃꯅꯤ꯫ ꯑꯗꯨꯅ ꯑꯩꯈꯣꯏꯅ ꯃꯁꯤꯗ ꯋꯥꯔꯛꯁꯣꯞ ꯇꯧꯕ ꯗꯔꯀꯥꯔ ꯂꯩ꯫ As well, not only the actor, ꯑꯩꯈꯣꯏ ꯗꯤꯔꯦꯛꯇꯔ ꯑꯗꯒꯤ ꯁ꯭ꯀ꯭ꯔꯤꯞ ꯔꯥꯏꯇꯔ ꯃꯈꯣꯏ ꯃꯌꯥꯝꯁꯤ ꯇꯧꯔꯀꯥꯟꯗ ꯑꯩꯈꯣꯏ ꯁꯨꯃꯥꯡ ꯂꯤꯂꯥꯁꯦ ꯑꯩꯈꯣꯏ ꯃꯌꯥꯝ ꯃꯅꯤꯄꯨꯔ ꯁꯃꯥꯖꯒꯤ, ꯃꯅꯤꯄꯨꯔꯤ ꯈꯨꯟꯅꯥꯏꯁꯤ ꯑꯄꯨꯟꯕ ꯑꯩꯈꯣꯏꯒꯤ ꯂꯟꯅꯤꯅ ꯑꯩꯈꯣꯏ ꯃꯌꯥꯝꯁꯤ ꯂꯣꯏꯅꯃꯛ ꯆꯪꯁꯤꯜꯂꯀꯥꯟꯗ ꯍꯣꯠꯅꯕ ꯑꯃ ꯗꯔꯀꯥꯔ ꯂꯩ ꯍꯥꯏꯕꯁꯤꯅꯤ ꯑꯦꯀꯥꯗꯃꯤꯒꯤ ꯑꯆꯦꯠꯄ ꯋꯥꯈꯜꯁꯦ꯫ ꯁꯨꯃꯥꯡ ꯂꯤꯂꯥꯒꯤ ꯐꯤꯕꯝ ꯑꯁꯤꯗꯒꯤ ꯍꯦꯟꯅ ꯐꯒꯠꯂꯛꯇꯨꯅ ꯃꯌꯥꯝꯅ ꯃꯇꯝ ꯀꯨꯏꯅ ꯄꯥꯝꯅꯕ ꯀꯨꯝꯍꯩ ꯃꯈꯜ ꯑꯃ ꯑꯣꯏꯔꯁꯅꯨ ꯍꯥꯏꯅ ꯇꯥꯏꯕꯪ ꯃꯄꯨꯗ ꯈꯨꯔꯨꯝꯖꯔꯤ꯫ ꯀꯦꯃꯦꯔꯥꯃꯦꯟ ꯅꯅꯥꯎꯒ ꯂꯣꯏꯅꯅ ꯄꯥꯎꯗꯝꯖꯔꯤꯕ ꯅꯤꯡꯊꯧꯈꯣꯡꯖꯝ ꯁꯅꯥꯖꯥꯎꯕ ꯃꯤꯇꯩ, ꯏꯕꯣꯌꯥꯏꯃ ꯁꯨꯃꯥꯡ ꯂꯤꯂꯥ ꯁꯪꯂꯦꯟ꯫ ꯁ꯭ꯇꯦꯠ ꯕꯦꯡꯛ ꯑꯣꯐ ꯏꯟꯗꯤꯌꯥ, SBIꯅ ꯁꯤꯟꯗꯨꯅ ꯕꯦꯡꯛ ꯑꯃꯗꯤ ꯀꯁꯇꯃꯔꯁꯤꯡꯒꯤ ꯂꯩꯅꯒꯗꯕ ꯃꯔꯤꯒꯤ ꯃꯇꯥꯡꯗ ꯚꯥꯞ ꯇꯥꯃꯤꯟꯅꯅꯕ ꯃꯤꯐꯝ ꯑꯃ ꯔꯤꯄ꯭ꯔꯖꯦꯟꯇꯦꯇꯤꯚ ꯑꯣꯐ ꯂꯣꯌꯔꯁ ꯀꯛꯆꯤꯡꯒꯤ ꯍꯣꯜꯗ ꯄꯥꯡꯊꯣꯛꯈ꯭ꯔꯦ꯫ ꯊꯧꯔꯝ ꯑꯗꯨꯗ ꯃꯤꯅꯤꯁꯇꯔ ꯑꯣꯏꯔꯝꯕ ꯃꯣꯏꯔꯥꯡꯊꯦꯝ ꯅꯤꯃꯥꯏ, ꯀꯛꯆꯤꯡ ꯕ꯭ꯔꯥꯟꯆꯀꯤ ꯃꯦꯅꯦꯖꯔ ꯃꯣꯏꯔꯥꯡꯊꯦꯝ ꯅꯤꯃꯥꯏꯁꯨ ꯁꯔꯨꯛ ꯌꯥꯈꯤ꯫ ꯗꯤꯁꯇ꯭ꯔꯤꯛ ꯂꯥꯏꯕ꯭ꯔꯦꯔꯤ ꯀꯝ ꯌꯨꯊ ꯁꯦꯟꯇꯔ ꯊꯧꯕꯥꯜ ꯑꯊꯣꯛꯄꯝꯅ ꯁꯤꯟꯗꯨꯅ ꯅꯣꯡꯃꯒꯤ ꯑꯣꯏꯕ ꯐꯨꯗ ꯄ꯭ꯔꯣꯁꯦꯁꯤꯡꯒꯤ ꯇ꯭ꯔꯦꯅꯤꯡ ꯄ꯭ꯔꯣꯒ꯭ꯔꯥꯝ ꯑꯃ ꯄꯥꯡꯊꯣꯛꯈ꯭ꯔꯦ꯫ ꯍꯧꯗꯣꯛꯄꯒꯤ ꯊꯧꯔꯝꯗ ꯗꯤꯁꯇ꯭ꯔꯤꯛ ꯍꯦꯜꯊ ꯁꯣꯁꯥꯏꯇꯤ ꯊꯧꯕꯥꯜꯒꯤ ꯗꯤꯁꯇ꯭ꯔꯤꯛ ꯄ꯭ꯔꯣꯒ꯭ꯔꯥꯝ ꯃꯦꯅꯦꯖꯔ CH Basanta, Thoubal ꯄꯨꯂꯤꯁ ꯁ꯭ꯇꯦꯁꯟꯒꯤ SI ꯏꯕꯣꯝꯆꯥꯁꯨ ꯁꯔꯨꯛ ꯌꯥꯈꯤ꯫ ꯄꯨꯟꯅ ꯅꯨꯄꯤ ꯃꯆꯥ 25ꯅ ꯇ꯭ꯔꯦꯅꯤꯡ ꯑꯁꯤꯒꯤ ꯈꯨꯗꯣꯡꯆꯥꯕ ꯂꯧꯈꯤ꯫ ꯃꯅꯤꯄꯨꯔ ꯁ꯭ꯇꯨꯗꯦꯟꯠꯁ ꯑꯦꯁꯣꯁꯤꯌꯦꯁꯟ, ꯃꯁꯥꯠꯅ ꯆꯍꯤꯒꯤ ꯌꯥꯎꯁꯪ ꯀꯨꯝꯍꯩꯒ ꯃꯔꯤ ꯂꯩꯅꯅ ꯁꯤꯟꯕ ꯊꯥꯕꯜ ꯆꯣꯡꯕ ꯄꯥꯡꯊꯣꯛꯈ꯭ꯔꯦ꯫ ꯊꯥꯕꯜ ꯑꯁꯤ ꯃꯔꯨꯑꯣꯏꯅ ꯑꯦꯁꯣꯁꯤꯌꯦꯁꯟ ꯑꯁꯤꯒꯤ ꯐꯟ ꯍꯦꯟꯒꯠꯅꯅꯕ ꯃꯄꯨꯡ ꯑꯣꯏꯅ ꯄꯥꯡꯊꯣꯛꯄꯅꯤ꯫ ꯃꯁꯤꯗ ꯐꯪꯂꯛꯄ ꯁꯦꯟꯐꯝꯁꯤꯡꯅ ꯃꯁꯥꯠꯀꯤ ꯊꯕꯛ ꯊꯧꯔꯝꯁꯤꯡꯗ ꯁꯤꯖꯤꯟꯅꯒꯅꯤ ꯍꯥꯏꯔꯤ꯫ ꯍꯧꯖꯤꯛ ꯁꯥꯟꯅꯕꯒꯤ ꯄꯥꯎ ꯑꯃꯨꯛ ꯂꯧꯕꯤꯁꯤ꯫ ꯉꯁꯤ ꯁꯥꯟꯅꯕꯒꯤ ꯄꯥꯎꯗ, CH Bimol ꯑꯃꯗꯤ I Shantikumar ꯀꯣꯆꯤꯗ ꯆꯠꯊꯔꯤꯕ 41ꯁꯨꯕ ꯃꯥꯁꯇꯔꯁ ꯅꯦꯁꯅꯦꯜ ꯕꯦꯗꯃꯤꯟꯇꯟ ꯆꯦꯝꯄꯤꯌꯟꯁꯤꯞꯇ ꯐꯥꯏꯅꯦꯜ ꯆꯪꯈ꯭ꯔꯦ꯫ ꯉꯁꯤ ꯆꯍꯤ 60 ꯃꯊꯛꯀꯤ ꯗꯕꯜꯁꯀꯤ ꯁꯥꯟꯅꯈꯤꯕꯗ ꯀꯦꯔꯂꯥꯕꯨ ꯃꯅꯤꯄꯨꯔꯒꯤ Y ꯁꯃꯔꯦꯟꯗ꯭ꯔ ꯑꯃꯗꯤ I ꯁꯥꯟꯇꯤꯀꯨꯃꯥꯔꯒꯤ ꯖꯨꯔꯥꯅ ꯄꯣꯏꯟꯠ 21-18, 21-18ꯗ ꯃꯥꯏꯊꯤꯕ ꯄꯤꯗꯨꯅ ꯐꯥꯏꯅꯦꯜ ꯆꯪꯈ꯭ꯔꯦ꯫ ꯀꯦꯇꯦꯒꯣꯔꯤ ꯑꯁꯤꯒꯤ ꯆꯍꯤ 55 ꯃꯊꯛꯀꯤ ꯁꯥꯟꯅꯈꯤꯕ ꯃꯦꯆꯇꯁꯨ ꯃꯙ꯭ꯌ ꯄ꯭ꯔꯗꯦꯁꯀꯤ ꯁꯨꯅꯤꯜ ꯗꯦꯁꯥꯏ ꯑꯃꯗꯤ ꯕꯁꯟꯇ ꯀꯨꯃꯥꯔ ꯁꯣꯅꯤꯒꯤ ꯖꯨꯔꯥꯕꯨ ꯄꯣꯏꯟꯠ 21-14, 16-21 ꯑꯃꯗꯤ 21-18ꯗ ꯃꯥꯏꯊꯤꯕ ꯄꯤꯈꯤ꯫ ꯍꯌꯦꯡ ꯑꯔꯣꯏꯕ ꯃꯦꯆ ꯁꯥꯟꯅꯒꯅꯤ꯫ ꯊꯥ ꯑꯁꯤꯒꯤ ꯇꯥꯡ 26ꯇꯒꯤ 30 ꯐꯥꯎꯕ ꯍꯔꯤꯌꯥꯅꯥꯒꯤ ꯐꯔꯤꯗꯥꯕꯥꯗꯇ ꯄꯥꯡꯊꯣꯛꯀꯗꯧꯔꯤꯕ 37ꯁꯨꯕ Senior National Recurve and Compound Archery Championshipꯇ ꯁꯔꯨꯛ ꯌꯥꯅꯅꯕ ꯑꯣꯐꯤꯁꯤꯌꯦꯜ ꯃꯔꯤ ꯑꯃꯗꯤ ꯁꯥꯟꯅꯔꯣꯏ 16 ꯈꯟꯈ꯭ꯔꯦ꯫ ꯑꯃꯔꯣꯝꯗ, ꯊꯥ ꯑꯁꯤꯒꯤ ꯇꯥꯡ 17ꯇꯒꯤ 22 ꯐꯥꯎꯕ ꯚꯨꯕꯅꯦꯁꯣꯔꯗ ꯄꯥꯡꯊꯣꯛꯀꯗꯧꯔꯤꯕ 37ꯁꯨꯕ Sub Junior National Indian Round Recurve and Compound Archery Championshipꯇ ꯁꯔꯨꯛ ꯌꯥꯅꯅꯕ ꯑꯣꯐꯤꯁꯤꯌꯦꯜ ꯑꯍꯨꯝ ꯌꯥꯎꯅ ꯅꯨꯄꯥ ꯑꯃꯗꯤ ꯅꯨꯄꯤ ꯑꯥꯔꯆꯔ 24 ꯃꯅꯤꯄꯨꯔ ꯑꯥꯔꯆꯔꯤ ꯑꯦꯁꯣꯁꯤꯌꯦꯁꯟꯅ ꯈꯟꯈ꯭ꯔꯦ꯫ ꯃꯅꯤꯄꯨꯔ ꯆꯦꯁ ꯑꯦꯁꯣꯁꯤꯌꯦꯁꯟꯒꯤ ꯃꯤꯠꯌꯦꯡ ꯃꯈꯥꯗ ꯁꯤꯡꯖꯃꯩ ꯆꯦꯁ ꯀ꯭ꯂꯕꯅ ꯁꯤꯟꯗꯨꯅ ꯀ꯭ꯂꯕ ꯑꯁꯤꯗ ꯄꯥꯡꯊꯣꯛꯈꯤꯕ ꯁꯟꯗꯦ ꯑꯣꯄꯟ ꯆꯦꯁ ꯇꯣꯔꯅꯥꯃꯦꯟꯠꯀꯤ ꯉꯁꯤ ꯍꯨꯝꯅꯤ ꯆꯟꯕꯗ ꯑꯣ ꯅꯤꯡꯊꯦꯝꯅ ꯄꯣꯏꯟꯠ 3, ꯕꯤꯠ ꯏꯔꯣꯝ ꯑꯃꯗꯤ RK ꯗꯠꯇꯅ ꯄꯣꯏꯟꯠ 2.5, 2.5, K ꯄꯣꯏꯔꯩꯈꯣꯝꯕ, N ꯂꯣꯀꯦꯟ, S Srikanta, M ꯗꯣꯔꯦꯟꯗ꯭ꯔꯅ point 2, 2 ꯐꯪꯗꯨꯅ ꯆꯠꯂꯤ꯫ ꯀꯪꯂꯩꯄꯥꯛ ꯁ꯭ꯇꯨꯗꯦꯟꯠꯁ ꯑꯦꯁꯣꯁꯤꯌꯦꯁꯟꯅ ꯁꯤꯟꯗꯨꯅ ꯄꯥꯡꯊꯣꯛꯀꯗꯧꯔꯤꯕ ꯀꯪꯂꯩ ꯃꯦꯒꯥ ꯁ꯭ꯄꯣꯔꯠꯁ ꯐꯦꯁꯇꯤꯚꯦꯜꯒꯤ ꯁꯔꯨꯛ ꯑꯃ ꯑꯣꯏꯅ ꯊꯥ ꯑꯁꯤꯒꯤ ꯇꯥꯡ 11ꯗꯒꯤ 17 ꯐꯥꯎꯕ ꯍꯨꯌꯦꯟ ꯂꯥꯂꯣꯡ ꯊꯥꯡ ꯇꯥ ꯑꯦꯁꯣꯁꯤꯌꯦꯁꯟ, ꯃꯅꯤꯄꯨꯔ ꯊꯥꯡ ꯇꯥ ꯁꯪꯂꯦꯟ, ꯌꯨꯝꯅꯥꯝ ꯍꯨꯏꯗ꯭ꯔꯣꯝꯗ ꯑꯅꯤꯁꯨꯕ ꯀꯪꯂꯩꯄꯥꯛ ꯊꯥꯡ ꯇꯥ ꯆꯦꯝꯄꯤꯌꯟꯁꯤꯞ ꯄꯥꯡꯊꯣꯛꯂꯒꯅꯤ꯫ ꯆꯦꯝꯄꯤꯌꯟꯁꯤꯞ ꯑꯁꯤꯗ ꯆꯍꯤ 16 ꯃꯈꯥꯒꯤ ꯅꯨꯄꯥ ꯃꯆꯥ ꯑꯃꯗꯤ ꯅꯨꯄꯤ ꯃꯆꯥ ꯊꯥꯡ ꯇꯥ ꯁꯥꯟꯅꯔꯣꯏꯁꯤꯡꯅ ꯐꯨꯅꯕ ꯑꯃ, ꯐꯨꯅꯕ ꯑꯅꯤꯁꯨꯕ, ꯊꯥꯡ ꯍꯥꯏꯕ, ꯊꯥꯡꯂꯣꯟ ꯑꯃꯗꯤ ꯈꯣꯡꯂꯣꯟ ꯈꯨꯠꯂꯣꯟꯗ ꯑꯊꯣꯏ ꯑꯍꯦꯟ ꯇꯥꯟꯅꯒꯅꯤ꯫ ꯑꯀꯨꯞꯄ ꯃꯔꯣꯜ ꯑꯦꯁꯣꯁꯤꯌꯦꯁꯟ ꯑꯁꯤꯗꯒꯤ ꯈꯪꯂꯕ ꯌꯥꯒꯅꯤ ꯍꯥꯏꯔꯤ꯫ ꯑꯋꯥꯡ ꯈꯨꯅꯧ ꯌꯨꯊ ꯗꯤꯕꯦꯂꯞꯃꯦꯟꯠ ꯑꯦꯁꯣꯁꯤꯌꯦꯁꯟꯅ ꯁꯤꯟꯗꯨꯅ ꯆꯠꯊꯔꯤꯕ 12ꯁꯨꯕ state level 7-a-side village open football tournamentꯀꯤ ꯉꯁꯤ ꯁꯥꯟꯅꯈꯤꯕ ꯀ꯭ꯋꯥꯔꯇꯔ ꯐꯥꯏꯅꯦꯜ ꯃꯦꯆꯇ SYC ꯌꯨꯝꯅꯥꯝ ꯈꯨꯅꯧꯅ WSC ꯉꯥꯏꯔꯥꯡꯕꯝꯕꯨ ꯒꯣꯜ 4-1ꯗ ꯑꯃꯗꯤ FC ꯈꯥ ꯁꯟꯖꯦꯟꯕꯝꯅ CYDA ꯂꯝꯗꯦꯡꯕꯨ ꯒꯣꯜ 2-1ꯗ ꯃꯥꯏꯊꯤꯕ ꯄꯤꯗꯨꯅ ꯁꯦꯃꯤꯐꯥꯏꯅꯦꯜ ꯆꯪꯈ꯭ꯔꯦ꯫ ꯍꯌꯦꯡ ꯑꯔꯣꯏꯕ ꯀ꯭ꯋꯥꯔꯇꯔ ꯐꯥꯏꯅꯦꯜ ꯃꯦꯆ ꯁꯥꯟꯅꯒꯅꯤ꯫ ꯍꯧꯖꯤꯛ ꯁꯥꯟꯅꯕꯒꯤ ꯃꯈꯥ ꯇꯥꯕ ꯄꯥꯎ ꯕꯣꯌꯥꯏ ꯅꯤꯡꯊꯧꯖꯝꯗꯒꯤ ꯑꯃꯨꯛ ꯂꯧꯕꯤꯁꯤ꯫ ꯃꯅꯤꯄꯨꯔ ꯀ꯭ꯔꯤꯀꯦꯠ ꯑꯦꯁꯣꯁꯤꯌꯦꯁꯟꯅ ꯁꯤꯟꯗꯨꯅ ꯂꯨꯋꯥꯡ ꯁꯪꯕꯝꯒꯤ ꯂꯨꯋꯥꯡ ꯄꯣꯛꯄ ꯀ꯭ꯔꯤꯀꯦꯠ ꯁ꯭ꯇꯦꯗꯤꯌꯝꯗ ꯊꯥ ꯑꯁꯤꯒꯤ ꯇꯥꯡ 19ꯗꯒꯤ ꯀ꯭ꯔꯤꯀꯦꯠ ꯇꯤꯝ 20ꯅ ꯁꯔꯨꯛ ꯌꯥꯗꯨꯅ ꯆꯠꯊꯔꯤꯕ ꯑꯍꯥꯟꯕ MCA Luwang ꯄꯣꯛꯄ 2020 ꯇ꯭ꯔꯣꯐꯤꯒꯤ ꯉꯁꯤ ꯁꯥꯟꯅꯈꯤꯕ ꯃꯦꯆꯇ ꯐꯣꯔꯁ ꯈꯦꯇ꯭ꯔꯤꯒꯥꯎ ꯑꯃꯗꯤ ꯇ꯭ꯔꯥꯎ ꯀ꯭ꯋꯥꯀꯩꯊꯦꯜ ꯔꯟ ꯆꯞ ꯃꯥꯟꯅꯈ꯭ꯔꯦ꯫ ꯃꯦꯆ ꯑꯁꯤꯗ ꯐꯣꯔꯁ ꯈꯦꯇ꯭ꯔꯤꯒꯥꯎꯅ ꯇꯣꯁ ꯉꯝꯗꯨꯅ ꯑꯍꯥꯟꯕ ꯕꯦꯇꯤꯡ ꯇꯧꯕꯗ ꯑꯄꯤꯕ ꯑꯣꯚꯔ 20ꯗ ꯋꯤꯀꯦꯠ 9 ꯇꯨꯔꯒ ꯔꯟ 98 ꯂꯧꯈꯤ꯫ ꯃꯦꯆ ꯑꯁꯤꯒꯤ ꯑꯅꯤꯁꯨꯕ ꯕꯦꯇꯤꯡ ꯇꯧꯈꯤꯕ ꯇ꯭ꯔꯥꯎ ꯀ꯭ꯋꯥꯀꯩꯊꯦꯜꯅ ꯑꯣꯚꯔ 20ꯗ ꯋꯤꯀꯦꯠ 8 ꯇꯨꯔꯒ ꯔꯟ 98 ꯂꯧꯈꯤꯕꯅꯤ꯫ ꯉꯁꯤ ꯁꯥꯟꯅꯈꯤꯕ ꯃꯦꯆ ꯑꯁꯤꯗ ꯇ꯭ꯔꯥꯎ ꯀ꯭ꯋꯥꯀꯩꯊꯦꯜꯒꯤ ꯁꯥꯟꯅꯔꯣꯏ ꯄ꯭ꯔꯤꯌꯣꯖꯤꯠꯅ ꯋꯤꯀꯦꯠ 3 ꯑꯃꯗꯤ ꯕꯣꯜ 26ꯇ ꯔꯟ 22 ꯂꯧꯗꯨꯅ ꯃꯦꯟ ꯑꯣꯐ the match ꯇꯥꯈ꯭ꯔꯦ꯫ ꯇ꯭ꯔꯣꯐꯤ ꯑꯁꯤꯒꯤ ꯑꯅꯤꯁꯨꯕ ꯃꯦꯆꯀꯤ ꯁꯥꯟꯅꯈꯤꯕꯗ ꯁꯥꯏꯀ꯭ꯂꯣꯟ ꯊꯥꯡꯃꯩꯕꯟꯅ PTRC ꯄꯥꯠꯁꯣꯏꯕꯨ ꯔꯟ 27ꯇ ꯃꯥꯏꯊꯤꯕ ꯄꯤꯈꯤ꯫ ꯃꯦꯆ ꯑꯁꯤꯗ ꯃꯥꯏ ꯄꯥꯛꯈꯤꯕ ꯁꯥꯏꯀ꯭ꯂꯣꯟ ꯊꯥꯡꯃꯩꯕꯟꯅ ꯇꯣꯁ ꯉꯝꯗꯨꯅ ꯑꯍꯥꯟꯕ ꯕꯦꯇꯤꯡ ꯇꯧꯕꯗ ꯑꯣꯚꯔ 20ꯗ ꯋꯤꯀꯦꯠ 7 ꯇꯨꯔꯒ ꯔꯟ 104 ꯂꯧꯈꯤ꯫ ꯃꯁꯤꯒꯤ ꯄꯥꯎꯈꯨꯝꯗ ꯑꯅꯤꯁꯨꯕ ꯕꯦꯇꯤꯡ ꯇꯧꯈꯤꯕ PTRC ꯄꯥꯠꯁꯣꯏꯅ ꯑꯣꯚꯔ 17ꯀ ꯕꯣꯜ 4ꯗ ꯋꯤꯀꯦꯠ ꯂꯣꯏꯅ ꯇꯨꯔꯒ ꯔꯟ 77 ꯈꯛ ꯂꯧꯗꯨꯅ ꯃꯦꯆ ꯑꯁꯤ ꯃꯥꯏꯊꯤꯈꯤꯕꯅꯤ꯫ ꯃꯦꯆ ꯑꯁꯤꯗ ꯁꯥꯏꯀ꯭ꯂꯣꯟ ꯊꯥꯡꯃꯩꯕꯟꯒꯤ ꯁꯥꯟꯅꯔꯣꯏ ꯖꯦꯝꯄꯨꯅ ꯋꯤꯀꯦꯠ 4 ꯂꯧꯗꯨꯅ ꯃꯦꯟ ꯑꯣꯐ the match ꯇꯥꯈꯤ꯫ ꯆꯠꯊꯔꯤꯕ ꯂꯤꯒ ꯑꯁꯤꯒꯤ ꯍꯌꯦꯡ ꯑꯌꯨꯛ ꯁ꯭ꯇꯦꯗꯤꯌꯝ ꯑꯁꯤꯗ ꯑꯍꯥꯟꯕ ꯃꯦꯆ ꯑꯣꯏꯅ ꯊꯥꯎ ꯊꯥꯡꯃꯩꯕꯟ ꯑꯃꯗꯤ UCC ꯎꯔꯤꯄꯣꯛꯀ ꯁꯥꯟꯅꯒꯅꯤ꯫ ꯑꯅꯤꯁꯨꯕ ꯃꯦꯆꯇ TCMDC Thongju ꯑꯃꯗꯤ PSC ꯊꯥꯡꯃꯩꯕꯟꯒ ꯁꯥꯟꯅꯒꯅꯤ꯫ RFC ꯁꯒꯣꯜꯕꯜ ꯈꯝꯅꯥꯝ ꯂꯩꯔꯛꯅ SBRFC ꯅꯣꯡꯗꯝꯕꯨ ꯃꯥꯏꯊꯤꯕ ꯄꯤꯗꯨꯅ ꯑꯍꯥꯟꯕ ꯃꯦꯔꯤꯅꯥ ꯁ꯭ꯄ꯭ꯔꯤꯡ ꯀꯞ 7-a-ꯁꯥꯏꯗ ꯐꯨꯠꯕꯣꯜ ꯇꯣꯔꯅꯥꯃꯦꯟꯠꯀꯤ ꯆꯦꯝꯄꯤꯌꯟ ꯑꯣꯏꯈ꯭ꯔꯦ꯫ WFC ꯁꯤꯡꯖꯃꯩ ꯋꯥꯏꯈꯣꯝ ꯂꯩꯀꯥꯏꯅ ꯁꯤꯟꯗꯨꯅ ꯃꯃꯥꯡ ꯊꯥꯒꯤ ꯇꯥꯡ 5ꯗꯒꯤ ꯇꯤꯝ 16ꯅ ꯒ꯭ꯔꯨꯞ ꯃꯔꯤ ꯊꯣꯛꯅ ꯈꯥꯏꯗꯣꯛꯇꯨꯅ WSC ꯒ꯭ꯔꯥꯎꯟꯗ ꯆꯠꯊꯔꯛꯈꯤꯕ ꯑꯍꯥꯟꯕ ꯃꯦꯔꯤꯅꯥ ꯁ꯭ꯄ꯭ꯔꯤꯡ ꯀꯞ 7-a-ꯁꯥꯏꯗ ꯐꯨꯠꯕꯣꯜ ꯇꯣꯔꯅꯥꯃꯦꯟꯠ ꯉꯁꯤ ꯂꯣꯏꯁꯤꯟꯈ꯭ꯔꯦ꯫ ꯇꯣꯔꯅꯥꯃꯦꯟꯠ ꯑꯁꯤꯒꯤ ꯉꯁꯤ ꯑꯔꯣꯏꯕ ꯅꯨꯃꯤꯠꯀꯤ ꯁꯥꯟꯅꯈꯤꯕ ꯃꯦꯠꯁꯇ RFC ꯁꯒꯣꯜꯕꯜ ꯈꯝꯅꯥꯝ ꯂꯩꯔꯛꯅ SBRFC ꯅꯣꯡꯗꯝꯕꯨ ꯒꯣꯜ 5-2ꯗ ꯃꯥꯏꯊꯤꯕ ꯄꯤꯗꯨꯅ ꯇꯣꯔꯅꯥꯃꯦꯟꯠ ꯑꯁꯤꯒꯤ ꯆꯦꯝꯄꯤꯌꯟ ꯑꯣꯏꯈꯤꯕꯅꯤ꯫ RFC ꯁꯒꯣꯜꯕꯜ ꯈꯝꯅꯥꯝ ꯂꯩꯔꯛꯀꯤ ꯃꯥꯏ ꯄꯥꯛꯄꯒꯤ ꯒꯣꯜꯁꯤꯡ ꯑꯗꯨ ꯅꯥꯎꯕꯅ ꯃꯦꯠꯁꯀꯤ 2ꯁꯨꯕ ꯑꯃꯗꯤ 33ꯁꯨꯕ ꯃꯤꯅꯤꯠꯇ ꯒꯣꯜ ꯑꯅꯤ, ꯄꯤꯌꯥꯕꯨꯡꯅ ꯃꯦꯠꯁꯀꯤ 3ꯁꯨꯕ ꯑꯃꯗꯤ 46ꯁꯨꯕ ꯃꯤꯅꯤꯠꯇ ꯒꯣꯜ ꯑꯅꯤ ꯆꯟꯈꯤ꯫ ꯑꯇꯣꯞꯄ ꯒꯣꯜ ꯑꯗꯨꯅ ꯁꯨꯁꯤꯜꯅ ꯃꯦꯠꯁꯀꯤ 51ꯁꯨꯕ ꯃꯤꯅꯤꯠꯇ ꯆꯟꯗꯨꯅ ꯃꯦꯠꯁ ꯑꯁꯤ ꯃꯥꯏ ꯄꯥꯛꯈꯤꯕꯅꯤ꯫ ꯃꯥꯏꯊꯤꯈꯤꯕ SBRFC ꯅꯣꯡꯗꯝꯒꯤ ꯒꯣꯜ ꯑꯅꯤ ꯑꯗꯨ ꯆꯥꯎꯕ ꯑꯃꯗꯤ ꯗꯤꯄꯛꯅ ꯃꯦꯠꯁꯀꯤ 7ꯁꯨꯕ ꯑꯃꯗꯤ 27ꯁꯨꯕ ꯃꯤꯅꯤꯠꯇ ꯆꯟꯈꯤ꯫ ꯃꯦꯠꯁ ꯑꯁꯤꯗ RFC ꯁꯒꯣꯜꯕꯜ ꯈꯝꯅꯥꯝ ꯂꯩꯔꯛꯀꯤ ꯁꯥꯟꯅꯔꯣꯏ ꯅꯥꯎꯕ, ꯅꯥꯎꯆꯥ, ꯄꯤꯌꯥꯕꯨꯡ, ꯁꯨꯔꯦꯁ ꯔꯥꯏ ꯑꯃꯗꯤ SBRFC ꯅꯣꯡꯗꯝꯒꯤ ꯄ꯭ꯔꯦꯝ ꯑꯃꯗꯤ ꯆꯥꯎꯕꯗ ꯃꯦꯠꯁ ꯀꯟꯗꯛ ꯇꯧꯔꯤꯕ ꯔꯦꯐ꯭ꯔꯤꯅ ꯑꯟꯁ꯭ꯄꯣꯔꯇꯤꯡ ꯕꯤꯍꯦꯕꯤꯌꯔꯒꯤꯗꯃꯛ ꯌꯦꯂꯣ ꯀꯥꯔꯗ ꯎꯠꯈꯤ꯫ ꯆꯠꯊꯔꯛꯈꯤꯕ ꯇꯣꯔꯅꯥꯃꯦꯟꯠ ꯑꯁꯤꯗ RFC ꯁꯒꯣꯜꯕꯜ ꯈꯝꯅꯥꯝ ꯂꯩꯔꯛꯀꯤ ꯁꯨꯔꯦꯁ ꯔꯥꯏꯅ ꯕꯦꯁ ꯗꯤꯐꯦꯟꯗꯔ, SBRFC ꯅꯣꯡꯗꯝꯒꯤ ꯒꯣꯜꯃꯩꯅ ꯕꯦꯁ ꯒꯣꯜꯀꯤꯄꯔ, ꯀ꯭ꯂꯕ ꯑꯁꯤꯒꯤ ꯁꯥꯟꯅꯔꯣꯏ ꯄꯥꯇꯛꯅ ꯕꯦꯁ ꯄ꯭ꯂꯦꯌꯔ, RFC ꯁꯒꯣꯜꯕꯜ ꯈꯝꯅꯥꯝ ꯂꯩꯔꯛꯀꯤ ꯅꯥꯎꯕꯅ ꯒꯣꯜ 23 ꯆꯟꯗꯨꯅ ꯍꯥꯏꯌꯦꯁ ꯁ꯭ꯀꯣꯔꯔꯒꯤ ꯃꯅꯥ ꯂꯧꯈꯤ꯫ ꯋꯤꯅꯔ ꯑꯣꯏꯔꯕ ꯇꯤꯝ RFC ꯁꯒꯣꯜꯕꯜ ꯈꯝꯅꯥꯝ ꯂꯩꯔꯛꯇ ꯂꯨꯄꯥ 40,000 ꯑꯃꯗꯤ ꯔꯅꯔꯁ ꯑꯞ ꯇꯥꯈꯤꯕ SBRFC ꯅꯣꯡꯗꯝꯗ ꯂꯨꯄꯥ 30,000 ꯊꯧꯔꯝ ꯃꯄꯨꯁꯤꯡꯅ ꯈꯨꯠꯁꯤꯟꯅꯈꯤ꯫ 14ꯁꯨꯕ ꯃꯅꯤꯄꯨꯔ ꯚꯦꯇꯔꯥꯟ ꯀ꯭ꯔꯤꯀꯦꯠ ꯇꯣꯔꯅꯥꯃꯦꯟꯠꯀꯤ ꯉꯁꯤ ꯁꯥꯟꯅꯈꯤꯕ ꯃꯦꯠꯁꯇ ꯁꯦꯝ ꯈꯥꯒꯦꯝꯄꯜꯂꯤꯅ ꯃꯣꯗꯦꯜ ꯀ꯭ꯂꯕ ꯇꯤꯝ ꯕꯤ ꯆꯤꯉꯥ ꯃꯈꯥꯕꯨ ꯃꯥꯏꯊꯤꯕ ꯄꯤꯈ꯭ꯔꯦ꯫ ꯃꯅꯤꯄꯨꯔ ꯚꯦꯇꯔꯥꯟ ꯀ꯭ꯔꯤꯀꯦꯠ ꯑꯦꯁꯣꯁꯤꯌꯦꯁꯟꯅ ꯁꯤꯟꯗꯨꯅ ꯑꯣꯔꯤꯌꯦꯟꯇꯦꯜ ꯀꯣꯂꯦꯖ ꯑꯃꯗꯤ ꯃꯣꯗꯦꯜ ꯍꯥꯌꯔ ꯁꯦꯀꯦꯟꯗꯔꯤ ꯁ꯭ꯀꯨꯜ ꯒ꯭ꯔꯥꯎꯟꯗ ꯃꯃꯥꯡ ꯊꯥꯒꯤ ꯇꯥꯡ 26ꯇꯒꯤ ꯇꯤꯝ 10ꯅ ꯒ꯭ꯔꯨꯞ ꯑꯅꯤ ꯊꯣꯛꯅ ꯈꯥꯏꯗꯣꯛꯇꯨꯅ ꯆꯠꯊꯔꯤꯕ 14ꯁꯨꯕ ꯃꯅꯤꯄꯨꯔ ꯚꯦꯇꯔꯥꯟ ꯀ꯭ꯔꯤꯀꯦꯠ ꯇꯣꯔꯅꯥꯃꯦꯟꯠꯀꯤ ꯉꯁꯤ ꯁꯥꯟꯅꯈꯤꯕ ꯃꯦꯠꯁꯇ ꯁꯦꯝ ꯈꯥꯒꯦꯝꯄꯜꯂꯤꯅ ꯃꯣꯗꯦꯜ ꯀ꯭ꯂꯕ ꯇꯤꯝ ꯕꯤ ꯆꯤꯉꯥ ꯃꯈꯥꯕꯨ ꯋꯤꯀꯦꯠ 1ꯗ ꯃꯥꯏꯊꯤꯕ ꯄꯤꯈꯤꯕꯅꯤ꯫ ꯃꯣꯗꯦꯜ ꯀ꯭ꯂꯕ ꯇꯤꯝ ꯕꯤ ꯆꯤꯉꯥ ꯃꯈꯥꯅ ꯇꯣꯁ ꯉꯝꯗꯨꯅ ꯑꯍꯥꯟꯕ ꯕꯦꯇꯤꯡ ꯇꯧꯕꯗ ꯑꯣꯚꯔ 24ꯒ ꯕꯣꯜ 5ꯗ ꯋꯤꯀꯦꯠ ꯂꯣꯏꯅ ꯇꯨꯔꯒ ꯔꯟ 104 ꯂꯧꯈꯤ꯫ ꯃꯁꯤꯒꯤ ꯄꯥꯎꯈꯨꯝꯗ ꯑꯅꯤꯁꯨꯕ ꯕꯦꯇꯤꯡ ꯇꯧꯈꯤꯕ ꯁꯦꯝ ꯈꯥꯒꯦꯝꯄꯜꯂꯤ ꯄꯂꯤꯅ ꯑꯣꯚꯔ 22ꯒ ꯕꯣꯜ 4ꯗ ꯋꯤꯀꯦꯠ 9 ꯈꯛ ꯇꯨꯔꯒ ꯑꯄꯤꯕ ꯇꯥꯔꯒꯦꯠ ꯑꯗꯨ ꯌꯧꯗꯨꯅ ꯃꯦꯠꯆ ꯑꯁꯤ ꯃꯥꯏ ꯄꯥꯛꯈꯤꯕꯅꯤ꯫ ꯃꯦꯠꯆ ꯑꯁꯤꯗ ꯁꯦꯝ ꯈꯥꯒꯦꯝꯄꯂꯤꯒꯤ ꯁꯥꯟꯅꯔꯣꯏ ꯖꯣꯗꯤꯕꯅ ꯋꯤꯀꯦꯠ 2 ꯑꯃꯗꯤ ꯔꯟ 24 ꯂꯧꯗꯨꯅ ꯃꯦꯟ ꯑꯣꯐ the match ꯇꯥꯈ꯭ꯔꯦ꯫ ꯍꯌꯦꯡ ꯒ꯭ꯔꯥꯎꯟ ꯑꯁꯤꯗ ꯗꯥꯏꯅꯥꯃꯤꯛ ꯁ꯭ꯄꯣꯔꯇꯤꯡ ꯌꯨꯅꯤꯌꯟ, DSU Kwakeithel ꯑꯃꯗꯤ YWC ꯂꯪꯊꯕꯥꯜꯒ ꯁꯥꯟꯅꯒꯅꯤ꯫ ꯊꯥꯒꯠꯆꯔꯤ ꯕꯣꯌꯥꯏ꯫ ꯍꯧꯖꯤꯛ ꯉꯁꯤ ꯅꯣꯡꯃꯒꯤ ꯑꯣꯏꯕ ꯑꯏꯪ ꯑꯁꯥꯒꯤ ꯄꯥꯎ ꯑꯃꯨꯛ ꯄꯤꯖꯔꯤ꯫ ꯉꯁꯤꯒꯤ ꯑꯣꯏꯈꯤꯕ ꯑꯏꯪ ꯑꯁꯥꯒꯤ ꯄꯥꯎꯗ ICAR ꯂꯝꯐꯦꯜꯄꯥꯠꯇꯒꯤ ꯄꯤꯔꯛꯄ ꯄꯥꯎꯒꯤ ꯃꯇꯨꯡ ꯏꯟꯅ, ꯉꯁꯤꯒꯤ ꯈ꯭ꯋꯥꯏꯗꯒꯤ ꯁꯥꯈꯤꯕ ꯗꯤꯒ꯭ꯔꯤ ꯁꯦꯜꯁꯤꯌꯁ 20.9, ꯈ꯭ꯋꯥꯏꯗꯒꯤ ꯏꯪꯕ ꯗꯤꯒ꯭ꯔꯤ ꯁꯦꯜꯁꯤꯌꯁ 9.7, ꯅꯨꯡꯁꯤꯠꯇ ꯌꯥꯎꯕ ꯏꯁꯤꯡ ꯃꯅꯤꯜꯒꯤ ꯆꯥꯡ ꯑꯌꯨꯛꯇ ꯆꯥꯗ 82, ꯅꯨꯡꯊꯤꯜꯗ ꯆꯥꯗ 64 ꯑꯣꯏꯈꯤ꯫ ꯉꯁꯤꯒꯤ ꯅꯣꯡ ꯆꯨꯈꯤꯕꯒꯤ ꯆꯥꯡ 0.2 ꯃꯤꯂꯤꯃꯤꯇꯔꯅꯤ꯫ ꯑꯔꯣꯏꯕꯗ ꯃꯔꯨꯑꯣꯏꯕ ꯄꯥꯎ ꯑꯃꯅ, ꯑꯅꯤꯁꯨꯕ ꯇꯥꯡꯀꯛꯀꯤ ꯃꯤꯈꯜꯗ ꯚꯣꯇꯔ 7,77,000 ꯍꯦꯟꯕꯅ ꯅꯨꯄꯤ ꯃꯔꯤ ꯌꯥꯎꯅ ꯃꯤꯔꯦꯞ 98ꯒꯤꯗꯃꯛ ꯄꯣꯂꯤꯡ ꯁ꯭ꯇꯦꯁꯟ 1,151ꯗ ꯚꯣꯠ ꯊꯥꯗꯅꯒꯗꯧꯔꯤ꯫ ꯑꯊꯥꯞꯄ ꯄꯣꯂꯤꯡ ꯁ꯭ꯇꯦꯁꯟꯗ ꯃꯊꯧ ꯇꯧꯒꯗꯕ ꯄꯔꯁꯣꯅꯦꯜꯁꯤꯡ ꯆꯠꯅꯕ ꯍꯧꯈ꯭ꯔꯦ꯫ BJPꯅ ꯚꯥꯔꯠꯀꯤ ꯑꯇꯣꯞꯄ ꯁ꯭ꯇꯦꯠꯇ ꯅꯝꯗꯨꯅ ꯁꯥꯁꯟ ꯄꯥꯏꯅꯅꯕ ꯍꯣꯠꯅꯕꯒꯨꯝ ꯃꯅꯤꯄꯨꯔꯗꯗꯤ ꯃꯗꯨꯒꯤ ꯑꯥꯁꯥ ꯇꯧꯕꯤꯔꯨꯅꯨ ꯍꯥꯏꯅ ꯆꯤꯐ ꯃꯤꯅꯤꯁꯇꯔ ꯑꯣꯀ꯭ꯔꯝ ꯏꯕꯣꯕꯤꯅ ꯐꯣꯡꯗꯣꯛꯈ꯭ꯔꯦ꯫ ꯑꯃꯗꯤ ꯔꯤꯁꯣꯔꯁ ꯀꯌꯥꯃꯔꯨꯝ ꯂꯩꯕ ꯁ꯭ꯇꯦꯠ ꯑꯁꯤ ꯀꯪꯒ꯭ꯔꯦꯁꯅ ꯆꯍꯤ 15 ꯑꯁꯤꯗ ꯊꯕꯛ ꯅꯤꯡꯊꯤꯅ ꯄꯥꯏꯈꯠꯄ ꯉꯝꯗ꯭ꯔꯦ ꯍꯥꯏꯅ BJPꯒꯤ ꯅꯦꯁꯅꯦꯜ ꯖꯦꯅꯔꯦꯜ ꯁꯦꯀ꯭ꯔꯦꯇꯔꯤ ꯔꯥꯝ ꯃꯥꯙꯕꯅ ꯐꯣꯡꯗꯣꯛꯈ꯭ꯔꯦ꯫ ꯉꯁꯤꯒꯤꯗꯤ ISTVꯅ ꯄꯤꯖꯕ ꯄꯥꯎ ꯃꯇꯥꯡ ꯑꯁꯤꯗ ꯂꯣꯏꯖꯔꯦ꯫ ꯃꯤꯠꯌꯦꯡ ꯇꯥꯕꯤꯔꯤꯕꯁꯤꯡꯕꯨ ꯑꯃꯨꯛ ꯍꯟꯅ ꯈꯨꯔꯨꯝꯖꯔꯤ꯫